ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡ ꯍꯨꯠꯅꯗ ꯀꯦ ꯀꯦ ꯇꯣꯛ ꯁꯣꯗ ꯃꯌꯥꯝꯕꯨ ꯇꯔꯥꯝꯅ ꯑꯣꯛꯆꯔꯤ꯫ ꯂꯥꯛꯂꯤꯕ ꯑꯦꯄ꯭ꯔꯤꯜꯒꯤ 11 ꯑꯃꯁꯨꯡ 18ꯗ ꯃꯅꯤꯄꯨꯔꯒꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤ ꯑꯃꯁꯨꯡ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤ ꯑꯅꯤꯃꯛꯀꯤ ꯏꯂꯦꯛꯁꯟ ꯇꯧꯒꯅꯤ ꯍꯥꯏꯗꯨꯅ ꯏꯂꯦꯛꯁꯟ ꯀꯃꯤꯁꯟ ꯑꯣꯐ ꯏꯟꯗꯤꯌꯥꯅ ꯂꯥꯎꯊꯣꯛꯈꯤꯕꯒꯤ ꯃꯇꯨꯡ ꯏꯟꯅ, ꯍꯧꯖꯤꯛ ꯐꯥꯎꯕꯗ ꯏꯂꯦꯛꯁꯟꯒꯤ ꯃꯇꯝ ꯑꯁꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ ꯏꯂꯦꯛꯁꯟ ꯗꯦꯠꯁꯤ ꯌꯦꯡꯉꯨꯔꯒꯗꯤ ꯊꯥ ꯑꯃꯒꯤ ꯃꯇꯝ ꯐꯥꯖꯤꯜꯂꯛꯀꯗ꯭ꯔꯦ꯫ ꯑꯗꯨꯕꯨ ꯃꯅꯤꯄꯨꯔꯗ ꯃꯌꯥꯝꯅ ꯍꯧꯖꯤꯛ ꯒꯃꯦꯟ ꯄꯥꯏꯔꯤꯕ BJP ꯑꯃꯁꯨꯡ ꯑꯦꯂꯥꯏꯠ ꯑꯃꯗꯤ ꯑꯣꯄꯣꯖꯤꯁꯟꯗ ꯂꯩꯔꯤꯕ, ꯑꯣꯄꯣꯖꯤꯁꯟꯗ ꯌꯥꯝ ꯂꯤꯡꯅ ꯂꯩꯔꯤꯕ ꯀꯣꯡꯒ꯭ꯔꯦꯁꯀꯤ ꯑꯣꯏꯕ ꯃꯅꯤꯄꯨꯔ ꯁ꯭ꯇꯦꯠꯀꯤ ꯑꯣꯏꯅ ꯍꯧꯖꯤꯛ ꯐꯥꯎꯕꯗ ꯀꯦꯟꯗꯤꯗꯦꯠ ꯂꯥꯎꯊꯣꯛꯇꯕ, ꯑꯗꯨꯒ ꯑꯇꯣꯞ ꯑꯇꯣꯞꯄ ꯄꯥꯔꯇꯤꯁꯤꯡ, CPI ꯑꯗꯨꯒ ꯔꯤꯖꯅꯦꯜ ꯄꯥꯔꯇꯤ ꯑꯃ ꯑꯣꯏꯅ ꯂꯩꯔꯤꯕ NPP ꯑꯃꯗꯤ ꯏꯟꯗꯤꯄꯦꯟꯗꯦꯟꯠ ꯃꯤꯔꯦꯞ ꯑꯣꯏꯅ ꯃꯁꯥꯃꯛꯅ ꯌꯥꯝ ꯉꯟꯅ ꯂꯥꯎꯊꯣꯛꯈ꯭ꯔꯕ RK ꯁꯣꯃꯦꯟꯗ꯭ꯔꯣꯒꯤꯁꯨ, CPIꯒꯤ ꯑꯣꯏꯅ ꯗꯣꯛꯇꯔ M ꯅꯥꯔꯥ ꯑꯃꯗꯤ NPPꯒꯤ ꯑꯣ ꯖꯨꯒꯤꯟꯗ꯭ꯔꯣ ꯂꯥꯎꯊꯣꯛꯈꯤꯕ ꯂꯩꯔꯦ꯫ ꯑꯗꯨꯕꯨ ꯍꯧꯖꯤꯛ ꯐꯥꯎꯕꯗ ꯀꯣꯡꯒ꯭ꯔꯦꯁ ꯑꯃꯁꯨꯡ BJPꯒꯤ ꯑꯣꯏꯅ ꯂꯥꯎꯊꯣꯛꯇꯕꯁꯤꯅ ꯑꯃꯅ ꯑꯃꯕꯨ ꯀꯤꯅꯕꯒꯤ, ꯑꯗꯨꯒ ꯍꯥꯟꯅ ꯂꯥꯎꯊꯣꯛꯈ꯭ꯔꯒ ꯀꯣꯟꯅ ꯂꯥꯎꯊꯣꯛꯄꯗꯨꯅ ꯈꯨꯗꯣꯡꯆꯥꯕ ꯂꯧꯅꯕꯒꯤ ꯋꯥꯐꯝ ꯂꯩꯔꯤꯕ꯭ꯔꯥ, ꯅꯠꯇ꯭ꯔꯒ ꯄꯥꯔꯇꯤꯒꯤ ꯍꯥꯏ ꯀꯃꯥꯟꯒꯤ ꯃꯇꯨꯡ ꯏꯟꯅ ꯂꯥꯛꯀꯗꯧꯔꯤꯕ꯭ꯔꯥ? ꯄꯥꯔꯇꯤꯒꯤ ꯍꯥꯏ ꯀꯃꯥꯟꯅ ꯂꯥꯛꯄꯁꯤꯗ ꯀꯔꯝ ꯀꯔꯝꯕ ꯑꯖꯦꯟꯗꯥꯗ ꯂꯥꯛꯑꯒ ꯏꯁꯨ ꯃꯌꯥꯝ ꯑꯃ, ꯑꯗꯨꯒ ꯇꯣꯉꯥꯟ ꯇꯣꯉꯥꯟꯕ ꯑꯥꯏꯗꯤꯌꯥꯁ ꯃꯌꯥꯝ ꯑꯃ, ꯑꯗꯨꯒ ꯄꯕ꯭ꯂꯤꯛꯄꯨ ꯍꯨꯝꯗꯨꯅ ꯄꯨꯕ ꯉꯝꯕ ꯀꯦꯟꯗꯤꯗꯦꯠ ꯈꯜꯂꯒ ꯀꯥꯅꯅꯕꯒꯤ ꯑꯦꯡꯒꯜꯗꯣ ꯑꯗꯨꯒꯨꯝꯕ ꯂꯝꯖꯦꯟꯗ ꯂꯥꯛꯀꯗꯧꯔꯤꯕ ꯍꯥꯏꯕꯒꯤꯗꯃꯛꯇ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, ꯑꯩꯒ ꯍꯦꯛ ꯊꯪꯅꯅ ꯐꯝꯕꯤꯔꯤꯕꯁꯤ BJPꯒꯤ ꯁ꯭ꯄꯣꯛꯁ ꯄꯔꯁꯟ ꯑꯣꯏꯕꯤꯔꯤꯕ RK ꯔꯟꯖꯟꯅꯤ꯫ ꯑꯣꯖꯥ ꯔꯟꯖꯟꯕꯨ ꯑꯍꯥꯟꯕꯗ ꯇꯔꯥꯝꯅ ꯑꯣꯛꯆꯔꯤ꯫ ꯂꯣꯏꯅꯅ ꯒꯦꯁꯁꯤꯡꯒꯤ ꯃꯌꯥꯏꯗ ꯂꯦꯡꯁꯤꯟꯕꯤꯔꯤꯕ ꯑꯦꯗꯤꯇꯔ ꯁꯉꯥꯏ ꯑꯦꯛꯁꯄ꯭ꯔꯦꯁ ꯈꯣꯒꯦꯟ ꯈꯣꯝꯗ꯭ꯔꯥꯝꯅꯤ꯫ ꯑꯣꯖꯥ ꯈꯣꯒꯦꯟꯕꯨꯁꯨ ꯇꯔꯥꯝꯅ ꯑꯣꯛꯆꯔꯤ꯫ ꯂꯣꯏꯅꯅ ꯒꯦꯁꯁꯤꯡꯒꯤ ꯃꯇꯥꯏꯗ ꯂꯦꯡꯁꯤꯟꯕꯤꯔꯤꯕ ꯍꯔꯦꯁ꯭ꯋꯔ ꯒꯣꯁ꯭ꯋꯥꯃꯤ, ꯁ꯭ꯄꯣꯛꯁ ꯄꯔꯁꯟ MPCC ꯑꯃꯗꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟꯅꯤ꯫ ꯑꯣꯖꯥ ꯒꯣꯁ꯭ꯋꯥꯃꯤꯕꯨꯁꯨ ꯇꯔꯥꯝꯅ ꯑꯣꯛꯆꯒꯦ꯫ ꯑꯍꯥꯟꯕꯒꯤ ꯋꯥꯍꯪ ꯍꯥꯏꯕ ꯇꯥꯔꯦ, BJP ꯑꯃꯁꯨꯡ ꯀꯣꯡꯒ꯭ꯔꯦꯁꯇ ꯂꯥꯛꯆꯗ꯭ꯔꯤꯉꯩꯗ ꯑꯣꯖꯥ ꯈꯣꯒꯦꯟꯗ ꯑꯗꯨꯝ ꯊꯝꯖꯒꯦ꯫ ꯑꯩꯈꯣꯏꯒꯤ ꯃꯤꯗꯜ ꯃꯦꯟ ꯑꯃ ꯑꯣꯏꯅ ꯍꯥꯏꯔꯤꯕꯁꯤꯡꯁꯤꯗ ꯍꯧꯖꯤꯛ ꯑꯍꯥꯟꯕ ꯊꯝꯖꯒꯦ ꯋꯥꯐꯝꯗꯨꯗ, ꯃꯈꯣꯏꯒꯤ BJP ꯑꯃꯁꯨꯡ ꯀꯣꯡꯒ꯭ꯔꯦꯁꯁꯤ ꯍꯧꯖꯤꯛ ꯃꯅꯤꯄꯨꯔꯗ ꯌꯥꯝ ꯂꯤꯡꯅ ꯑꯗꯨꯝ ꯑꯣꯄꯣꯖꯤꯁꯟ ꯑꯃꯁꯨꯡ ꯔꯨꯂꯤꯡꯗ ꯌꯥꯝ ꯂꯩꯕꯅꯤꯅ ꯃꯈꯣꯏꯗ ꯃꯌꯥꯝꯅ ꯑꯁꯥ ꯑꯃꯁꯨ ꯑꯗꯨꯝ ꯇꯧꯅꯗꯕꯗꯤ ꯅꯠꯇꯦ꯫ ꯇꯧꯕꯇꯕꯨ ꯏꯂꯦꯛꯁꯟ ꯊꯥ ꯑꯃꯈꯛꯇ ꯉꯥꯏꯁꯤꯜꯂꯛꯑꯕ ꯁꯣꯔꯠ ꯄꯦꯔꯤꯌꯗꯇ ꯇꯧꯔꯛꯀꯗꯧꯔꯤꯕꯁꯤ ꯃꯈꯣꯏꯒꯤ ꯂꯥꯂꯣꯡꯁꯤ ꯀꯔꯝꯍꯥꯏꯅ ꯂꯩꯕꯖꯥꯠꯅꯣ, ꯑꯗꯨꯒ ꯁꯤ ꯂꯥꯎꯊꯣꯛꯄ ꯉꯝꯗ꯭ꯔꯤꯕ ꯉꯁꯤꯃꯛꯁꯨ ꯌꯥꯎꯔꯤꯕꯁꯤꯡꯁꯤ ꯏꯂꯦꯛꯁꯟꯒꯤ ꯃꯣꯏ ꯀꯦꯟꯗꯤꯗꯦꯠ ꯂꯥꯎꯊꯣꯛꯄꯒꯤ ꯅꯣꯡ ꯅꯤꯅꯤ ꯂꯥꯎꯊꯣꯔꯛꯀꯅꯤ ꯍꯥꯏꯕꯒꯤ ꯋꯥꯐꯝ ꯃꯤꯇꯤꯡ ꯆꯠꯇꯅ ꯍꯥꯏ ꯀꯃꯥꯟꯒꯤ ꯀꯩ ꯎꯅꯗꯅ ꯄꯣꯖꯤꯁꯟꯁꯤ ꯂꯩꯅꯔꯤ꯫ ꯑꯗꯨꯕꯨ ꯍꯥꯏꯔꯤꯕ ꯋꯥꯐꯝꯗꯨꯅꯤ, ꯉꯁꯥꯏꯒꯤ ꯍꯥꯟꯅ ꯂꯥꯎꯊꯣꯛꯈꯤꯕ ꯑꯗꯨꯒ ꯀꯣꯟꯅ ꯂꯥꯎꯊꯣꯛꯄꯗꯨꯅ ꯈꯨꯗꯣꯡꯆꯥꯕ ꯂꯧꯅꯕ, ꯑꯗꯨꯒ ꯆꯤꯡꯗꯁꯨ ꯑꯥꯎꯇꯔ ꯃꯅꯤꯄꯨꯔꯒꯤ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ ꯑꯣꯏꯅ ꯌꯥꯝ ꯑꯆꯧꯕ ꯑꯩꯈꯣꯏꯒꯤ ꯒ꯭ꯔꯨꯞ ꯍꯥꯏꯇꯥꯔꯦ, ꯁꯤꯒꯨꯝꯕꯒꯤ ꯄ꯭ꯔꯣꯕ꯭ꯂꯦꯝꯁꯨ ꯈꯔꯁꯨ ꯂꯩꯕꯅꯤꯅ ꯃꯗꯨꯗ ꯈꯨꯗꯣꯡꯆꯥꯕꯗꯨ ꯂꯧꯅꯒꯗ꯭ꯔꯥ ꯍꯥꯏꯕꯗꯨꯒꯤ ꯋꯥꯐꯝꯅꯤ꯫ ꯀꯔꯤ ꯊꯤꯡꯀꯤꯡꯁ, ꯀꯔꯤ ꯑꯣꯕꯖꯔꯕꯦꯁꯟ ꯂꯩ ꯁꯤꯗ? ꯁꯤ ꯈꯨꯗꯣꯡꯆꯥꯕ ꯂꯧꯅꯕ ꯂꯧꯅꯗꯕꯒꯤ ꯋꯥ ꯅꯠꯇꯕ, ꯍꯧꯖꯤꯛꯁꯤ ꯃꯌꯥꯝ ꯑꯩꯈꯣꯏꯒꯤ ꯍꯧꯖꯤꯛ ꯁꯉꯥꯏ ꯑꯦꯛꯁꯄ꯭ꯔꯦꯁꯇꯁꯨ ꯉꯁꯤ ꯌꯥꯎꯈꯤꯕꯅꯤ, ꯉꯁꯤꯒꯤ ꯄꯦꯄꯔꯗ꯫ BJPꯒꯤꯅ ꯑꯩꯈꯣꯏ ꯅꯣꯔꯠ ꯏꯁꯀꯤ ꯑꯣꯏꯅ ꯍꯧꯖꯤꯛ ꯉꯁꯤꯁꯦ ꯒꯨꯋꯥꯍꯥꯇꯤꯗ ꯃꯤꯐꯝ ꯄꯥꯡꯊꯣꯛꯄ, ꯃꯤꯔꯦꯞꯁꯤ ꯀꯅꯥ ꯀꯅꯥꯅꯣ ꯈꯪꯗꯣꯛꯅꯅꯕ ꯃꯗꯨꯒꯤ ꯑꯍꯧꯕ ꯍꯥꯏꯒꯗ꯭ꯔꯥ, ꯑꯗꯨꯃ ꯈꯪꯗꯣꯛꯑꯦ꯫ ꯑꯗꯩ ꯀꯪꯒ꯭ꯔꯦꯁꯀꯤꯁꯨ ꯗꯤꯜꯂꯤꯗ ꯑꯗꯨꯃꯥꯏꯅ ꯑꯗꯨꯝ ꯄꯥꯡꯊꯣꯛꯑꯦ꯫ ꯑꯗꯨꯅ ꯃꯌꯥꯝꯅ ꯍꯥꯏꯅꯕꯗꯤ ꯂꯩ, ꯑꯅꯤꯁꯤ ꯀꯣꯟꯕ ꯇꯥꯟꯅꯗꯅ ꯂꯩꯔꯦ ꯍꯥꯏꯗꯅ꯫ ꯑꯗꯨꯒꯤ ꯋꯥꯐꯝꯗꯤ꯫ ꯃꯗꯨ ꯂꯩꯔꯤꯉꯩ ꯃꯔꯛꯁꯤꯗ ꯑꯇꯩ ꯑꯇꯩꯒꯤ CPIꯒꯤꯗꯤ ꯃꯁꯥꯅ ꯀꯨꯏꯔꯦ ꯑꯗꯨꯝ ꯂꯥꯎꯊꯣꯛꯈꯤꯕ, ꯑꯗꯒꯤ ꯏꯟꯗꯤꯄꯦꯟꯗꯦꯟ, ꯑꯗꯒꯤ NPP ꯂꯥꯎꯊꯣꯛꯑꯦ꯫ ꯑꯗꯨ ꯁꯨꯃꯥꯏꯅ ꯃꯣꯏꯅ ꯍꯥꯟꯅ ꯂꯥꯎꯊꯣꯛꯆꯅꯨ, ꯑꯗꯒꯤ ꯑꯩꯈꯣꯏꯅ ꯀꯣꯟꯅ ꯃꯣꯏꯅ ꯂꯥꯎꯊꯣꯛꯄꯗꯨ ꯌꯦꯡꯉꯒ, ꯃꯤꯗꯥꯗꯨ ꯌꯦꯡꯉꯒ ꯑꯩꯈꯣꯏ ꯂꯥꯎꯊꯣꯛꯀꯦ ꯀꯥꯏꯅ ꯃꯗꯨꯃ ꯈꯟꯅꯕ ꯂꯩꯔꯝꯕꯗꯤ ꯌꯥꯏ ꯍꯥꯏꯕꯨ, ꯍꯧꯖꯤꯛ ꯂꯩꯔꯤꯁꯦ ꯀꯪꯒ꯭ꯔꯦꯁꯀꯤꯁꯨ BJPꯒꯤꯁꯨ, BJPꯁꯤ ꯔꯨꯂꯤꯡꯅꯤ, ꯑꯗꯒꯤ ꯀꯪꯒ꯭ꯔꯦꯁꯁꯤ ꯔꯨꯂꯤꯡ ꯅꯠꯇꯦ, ꯑꯗꯨꯕꯨ ꯌꯥꯝꯅ ꯁꯛꯇꯤ ꯂꯩꯕ, ꯃꯅꯤꯄꯨꯔꯗ ꯃꯇꯤꯡ ꯂꯩꯕ ꯑꯐꯕ ꯑꯣꯄꯣꯖꯤꯁꯟ ꯑꯃ ꯑꯣꯏꯅ ꯂꯩꯔꯤꯕꯅꯦ꯫ ꯑꯗꯨꯅ ꯇꯁꯦꯡ ꯇꯁꯦꯡꯅ ꯑꯩꯈꯣꯏ ꯍꯧꯖꯤꯛꯇꯤ BJPꯔꯣꯝꯗ ꯑꯣꯟꯁꯤꯟꯈ꯭ꯔꯦ ꯍꯥꯏꯕꯨ, ꯀꯪꯒ꯭ꯔꯦꯁꯀꯤ MLAꯁꯤ 28ꯅꯤ ꯀꯥꯔꯛꯈꯤꯕꯗꯣ, BJPꯒꯤꯅ 31 ꯀꯥꯔꯛꯈꯤ꯫ ꯑꯅꯤꯁꯤ ꯑꯩ ꯍꯥꯏꯖꯔꯤꯁꯤ, ꯑꯅꯤꯁꯤ ꯌꯥꯝ ꯂꯤꯡꯉ ꯂꯩꯕꯅꯦꯕ꯫ ꯑꯗꯨꯅ ꯀꯅꯥꯕꯨ ꯀꯦꯟꯗꯤꯗꯦꯠ ꯑꯣꯏꯅ ꯄꯨꯊꯣꯛꯀꯗꯒꯦ ꯍꯥꯏꯁꯤꯁꯨ ꯇꯔꯥꯏ ꯇꯔꯥꯏꯕ ꯅꯠꯇꯕ, ꯀꯩꯅꯣꯗ ꯄꯥꯔꯇꯤ ꯑꯅꯤꯃꯛꯇ ꯇꯤꯀꯦꯠ ꯐꯪꯅꯅꯕ, ꯃꯤꯔꯦꯞ ꯑꯣꯏꯅꯅꯕ ꯇꯥꯟꯅꯕ ꯃꯤꯁꯤꯡꯁꯨ ꯌꯥꯝꯅ ꯌꯥꯝꯕ꯫ ꯌꯥꯝ ꯌꯥꯝꯕ ꯃꯔꯝꯁꯤꯅ ꯃꯌꯥꯝꯁꯤꯗꯒꯤ ꯀꯅꯥꯕꯨ ꯈꯟꯒꯠꯀꯗꯒꯦ ꯍꯥꯏꯕꯁꯤ ꯀꯪꯒ꯭ꯔꯦꯁꯀꯤꯁꯨ ꯑꯔꯨꯕ ꯐꯤꯕꯝ ꯑꯣꯏꯕ, ꯑꯗꯒꯤ BJPꯒꯤꯁꯨ ꯑꯅꯤꯃꯛ ꯑꯔꯨꯕ ꯐꯤꯕꯝ ꯂꯩꯕ꯫ ꯑꯗꯨꯅ ꯃꯤ ꯑꯃꯅꯤꯗꯪ ꯇꯤꯀꯦꯠ ꯇꯥꯟꯅꯕ ꯑꯣꯏꯔꯕ ꯑꯣꯏꯗꯤ ꯑꯗꯨꯝ ꯉꯟꯇꯥꯅ ꯑꯗꯨꯝ ꯔꯤꯀꯃꯦꯟ ꯇꯧꯔꯒ ꯑꯥꯗꯒꯤ ꯑꯗꯨꯝ ꯌꯦꯡꯉꯒ ꯇꯧꯕ ꯌꯥꯕꯗꯣ꯫ ꯑꯗꯨ ꯅꯠꯇꯦ, ꯍꯧꯖꯤꯛ ꯃꯌꯥꯝ ꯈꯪ ꯈꯪꯅꯔꯤꯗꯨꯅꯤ꯫ BJPꯒꯤ ꯇꯤꯀꯦꯠ ꯇꯥꯟꯅꯕ ꯃꯤꯒꯤ ꯃꯃꯤꯡ ꯂꯥꯎꯊꯣꯛꯇꯦ ꯍꯥꯏꯕꯕꯨ ꯑꯗꯨꯝ ꯅꯤꯄꯥꯟ ꯃꯥꯄꯟꯅꯤ ꯏꯟꯅꯔꯗ ꯇꯥꯟꯅꯔꯤꯁꯦ꯫ ꯀꯪꯒ꯭ꯔꯦꯁꯀꯤ ꯃꯥꯄꯟ, ꯑꯗꯩ ꯑꯥꯎꯇꯔꯗ ꯀꯪꯒ꯭ꯔꯦꯁꯀꯤ ꯇꯔꯦꯠ, ꯑꯗꯒꯤ BJPꯒꯤꯁꯨ ꯑꯥꯎꯇꯔꯗ ꯃꯌꯥꯝ ꯑꯃ ꯇꯥꯟꯅꯗꯅ ꯑꯥꯎꯇꯔꯗ 11 ꯑꯦꯛꯁꯄꯦꯛ ꯇꯧꯏ, ꯑꯗꯨꯅꯤ, ꯑꯗꯨꯒ ꯏꯟꯅꯔꯗꯅ 15ꯃꯨꯛꯅꯤ꯫ ꯑꯗꯨꯅꯤ, ꯑꯗꯨꯅ ꯑꯦꯛꯁꯄꯦꯛ ꯇꯧꯕ ꯃꯌꯥꯝꯁꯤ ꯂꯩꯕꯅꯤꯅ ꯀꯅꯥꯕꯨ ꯈꯟꯒꯗꯒꯦ? ꯑꯩꯅ ꯁꯨꯝ ꯈꯟꯖꯕꯗꯗꯤ, ꯑꯩ ꯆꯞ ꯆꯥꯅꯗꯤ ꯈꯪꯖꯗꯦ ꯍꯥꯏꯕꯕꯨ, ꯃꯤꯑꯣꯏꯁꯤ ꯑꯍꯨꯝ ꯃꯔꯤ, ꯑꯍꯨꯝ ꯃꯔꯤꯗ ꯂꯣꯏꯅꯃꯛꯁꯦ ꯈꯟꯒꯠꯂꯝꯃꯅꯦꯅꯗꯤ ꯈꯜꯂꯤ꯫ ꯑꯗꯨꯕꯨ ꯑꯍꯥꯟꯕ ꯔꯥꯎꯟꯒꯤ ꯑꯣꯏꯅ꯫ ꯔꯥꯎꯟꯒꯤ ꯑꯣꯏꯅ ꯑꯗꯨꯗꯁꯨ ꯀꯅꯥꯕꯨ ꯄꯤꯒꯗꯒꯦ ꯍꯥꯏꯕꯗꯨ ꯈꯟꯕ ꯉꯝꯗꯗꯅ ꯑꯗꯨꯝ ꯐꯤꯕꯝꯗꯨ ꯂꯩꯕꯅꯤ꯫ ꯑꯗꯨ ꯑꯩꯅ ꯇꯥꯕꯗꯗꯤ BJPꯒꯤ ꯑꯣꯏꯅ ꯑꯥꯎꯇꯔꯒꯤꯗꯤ ꯃꯤ ꯑꯁꯤ ꯍꯥꯏꯐꯦꯠ ꯐꯤꯛꯁ ꯇꯧꯕ ꯂꯩꯔꯦ ꯀꯥꯏꯅꯗꯤ ꯃꯃꯤꯡ ꯃꯊꯥꯒꯗꯤ ꯇꯥꯗꯦ, ꯑꯗꯨꯒ ꯑꯃ ꯂꯩꯔꯦ ꯀꯥꯏꯅ ꯇꯥꯏ꯫ ꯑꯗꯨꯃꯥꯏꯅ ꯃꯗꯨꯗ ꯄꯤꯅꯅꯕ ꯍꯥꯏꯅ ꯃꯌꯥꯝ ꯈꯟꯅꯕ ꯍꯧꯔꯦ꯫ ꯑꯗꯩ ꯃꯤ ꯑꯃꯈꯛꯇꯪꯗ ꯀꯩꯅꯣ ꯇꯧꯔꯦꯕ, ꯑꯩꯈꯣꯏꯒꯤ ꯅꯦꯔꯣ ꯗꯥꯎꯟꯗꯨ ꯇꯧꯈ꯭ꯔꯕꯅꯤꯅ ꯑꯗꯨꯃꯥꯏꯅ ꯇꯧꯔꯦ ꯍꯥꯏ꯫ ꯑꯗꯨꯅ ꯍꯧꯖꯤꯛꯁꯨ ꯆꯞ ꯆꯥꯅꯗꯤ ꯍꯥꯏꯕ ꯉꯝꯗ꯭ꯔꯤ, ꯀꯪꯒ꯭ꯔꯦꯁꯅ ꯀꯅꯥꯅ ꯄꯤꯔꯛꯀꯗꯒꯦ, ꯑꯗꯒꯤ ꯀꯩꯗꯧꯉꯩ ꯂꯥꯎꯊꯣꯔꯛꯀꯗꯒꯦ ꯍꯥꯏꯕꯗꯣ꯫ ꯑꯗꯨꯕꯨ ꯑꯩꯅ ꯈꯟꯕꯗꯗꯤ ꯇꯥꯔꯤꯛ ꯑꯩꯈꯣꯏꯒꯤ ꯗꯦꯠ 15, 16ꯁꯤꯒꯤ ꯃꯅꯨꯡꯗꯗꯤ, ꯃꯃꯥꯡꯗꯗꯤ ꯁꯣꯏꯗꯅ ꯑꯩꯗꯤ ꯀꯪꯒ꯭ꯔꯦꯁꯀꯤꯁꯨ ꯑꯗꯨꯝ ꯃꯉꯥꯏ, BJPꯒꯤ ꯑꯗꯨꯝ ꯃꯉꯥꯏ, ꯂꯣꯏꯅꯃꯛꯁꯤ ꯃꯤꯔꯦꯞꯁꯦ ꯑꯩ ꯂꯥꯎꯊꯣꯔꯛꯑꯗ꯭ꯔꯥ ꯍꯥꯏꯅ, ꯆꯞ ꯆꯥꯅ ꯂꯥꯎꯊꯣꯔꯛꯑꯗ꯭ꯔꯥ ꯍꯥꯏꯅ ꯈꯜꯂꯤ꯫ ꯑꯗꯨꯅ ꯍꯧꯖꯤꯛꯁꯦ ꯑꯗꯨꯝ ꯀꯣꯟꯕ ꯇꯥꯟꯅꯕꯒꯤ ꯋꯥ ꯑꯗꯨꯁꯨ ꯂꯩꯔꯝꯕꯁꯨ ꯌꯥꯏ ꯍꯥꯏꯕꯕꯨ, ꯃꯌꯥꯝꯅꯗꯤ ꯄꯪꯍꯥꯏ ꯍꯥꯏꯅꯕꯗ ꯌꯥꯝꯅ ꯑꯣꯏꯗꯤ ꯑꯣꯏꯔꯣꯏꯗꯕꯗ, ꯑꯁ, ꯀꯪꯒ꯭ꯔꯦꯁꯇ ꯇꯤꯀꯦꯠ ꯄꯤꯔꯛꯇꯕ ꯃꯤꯗꯨ ꯁꯣꯝꯗ ꯆꯣꯡꯁꯤꯜꯂꯒ BJPꯅ ꯂꯧꯅꯅꯕ ꯍꯣꯠꯅꯕ ꯀꯥꯏꯅ, ꯑꯗꯨꯗꯤ ꯑꯣꯏꯗꯕ ꯋꯥꯅꯤ꯫ ꯑꯗꯨꯗꯤ ꯑꯅꯤꯃꯛꯁꯦ ꯄꯥꯔꯇꯤꯁꯦ ꯆꯞ ꯆꯥꯅ ꯂꯤꯡꯅ ꯂꯩꯅꯔꯤꯕ ꯄꯥꯔꯇꯤꯅꯤꯅ, ꯂꯧꯁꯤꯟꯅꯕ ꯋꯥꯐꯝꯗꯤ ꯑꯗꯨꯝꯕꯒꯤ ꯋꯥꯐꯝ, ꯐꯖ ꯐꯖꯕ ꯄꯣꯂꯤꯇꯤꯀꯦꯜ ꯍꯦꯚꯤꯋꯦꯠ ꯃꯌꯥꯝ ꯑꯃ ꯊꯣꯛꯑ ꯂꯩꯕꯅꯤꯅ ꯃꯗꯨꯗ ꯍꯦꯚꯤꯋꯦꯠ ꯃꯌꯥꯝꯗꯣ, ꯃꯗꯨꯗꯒꯤ ꯈ꯭ꯋꯥꯏꯗꯒꯤ ꯐꯕ, ꯃꯤꯌꯥꯝꯅ ꯌꯥꯒꯗꯕ, ꯄꯥꯝꯅꯒꯗꯕ ꯑꯗꯨ ꯈꯟꯕꯗ ꯋꯥꯕꯒꯤ ꯋꯥꯅꯦꯕ꯫ ꯑꯗꯨꯅ ꯀꯪꯒ꯭ꯔꯦꯁꯇꯒꯤ ꯅꯠꯇ꯭ꯔꯒ ꯀꯪꯒ꯭ꯔꯦꯁꯇꯒꯤꯅ BJP, BJP ꯀꯪꯒ꯭ꯔꯦꯁꯇ ꯀꯥꯏꯅ ꯑꯗꯨꯝꯕ ꯋꯥꯐꯝꯗꯨꯗꯤ ꯑꯩ ꯂꯩꯒꯗꯕ ꯃꯥꯟꯗꯦ꯫ ꯑꯗꯒꯤ ꯍꯦꯟꯅ ꯐꯒꯗꯕ ꯃꯤꯗꯣ ꯈꯟꯕꯗ ꯃꯇꯝ ꯂꯧꯕ ꯃꯥꯜꯂꯦ꯫ ꯌꯦꯁ, ꯏꯂꯦꯛꯁꯟ ꯃꯇꯝ ꯂꯩꯁꯤꯜꯂꯛꯇ꯭ꯔꯒꯁꯨ ꯄꯥꯔꯇꯤ ꯑꯅꯤꯁꯤꯒꯤ ꯃꯌꯥꯝꯅ ꯍꯟꯗꯛꯀꯤ ꯏꯁꯨ ꯃꯌꯥꯝ, ꯏꯁꯨ ꯕꯦꯁ, ꯑꯩꯈꯣꯏ ꯀꯣꯡꯒ꯭ꯔꯦꯁꯀꯤꯁꯨ ꯆꯍꯤ 15 ꯄꯥꯜꯂꯝꯕꯒꯤ ꯗꯤꯁꯑꯦꯗꯚꯥꯟꯇꯦꯖ ꯃꯌꯥꯝ ꯑꯃ ꯂꯩꯔꯝꯕ ꯌꯥꯏ, ꯑꯦꯗꯚꯥꯟꯇꯦꯖ ꯃꯌꯥꯝ ꯂꯩꯔꯝꯕ ꯌꯥꯏ, ꯑꯗꯨꯒ BJPꯒꯤ ꯒꯚꯔꯟꯃꯦꯟ ꯂꯥꯛꯄꯗꯁꯨ ꯇꯣꯉꯥꯟ ꯇꯣꯉꯥꯟꯕ ꯏꯁꯨꯁꯤꯡ ꯃꯌꯥꯝ ꯂꯩꯈꯤꯕꯁꯤꯅ ꯃꯁꯤꯗ ꯌꯥꯝꯅ ꯈꯜꯂꯒ ꯍꯟꯗꯛꯀꯤ ꯀꯦꯟꯗꯤꯗꯦꯠ ꯑꯣꯏꯒꯗꯧꯔꯤꯕ ꯃꯤꯁꯛꯁꯤ ꯁꯨꯡꯁꯣꯏ ꯁꯣꯏꯗꯅ ꯃꯥꯏ ꯄꯥꯛꯇꯕ ꯌꯥꯗꯦ ꯍꯥꯏꯕꯒꯤ ꯋꯥꯈꯜꯂꯣꯟꯗ ꯀꯣꯛ ꯊꯥꯗꯔꯒ ꯃꯇꯝ ꯈꯔ ꯂꯧꯕ ꯑꯣꯏꯔꯝꯕ ꯌꯥꯏ ꯍꯥꯏꯕ ꯋꯥꯐꯝꯗꯨꯅꯤ꯫ ꯑꯗꯨꯒ ꯃꯁꯤꯗ ꯇꯣꯉꯥꯟꯕ ꯀ꯭ꯔꯣꯁꯤꯡ ꯆꯠꯅꯕ ꯈꯣꯠꯄꯒꯤ ꯋꯥꯐꯝꯗꯤ ꯂꯩꯇꯦ꯫ ꯑꯣꯖꯥ, BJPꯒꯤ ꯁ꯭ꯄꯣꯛꯁ ꯄꯔꯁꯟ ꯑꯣꯖꯥ ꯔꯟꯖꯟꯗ ꯊꯝꯖꯅꯤꯡꯕꯁꯦ, ꯌꯦꯁ, ꯑꯩꯈꯣꯏ BJPꯒꯤꯁꯤ ꯄꯣꯏꯟꯠꯁ ꯃꯌꯥꯝ ꯑꯃ ꯍꯧꯖꯤꯛ ꯄꯤꯕꯤꯔꯤ꯫ ꯃꯄꯥꯟꯗ ꯉꯁꯤ, ꯉꯔꯥꯡꯁꯤ ꯑꯣꯅꯔꯦꯕꯜ ꯆꯤꯐ ꯃꯤꯅꯤꯁꯇꯔ ꯃꯄꯥꯟꯗ ꯆꯠꯈ꯭ꯔꯦ, ꯑꯗꯨꯒ ꯃꯁꯤ ꯇꯥꯟꯅꯔꯒ ꯊꯣꯛꯂꯛꯀꯅꯤ ꯍꯥꯏꯕꯒꯤ ꯋꯥꯐꯝ ꯂꯩꯔꯦ꯫ ꯑꯗꯨꯒ BJPꯒꯤ ꯑꯣꯏꯅ ꯑꯦꯛꯁꯄꯦꯛꯇꯦꯠ ꯍꯥꯏꯇꯥꯔꯦ, ꯃꯈꯣꯏ ꯀꯦꯟꯗꯤꯗꯦꯠ ꯑꯣꯏꯅ ꯄꯨꯊꯣꯛꯅꯔꯤꯕꯁꯤ ꯑꯥꯎꯇꯔꯗ 11ꯃꯨꯛ ꯆꯣꯡꯗꯨꯅ ꯂꯩꯔꯦ, ꯑꯗꯒꯤ ꯏꯟꯅꯔꯗ 15ꯃꯨꯛ ꯂꯩꯔꯦ꯫ ꯃꯔꯛꯁꯤꯗ ꯌꯦꯡꯕ ꯌꯥꯔꯤꯗꯤ ꯇꯣꯉꯥꯟ ꯇꯣꯉꯥꯟꯕ, ꯑꯗꯒꯤ BJP ꯌꯥꯝꯅ ꯍꯧꯖꯤꯛ ꯑꯦꯂꯥꯏꯠ ꯑꯣꯏꯅ ꯂꯩꯕꯅꯤꯅ, NPF ꯑꯃꯁꯨꯡ NPP ꯍꯧꯖꯤꯛ ꯂꯩꯕꯅꯤꯅ, ꯃꯈꯣꯏꯒꯤꯁꯨ ꯃꯤꯔꯦꯞ ꯊꯥꯗꯣꯔꯛꯑꯒꯗꯤ ꯃꯗꯨꯒꯤ ꯐꯦꯂꯔ ꯑꯣꯏꯒꯗ꯭ꯔꯥ, ꯅꯠꯇ꯭ꯔꯒ ꯃꯗꯨꯅ ꯗꯤꯁꯑꯦꯗꯚꯥꯟꯇꯦꯖ ꯑꯃ ꯑꯣꯏꯒꯗ꯭ꯔꯥ ꯍꯥꯏꯕꯒꯤ ꯃꯆꯥꯛꯇꯨꯁꯨ ꯃꯌꯥꯝꯅ ꯁꯨꯝ ꯑꯗꯨꯒꯨꯝꯕ ꯑꯥꯎꯠꯀꯝꯁꯨ ꯂꯥꯛꯇꯕꯗꯤ ꯅꯠꯇꯦ꯫ ꯌꯦꯡꯕ ꯌꯥꯔꯤꯕꯗꯤ ꯀꯔꯝꯕ ꯀꯦꯟꯗꯤꯗꯦꯠ ꯄꯨꯊꯣꯛꯑꯒ ꯀꯔꯝ ꯍꯥꯏꯅ ꯏꯂꯦꯛꯁꯟ ꯋꯤꯅꯤꯡ ꯑꯣꯏꯅꯅꯕꯒꯤ ꯃꯆꯥꯛꯁꯤꯡꯁꯤ ꯀꯔꯤ ꯀꯔꯤ ꯑꯣꯏꯕ ꯌꯥꯕꯒꯦ ꯍꯥꯏꯕꯒꯤ ꯃꯇꯥꯡꯗꯨꯅꯤ꯫ ꯀꯔꯤ ꯍꯥꯏꯕꯤꯅꯤꯡꯉꯤ? ꯁꯤꯗ ꯊꯤꯟꯊꯔꯤꯕꯁꯤ ꯑꯗꯨꯒꯤ ꯆꯥꯟꯁꯁꯨ ꯁꯨꯝ ꯂꯧꯕꯩ ꯋꯥꯔꯥ, ꯀꯔꯤ ꯋꯥꯐꯝꯅꯣ? ꯊꯤꯟꯊꯕꯁꯤ ꯑꯐꯕ ꯀꯦꯟꯗꯤꯗꯦꯠ ꯄꯨꯊꯣꯛꯅꯕꯒꯤ ꯃꯇꯝ ꯂꯧꯕꯩ ꯋꯥꯐꯝꯗꯨꯔꯥ? ꯑꯗꯨ ꯉꯥꯛꯇꯁꯨ ꯅꯠꯇꯦ꯫ ꯃꯔꯝꯗꯤ ꯀꯩꯒꯤꯅꯣꯗ ꯍꯧꯖꯤꯛ ꯄꯥꯔꯇꯤꯁꯤꯒꯤ ꯀꯅꯥꯅ ꯀꯦꯟꯗꯤꯗꯦꯠ ꯑꯣꯏꯒꯗꯒꯦ ꯁꯤꯗꯤ ꯑꯩꯈꯣꯏꯒꯤ ꯇꯣꯉꯥꯟ ꯇꯣꯉꯥꯟꯕ ꯆꯦꯅꯦꯜꯁꯤꯡꯗ ꯄꯤꯄꯜꯁꯀꯤ ꯃꯦꯟꯗꯦꯠ ꯀꯔꯤ ꯂꯩ, ꯃꯥꯒꯤ ꯀꯦꯔꯦꯛꯇꯔ ꯀꯔꯤꯅꯣ, ꯀ꯭ꯔꯤꯃꯤꯅꯦꯂꯤꯇꯤ ꯂꯩꯕ꯭ꯔꯥ ꯂꯩꯇꯕ꯭ꯔꯥ, ꯁꯨꯝꯕ ꯃꯌꯥꯝꯁꯤꯗꯤ ꯑꯣꯜꯔꯦꯗꯤ ꯑꯩꯈꯣꯏꯒꯤ ꯆꯦꯅꯦꯜꯁꯤꯡꯗꯒꯤ ꯔꯦꯀꯣꯔꯗꯤꯡ BJPꯒꯤ ꯁꯤꯁꯇꯦꯝꯗ ꯑꯗꯨꯝ ꯇꯧꯏ꯫ ꯑꯗꯣ ꯃꯔꯨꯑꯣꯏꯅ ꯍꯧꯖꯤꯛ ꯑꯋꯥꯡ ꯅꯣꯡꯄꯣꯛ ꯚꯥꯔꯠꯇ BJPꯅ ꯑꯣꯔꯒꯅꯥꯏꯖ ꯇꯧꯔꯒ ꯑꯩꯈꯣꯏꯒꯤ ꯅꯦꯗꯥ ꯍꯥꯏꯅ ꯑꯃ ꯁꯦꯝꯃꯤꯁꯦ, ꯃꯁꯤꯒꯤ ꯅꯦꯗꯥꯁꯤꯒꯤ ꯔꯣꯜꯁꯤ ꯈꯔ ꯆꯥꯎꯏ ꯅꯣꯔꯠ ꯏꯁꯇꯔꯟ ꯔꯤꯖꯟꯗ꯫ ꯍꯧꯖꯤꯛ ꯂꯩꯔꯤꯕ ꯅꯣꯔꯠ ꯏꯁꯇꯔꯟꯗ 25 ꯁꯤꯠ ꯂꯩꯕꯁꯤ, ꯃꯁꯤ ꯍꯟꯗꯛꯇꯤ ꯁ꯭ꯔꯤ ꯅꯔꯦꯟꯗ꯭ꯔ ꯃꯣꯗꯤꯁꯤ ꯑꯃꯨꯛ ꯍꯟꯅ ꯄ꯭ꯔꯥꯏꯝ ꯃꯤꯅꯤꯁꯇꯔ ꯑꯣꯏꯅ ꯂꯥꯛꯅꯅꯕꯒꯤꯗꯃꯛꯇ ꯑꯋꯥꯡ ꯅꯣꯡꯄꯣꯛ ꯚꯥꯔꯠꯇꯒꯤ ꯃꯦꯛꯁꯤꯃꯝ MPꯁꯤ ꯄꯨꯊꯣꯛꯅꯕ ꯑꯩꯈꯣꯏꯒꯤ ꯃꯁꯤꯒꯤ ꯄ꯭ꯔꯤꯄꯦꯔꯦꯁꯟꯅꯤ꯫ ꯑꯗꯨꯅ ꯁ꯭ꯇꯦꯖ ꯃꯔꯤ ꯃꯉꯥꯗ ꯃꯁꯤ ꯐꯤꯜꯇꯔ ꯇꯧꯕ ꯍꯣꯠꯅꯕꯁꯦ꯫ ꯐꯣꯔ ꯑꯦꯛꯖꯥꯝꯄꯜ, ꯉꯁꯤ ꯄꯦꯄꯔꯗ ꯃꯌꯥꯝ ꯐꯣꯡꯉꯤꯗꯨꯅꯤ, ꯀꯔꯤꯒꯨꯝꯕ ꯏꯁꯨ ꯈꯔꯗ ꯑꯩꯈꯣꯏꯒꯤ ꯈꯥꯏꯕꯨꯡ ꯇꯥꯟꯅꯔꯨꯔꯕ ꯍꯥꯟꯅꯒꯤ ꯅꯦꯗꯥꯒꯤ ꯃꯌꯥꯝꯁꯤ ꯑꯃꯨꯛ ꯌꯥꯅꯕ ꯄꯣꯔꯛꯀꯥꯟꯗ, ꯑꯩꯈꯣꯏꯒꯤ ꯀꯔꯤ ꯐꯥꯏꯇꯤꯡꯁꯤ ꯐꯖꯅ ꯇꯧꯔꯒ, ꯀꯔꯤ ꯍꯥꯏꯒꯅꯤ, ꯕꯨꯜꯗꯨꯗ ꯗꯥꯏꯔꯦꯛ ꯄꯥꯟꯅꯅꯕꯒꯤ ꯑꯩꯈꯣꯏꯒꯤ ꯁꯤꯒꯨꯝꯕ ꯄ꯭ꯔꯣꯁꯦꯁꯁꯤꯡꯁꯤ ꯆꯠꯊꯕꯅꯤ꯫ ꯃꯔꯝ ꯑꯗꯨꯅ ꯕꯥꯏ ꯀꯩꯅꯣꯗ ꯂꯥꯛꯏꯕ ꯇꯥꯡ 15ꯁꯤꯗꯗꯤ ꯑꯩꯈꯣꯏꯒꯤꯁꯨ ꯄꯥꯔꯂꯥꯃꯦꯟꯇꯔꯤ ꯕꯣꯔꯗꯀꯤ ꯃꯤꯐꯝꯁꯤ ꯐꯝꯃꯒ, ꯉꯔꯥꯡ ꯑꯩꯈꯣꯏ ꯈꯣꯒꯦꯟꯗ꯭ꯔꯣꯅ ꯇꯥꯛꯄꯤꯈꯤꯕ ꯑꯗꯨꯃꯥꯏꯅ ꯒꯧꯍꯥꯇꯤꯗ ꯃꯤꯐꯝ ꯐꯝꯃꯦ꯫ ꯅꯣꯔꯠ ꯏꯁꯇꯔꯟ ꯏꯟꯗꯤꯌꯥꯒꯤ ꯀꯅꯥ ꯀꯅꯥ ꯀꯦꯟꯗꯤꯗꯦꯠ ꯑꯣꯏꯕꯗ ꯄ꯭ꯔꯖꯥꯅ ꯏꯀꯥꯏ ꯈꯨꯝꯅꯒꯗꯒꯦ ꯁꯤ ꯑꯣꯜꯔꯦꯗꯤ ꯑꯦꯁꯦꯁ ꯇꯧꯕ ꯂꯣꯏꯈ꯭ꯔꯦ꯫ ꯍꯣꯏ, ꯑꯄꯥꯝꯕꯗꯤ ꯗꯤꯃꯣꯀ꯭ꯔꯦꯇꯤꯛ ꯔꯥꯏꯠꯅꯤ, ꯃꯤ 15, 16 ꯑꯦꯄ꯭ꯂꯤꯀꯦꯁꯟ ꯊꯥꯕ ꯌꯥꯏ꯫ ꯃꯗꯨꯒꯤ ꯃꯅꯨꯡꯗꯒꯤ ꯑꯩꯈꯣꯏꯅ ꯑꯩꯈꯣꯏꯒꯤ ꯄꯥꯔꯇꯤꯁꯤꯒꯤ ꯍꯥꯌꯔ ꯑꯞ ꯑꯃꯁꯨꯡ ꯁ꯭ꯇꯦꯠꯁꯤꯒꯤ ꯑꯣꯊꯣꯔꯤꯇꯤꯁꯤꯡ ꯑꯁꯤꯅ ꯐꯖꯅ ꯀꯅꯥꯕꯨ ꯑꯩꯈꯣꯏꯒꯤ ꯔꯦꯁꯄꯦꯛꯇꯦꯕꯜ ꯀꯦꯟꯗꯤꯗꯦꯠ ꯑꯣꯏꯒꯗꯒꯦꯁꯦ ꯐꯖꯅ ꯑꯦꯁꯦꯁ ꯇꯧꯔꯀꯥꯟꯗ ꯁꯣꯝꯗꯒꯤ ꯑꯍꯨꯝ ꯃꯔꯤ ꯔꯤꯀꯣꯃꯦꯟ ꯇꯧꯔꯝꯒꯅꯤ, out of that 15 or 16꯫ ꯑꯗꯣ ꯒꯧꯍꯥꯇꯤꯗꯒꯤꯗꯤ ꯌꯥꯝꯗ꯭ꯔꯕꯗ ꯑꯅꯤꯗꯤ ꯁꯣꯏꯗꯅ ꯔꯤꯀꯣꯃꯦꯟ ꯇꯧꯔꯝꯃꯅꯤ꯫ ꯑꯅꯤꯗꯨ ꯄꯥꯔꯂꯥꯃꯦꯟꯇꯔꯤ ꯕꯣꯔꯗꯇ ꯐꯖꯅ ꯅꯩꯅꯔꯒ ꯃꯥꯒꯤ ꯄꯤꯄꯜꯁꯀꯤ ꯁꯄꯣꯔꯠꯁꯤ ꯀꯃꯥꯏꯅ ꯐꯪꯅꯤ, ꯃꯥꯒꯤ ꯕꯦꯛꯒ꯭ꯔꯥꯎꯟꯁꯤ ꯀꯔꯤꯅꯣ, ꯑꯗꯨꯒ ꯁꯤ ꯃꯌꯥꯝꯁꯦ MP ꯑꯃ ꯍꯥꯏꯁꯦ ꯇꯔꯥꯏ ꯇꯔꯥꯏꯕꯗꯤ ꯅꯠꯇꯦ꯫ ꯑꯗꯨꯅ MP ꯑꯃꯒꯤ ꯃꯥꯒꯤ ꯐꯨꯜ ꯄꯥꯔꯇꯤꯁꯤꯄꯦꯁꯟ, ꯗꯤꯕꯦꯠ ꯌꯥꯕ ꯉꯝꯒꯗꯕꯁꯤ ꯀꯅꯥꯅꯣ ꯒꯥꯏꯁꯦ BJPꯒꯤꯗꯤ ꯈꯔ ꯀꯨꯞꯅ ꯑꯗꯨꯝ ꯇꯧꯏ꯫ ꯑꯗꯨꯅ ꯊꯦꯡꯊꯕꯅꯤ꯫ ꯀꯪꯒ꯭ꯔꯦꯁꯅ ꯍꯥꯟꯅ ꯍꯥꯏꯗꯣꯛꯈ꯭ꯔꯒ ꯑꯩꯈꯣꯏ ꯀꯣꯟꯅ ꯍꯥꯏꯗꯣꯛꯀꯦ ꯍꯥꯏꯕ ꯅꯠꯇꯕ꯫ ꯁ꯭ꯇ꯭ꯔꯛꯆꯔꯗꯤ ꯑꯩꯈꯣꯏꯒꯤ ꯅꯦꯗꯥ ꯂꯩꯔꯤꯁꯦ, ꯁꯣꯂꯤꯗ ꯑꯣꯏꯕ ꯁ꯭ꯇ꯭ꯔꯛꯆꯔ, ꯁꯣꯂꯤꯗ ꯑꯣꯏꯕ ꯁ꯭ꯇ꯭ꯔꯛꯆꯔꯁꯤꯗ ꯑꯩꯈꯣꯏ ꯑꯦꯆꯤꯞ ꯇꯧꯅꯕ, ꯃꯦꯛꯁꯤꯃꯝ ꯑꯦꯆꯤꯞ ꯇꯧꯅꯅꯕꯒꯤ ꯑꯩꯈꯣꯏꯒꯤ ꯌꯦꯁ, ꯅꯦꯗꯥꯁꯨ ꯌꯥꯝꯅ ꯃꯃꯥꯡꯗ ꯌꯥꯝꯅ ꯑꯆꯧꯕ ꯔꯣꯜ, ꯍꯤꯃꯟꯇ ꯕꯤꯁ꯭ꯋꯥ ꯁꯔꯃꯅ ꯀꯟꯚꯤꯅꯔ ꯑꯣꯏꯕ ꯅꯦꯗꯥꯒꯤ ꯄꯥꯔꯠꯅꯔ ꯃꯌꯥꯝ ꯑꯃ ꯂꯩꯔꯦ꯫ ꯃꯁꯤꯒꯤ ꯔꯣꯜꯁꯨ ꯌꯥꯝ ꯆꯥꯎꯋꯦ꯫ ꯑꯗꯨꯒ ꯍꯟꯗꯛꯀꯤ ꯇꯤꯀꯦꯠ ꯂꯥꯛꯄꯁꯤꯗꯁꯨ ꯅꯦꯗꯥꯒꯤ ꯑꯆꯧꯕ ꯔꯣꯜ ꯑꯃ, ꯀꯅꯥꯕꯨ ꯍꯦꯟꯅ ꯃꯇꯤꯛ ꯆꯥꯕ, ꯀ꯭ꯋꯥꯂꯤꯐꯥꯏꯗ ꯑꯣꯏꯕ, ꯑꯗꯨꯒ ꯋꯤꯅꯤꯡ ꯑꯣꯏꯕ ꯀꯦꯟꯗꯤꯗꯦꯠꯇꯨ ꯀꯅꯥꯅ ꯑꯣꯏꯒꯗꯒꯦ ꯍꯥꯏꯁꯦ ꯇꯣꯉꯥꯟ ꯇꯣꯉꯥꯟꯕ ꯂꯦꯚꯦꯜꯗ ꯐꯤꯜꯇꯔ ꯇꯧꯔꯒ ꯊꯝꯈ꯭ꯔꯕꯅꯤ, ꯌꯥꯝ ꯊꯨꯅ ꯂꯥꯎꯊꯣꯛꯑꯅꯤ ꯍꯥꯏꯕꯗꯨꯒꯤ ꯋꯥꯐꯝꯗꯨꯅꯤ꯫ ꯑꯣꯖꯥ ꯒꯣꯁꯥꯕꯤꯗ ꯊꯝꯖꯅꯤꯡꯕꯁꯤ, ꯍꯧꯖꯤꯛꯀꯤ ꯁꯦꯝ ꯀꯣꯏꯁꯟꯗꯨꯗ ꯈꯤꯇꯪ ꯑꯗꯨꯝ ꯌꯥꯎꯁꯜꯂꯒ ꯍꯥꯏꯇꯥꯔꯦ, ꯀꯣꯡꯒ꯭ꯔꯦꯁꯁꯨ ꯑꯥꯎꯇꯔꯗ ꯇꯔꯦꯠ ꯍꯧꯖꯤꯛ ꯃꯈꯣꯏꯅ ꯐꯣꯝ ꯊꯥꯒꯠꯂꯛꯄꯒꯤ, ꯀꯣꯡꯒ꯭ꯔꯦꯁꯀꯤꯗꯤ ꯐꯣꯝ ꯁꯕꯃꯤꯁꯟ ꯇꯧꯕꯒꯤ ꯁꯤꯁꯇꯦꯝ ꯑꯃ ꯂꯩꯕꯅꯤꯅ, ꯑꯥꯎꯇꯔꯗ ꯇꯔꯦꯠ ꯐꯪꯖꯩ ꯑꯩꯈꯣꯏꯅ ꯁꯨꯝ ꯇꯥꯖꯕꯗ, ꯑꯗꯨꯒ ꯏꯟꯅꯔꯗꯅ ꯃꯥꯄꯟꯅꯤ ꯍꯧꯖꯤꯛ ꯃꯣꯏ ꯀꯦꯟꯗꯤꯗꯦꯠ ꯑꯣꯏꯅꯅꯕꯒꯤ ꯂꯤꯁ ꯄꯤꯁꯜꯂꯛꯄꯁꯦ꯫ ꯑꯗꯨꯕꯨ ꯍꯥꯏꯔꯤꯕ ꯀꯟꯗꯤꯁꯟꯁꯤꯗ ꯀꯣꯡꯒ꯭ꯔꯦꯁꯀꯤꯁꯤ ꯌꯥꯝꯅ ꯂꯨꯏꯌꯦꯅ ꯈꯟꯕ, ꯇꯤꯀꯦꯠ ꯂꯥꯎꯊꯣꯛꯄꯁꯤ ꯌꯥꯝ ꯂꯨꯏꯌꯦꯅ ꯈꯟꯕꯤꯕ꯭ꯔꯥ, ꯅꯠꯇ꯭ꯔꯒ ꯏꯁꯨ ꯃꯌꯥꯝꯁꯤꯗ ꯂꯣꯏꯅꯃꯛ ꯐꯦꯁ ꯇꯧꯕ ꯉꯝꯒꯗꯧꯕ ꯀꯦꯟꯗꯤꯗꯦꯠ ꯊꯤꯔꯤꯕꯅꯤ ꯍꯥꯏꯅ ꯑꯗꯨꯒꯤ ꯃꯇꯝꯗ ꯂꯧꯕꯤꯕꯒꯤ ꯋꯥꯐꯝꯂ, ꯀꯔꯤ ꯍꯥꯏꯕꯤꯅꯤꯡꯉꯤ ꯃꯁꯤ ꯃꯇꯥꯡꯁꯤꯗ? ꯁꯤ ꯃꯇꯥꯡꯁꯤꯗ ꯑꯩꯅ ꯊꯝꯖꯅꯤꯡꯕꯁꯤ, ꯑꯩꯈꯣꯏꯒꯤꯁꯨ ꯀꯦꯟꯗꯤꯗꯦꯠ ꯑꯃ MPꯒꯤ ꯑꯣꯏꯒꯦꯔꯥ, MLAꯒꯤ ꯑꯣꯏꯒꯦꯔꯥ, ꯈꯟꯕꯒꯤ ꯃꯥꯏ ꯄ꯭ꯔꯣꯁꯦꯁ ꯑꯃ, ꯃꯁꯥꯒꯤ ꯄ꯭ꯔꯣꯁꯤꯗ꯭ꯌꯨꯔ ꯑꯃ ꯑꯗꯨꯝ ꯂꯩꯕ ꯍꯥꯏꯇꯥꯔꯦ꯫ ꯂꯩꯕꯁꯤ ꯑꯩꯈꯣꯏꯒꯤ ꯃꯅꯤꯄꯨꯔꯒꯤ ꯑꯣꯏꯅ ꯏꯂꯦꯛꯁꯟ ꯀꯃꯤꯇꯤ ꯑꯃ ꯂꯩ꯫ ꯏꯂꯦꯛꯁꯟ ꯀꯃꯤꯇꯤꯁꯤꯗ ꯐ꯭ꯔꯟꯇꯦꯜꯒꯤ ꯍꯦꯗꯁꯤꯡ, ꯆꯤꯐꯁꯤꯡ, ꯑꯗꯨꯒ ꯑꯇꯩ ꯑꯇꯩ ꯗꯣꯜꯁꯤꯡꯒꯤ ꯀꯔꯤꯒꯤ ꯂꯩ ꯃꯌꯥꯝꯁꯦ ꯂꯣꯏ ꯌꯥꯎꯔꯤ, ꯔꯤꯄ꯭ꯔꯖꯦꯟ ꯇꯧꯕ ꯆꯤꯌꯥꯔꯃꯦꯟꯁꯤꯡ ꯀꯔꯤꯁꯤꯡꯁꯦ꯫ ꯑꯗꯨ ꯁꯤꯒꯤ ꯃꯤꯇꯤꯡꯁꯦ ꯑꯩꯈꯣꯏ ꯑꯣꯜꯔꯦꯗꯤ ꯁꯤꯗꯩꯗ ꯇꯧꯕ ꯂꯣꯏꯈ꯭ꯔꯦ꯫ ꯂꯣꯏꯔꯀꯥꯟꯗ ꯑꯩꯈꯣꯏꯒꯤ ꯃꯈꯣꯏꯗ ꯑꯩꯈꯣꯏꯅ ꯍꯥꯟꯅ ꯃꯈꯣꯏꯗ ꯑꯩꯈꯣꯏꯅ ꯊꯝꯖꯈꯤꯕꯁꯤ ꯄꯤꯄꯜꯅ ꯀꯔꯤ ꯐꯤꯜ ꯇꯧꯔꯤ, ꯀꯩꯗꯧꯔꯤ ꯍꯥꯏꯕꯗꯨ ꯍꯛꯊꯦꯡꯅꯅ ꯃꯗꯨꯒꯤ ꯑꯄꯥꯝꯕꯗꯨ ꯂꯧꯈꯠꯂꯛꯑꯀꯥꯟꯗ ꯃꯗꯨꯒꯤ ꯃꯣꯠꯇꯨ ꯄꯤꯕꯤꯌꯨ, ꯊꯝꯕꯤꯌꯨ ꯍꯥꯏꯗꯅ ꯊꯝꯕ ꯃꯇꯝꯗ ꯃꯁꯥ ꯃꯁꯥꯒꯤ ꯌꯥꯎꯔꯤꯕꯁꯤꯡꯁꯤꯒꯤ ꯏꯂꯦꯛꯁꯟ ꯀꯃꯤꯇꯤꯁꯤꯒꯤ ꯃꯥꯒꯤ ꯃꯥꯒꯤ ꯐꯤꯔꯦꯞ, ꯃꯥꯒꯤ ꯃꯥꯒꯤꯅ ꯈꯟꯕ ꯄꯥꯝꯕ ꯆꯨꯝꯃꯦꯅ ꯈꯟꯕ ꯄꯣꯠꯇꯣ ꯑꯣꯜꯔꯦꯗꯤ ꯊꯝꯕ ꯂꯣꯏꯈ꯭ꯔꯦ ꯍꯥꯏꯖꯔꯤꯕ꯫ ꯊꯝꯕ ꯂꯣꯏꯔ ꯃꯇꯨꯡꯗ ꯃꯁꯤ ꯑꯩꯈꯣꯏꯒꯤ ꯑꯣꯅꯔꯦꯕꯜ CLP leader ꯑꯗꯨꯒ ꯑꯣꯅꯔꯦꯕꯜ ꯄ꯭ꯔꯁꯤꯗꯦꯟꯠꯅꯆꯤꯡꯕꯗ ꯍꯥꯏꯔꯤꯕ ꯄꯣꯠꯁꯤꯡꯁꯦ ꯑꯩꯈꯣꯏꯅ ꯁꯤ ꯍꯥꯏꯕꯁꯤ ꯃꯗꯨ ꯑꯩꯈꯣꯏ ꯁꯤꯟꯅꯈ꯭ꯔꯦ, ꯆꯦ ꯆꯥꯡꯁꯤꯡꯁꯦ꯫ ꯁꯤꯟꯅꯔ ꯃꯇꯨꯡꯗ ꯑꯩꯈꯣꯏꯒꯤ ꯁꯤꯅꯤꯌꯔ ꯂꯤꯗꯔꯁꯤꯡꯁꯤꯅ ꯃꯗꯨ ꯑꯩꯈꯣꯏ ꯗꯦꯜꯂꯤꯗ ꯆꯠꯂꯀꯥꯟꯗ ꯅꯠꯇ꯭ꯔꯒ ꯑꯥꯗ ꯑꯩꯈꯣꯏꯒꯤ ꯃꯥꯏ ꯇꯧꯐꯝ ꯊꯣꯛꯄ ꯄ꯭ꯔꯣꯁꯦꯁ ꯑꯃ ꯇꯧꯕ ꯑꯗꯨꯒꯤ ꯁ꯭ꯇꯦꯖꯇꯅꯤ ꯍꯧꯖꯤꯛ ꯂꯩꯔꯤꯁꯦ꯫ ꯑꯗꯣ ꯑꯩꯈꯣꯏꯒꯤ ꯑꯣꯏꯅ ꯁ꯭ꯇꯦꯠꯀꯤ ꯑꯣꯏꯅ ꯃꯥꯒꯤ ꯃꯥꯒꯤ ꯏꯂꯦꯛꯁꯟ ꯀꯃꯤꯇꯤꯁꯤꯒꯤ ꯂꯩꯔꯤꯕꯁꯤꯅ ꯄ꯭ꯔꯖꯥꯒꯤ ꯑꯄꯥꯝꯕꯁꯤꯡꯗꯨ ꯑꯩꯈꯣꯏ ꯃꯗꯨ ꯂꯧꯔꯀꯥꯟꯗ, ꯃꯣꯠꯇꯨ ꯂꯧꯔꯀꯥꯟꯗ ꯄꯤꯐꯝ ꯊꯣꯛꯄ, ꯊꯝꯐꯝ ꯊꯣꯛꯄ ꯄꯣꯠꯇꯨ ꯑꯣꯜꯔꯦꯗꯤ ꯂꯣꯏꯔꯦ꯫ ꯑꯗꯨꯅ ꯃꯁꯤ ꯃꯥꯒꯤ ꯑꯥꯗꯁꯨ ꯄ꯭ꯔꯣꯁꯦꯁ ꯃꯌꯥꯝ ꯑꯃ ꯈꯔꯗꯤ ꯂꯩꯕꯅꯤꯅ, ꯑꯗꯨꯒꯤ ꯃꯊꯛꯇ ꯀꯩꯅꯣꯒꯤ ꯀꯪꯒ꯭ꯔꯦꯁꯀꯤ ꯑꯣꯏꯅ, AICCꯒꯤ ꯑꯣꯏꯅ ꯃꯥꯅꯁꯨ ꯄ꯭ꯔꯖꯥꯒꯤ ꯑꯄꯥꯝꯕꯁꯤ ꯀꯔꯤꯅꯣ ꯃꯈꯣꯏꯅꯁꯨ ꯀꯃꯤꯇꯤꯁꯤꯅꯁꯨ ꯑꯗꯨꯝ ꯌꯦꯡꯕ ꯄꯣꯠ ꯑꯃꯁꯨ ꯂꯩꯕꯒꯤ, ꯑꯇꯣꯞꯄ ꯇꯣꯈꯥꯏꯅ ꯌꯦꯡꯕꯒꯤ ꯄꯣꯠ ꯑꯃꯁꯨ ꯂꯩꯕ꯫ ꯑꯗꯣ ꯃꯅꯤꯄꯨꯔꯗ ꯍꯧꯖꯤꯛ ꯍꯧꯖꯤꯛ ꯀꯦꯞꯀꯤ ꯏꯁꯨ ꯂꯩꯕ, ꯉꯁꯥꯏꯁꯨ ꯊꯝꯕꯤꯈꯤꯕꯗꯣ, ꯑꯗꯨꯒ ꯑꯩꯈꯣꯏꯒꯤ ꯐ꯭ꯔꯦꯝꯋꯥꯔꯛ ꯑꯦꯒ꯭ꯔꯤꯃꯦꯟꯒꯤ ꯏꯁꯨ ꯂꯩꯕ, ꯑꯗꯨꯒ ꯃꯅꯤꯄꯨꯔ ꯄꯤꯄꯜꯁ ꯕꯤꯜꯒꯤ ꯏꯁꯨꯅꯆꯤꯡꯕ, ꯑꯗꯩ ꯕꯣꯔꯗꯔ ꯄꯤꯂꯔꯒꯤ ꯃꯌꯥꯝ ꯑꯃꯁꯨ ꯍꯧꯖꯤꯛ ꯍꯧꯖꯤꯛꯁꯦ ꯐꯣꯡ ꯐꯣꯡ ꯁꯥꯅ ꯑꯩꯈꯣꯏꯒꯤ ꯑꯦꯛꯖꯤꯁꯇꯦꯟꯁꯁꯤ ꯀꯃꯥꯏꯅ ꯇꯧꯗꯣꯏꯅꯣ ꯍꯥꯏꯕꯒꯤ, ꯍꯤꯡꯒꯗ꯭ꯔꯥ ꯁꯤꯒꯗ꯭ꯔꯥ ꯍꯥꯏꯕꯒꯤ ꯄꯣꯠꯁꯤ ꯂꯩꯕꯅꯤꯅ, ꯑꯩꯈꯣꯏ ꯍꯧꯖꯤꯛ ꯃꯁꯤ ꯆꯞ ꯆꯥꯅ ꯊꯦꯡꯅꯕ ꯉꯝꯒꯗꯕ ꯃꯤ ꯑꯗꯨ ꯑꯩꯈꯣꯏ ꯁꯣꯏꯗꯅꯃꯛꯀꯤ ꯌꯥꯝꯅ ꯀ꯭ꯋꯥꯂꯤꯐꯥꯏꯠ ꯑꯣꯏꯕꯗꯨ ꯂꯧꯈꯠꯅꯕꯒꯤ ꯄ꯭ꯔꯣꯁꯦꯁꯇ ꯂꯩ ꯍꯥꯏꯕꯅꯤ꯫ ꯑꯗꯨꯕꯨ ꯍꯧꯖꯤꯛꯁꯦ ꯅꯦꯁꯅꯦꯜꯒꯤ ꯑꯣꯏꯅ ꯌꯦꯡꯕ ꯃꯇꯝꯗꯁꯨ ꯑꯩꯈꯣꯏꯒꯤ ꯄ꯭ꯔꯥꯏꯝ ꯃꯤꯅꯤꯁꯇꯔꯤꯌꯦꯜ ꯀꯦꯟꯗꯤꯗꯦꯠꯁꯤ BJPꯒꯤ ꯑꯣꯏꯅꯗꯤ ꯍꯥꯟꯅꯒꯤ ꯄ꯭ꯔꯥꯏꯝ ꯃꯤꯅꯤꯁꯇꯔ ꯑꯣꯏꯕꯁꯤꯅ ꯑꯗꯨ ꯑꯃꯨꯛꯁꯨ ꯑꯣꯏꯅꯅꯕꯒꯤ ꯄ꯭ꯂꯥꯟꯗ ꯈꯣꯡꯖꯪꯁꯤ ꯑꯗꯨꯛꯀꯤ ꯃꯇꯤꯛ ꯃꯈꯣꯏꯒꯤ ꯊꯕꯛꯁꯤ ꯇꯧꯔꯤ ꯍꯥꯏꯕ ꯇꯥꯔꯦ꯫ ꯑꯗꯨꯕꯨ ꯀꯣꯡꯒ꯭ꯔꯦꯁꯀꯤ ꯑꯣꯏꯅꯗꯤ ꯍꯟꯗꯛ ꯃꯃꯥꯡꯒꯤꯗ ꯑꯣꯄꯣꯖꯤꯁꯟꯒꯤꯁꯤ ꯃꯤꯁꯨ ꯈꯔ ꯌꯥꯝꯅ ꯁꯣꯠꯊꯅ ꯂꯩꯈꯤꯕ ꯍꯥꯏꯇꯥꯔꯦ꯫ ꯃꯃꯥꯡꯒꯤ 2016ꯒꯤ ꯂꯣꯛ ꯁꯚꯥ ꯏꯂꯦꯛꯁꯟꯁꯤꯒꯤ ꯄꯣꯜꯒꯤ ꯃꯇꯨꯡ ꯏꯟꯅ, ꯔꯤꯖꯜꯠ ꯃꯇꯨꯡ ꯏꯟꯅ ꯈꯔ ꯁꯣꯠꯊꯅ ꯂꯩꯈꯤꯕ, 84 ꯍꯧꯖꯤꯛ ꯄꯥꯔꯂꯤꯌꯥꯃꯦꯟꯠꯇ ꯂꯩꯔꯤꯕ ꯁꯤꯠ ꯃꯁꯤꯡꯁꯦ ꯀꯣꯡꯒ꯭ꯔꯦꯁꯁꯦ꯫ ꯑꯗꯨꯅ ꯈꯔ ꯍꯦꯟꯅ ꯀꯥꯈꯠꯅꯕꯒꯤ ꯄ꯭ꯂꯥꯟꯁꯤ ꯂꯤꯗꯔꯁꯤꯞ ꯑꯃꯒꯤ ꯃꯈꯥꯗ, ꯑꯝꯕ꯭ꯔꯦꯂꯥ ꯑꯃꯒꯤ ꯃꯈꯥꯗ ꯅꯠꯇ꯭ꯔꯒ ꯀꯔꯤꯒꯨꯝꯕ ꯂꯤꯗꯔ ꯑꯃꯒꯤ ꯃꯈꯥꯗꯗꯤ ꯈꯔ ꯍꯦꯟꯅ ꯖꯤꯔꯤ ꯖꯤꯔꯤ ꯀꯥꯈꯠꯂꯛꯄꯒꯤ ꯈꯨꯗꯣꯡꯆꯥꯕꯁꯨ ꯂꯩꯇꯕ ꯅꯠꯇꯦ꯫ ꯃꯁꯤꯗ ꯈꯔ ꯍꯦꯟꯅ ꯄ꯭ꯔꯥꯏꯝ ꯃꯤꯅꯤꯁꯇꯔ ꯀꯦꯟꯗꯤꯗꯦꯠ ꯅꯠꯇ꯭ꯔꯒ ꯅꯔꯦꯟꯗ꯭ꯔ ꯃꯣꯗꯤ ꯑꯃꯁꯨꯡ ꯃꯥꯒꯤ, ꯀꯔꯤ ꯍꯥꯏꯇꯥꯔꯦ, ꯑꯦꯂꯥꯌꯟꯁ, ꯑꯩꯈꯣꯏ ꯑꯣꯄꯣꯖꯤꯁꯟ ꯍꯥꯏꯇꯥꯔꯦ, ꯃꯗꯨꯒꯤ ꯃꯇꯤꯛ ꯆꯥꯕ ꯀꯦꯟꯗꯤꯗꯦꯠꯁꯤ ꯊꯤꯕꯗ ꯃꯇꯝꯁꯨ ꯂꯧꯕꯒꯤ ꯋꯥꯐꯝ ꯂꯩꯕꯤꯕ꯭ꯔꯥ? ꯑꯗꯨꯝꯗ ꯀꯔꯤ ꯂꯩ? ꯑꯗꯨꯒꯤ ꯃꯅꯨꯡꯒꯤ ꯑꯣꯏꯕ ꯋꯥꯈꯜꯂꯣꯟꯁꯤ ꯀꯔꯤ ꯂꯩ? ꯈꯤꯇꯪ ꯑꯩ ꯊꯝꯖꯒꯦ꯫ KKꯅ ꯍꯦꯟꯅ ꯑꯦꯋꯦꯌꯔ ꯑꯣꯏꯕꯤꯔꯝꯒꯅꯤ꯫ ꯑꯩꯈꯣꯏꯒꯤ ꯏꯟꯗꯤꯌꯥꯒꯤ ꯂꯩꯔꯤꯕ ꯄꯥꯔꯂꯥꯃꯦꯟꯇꯔꯤ ꯗꯦꯃꯣꯀ꯭ꯔꯦꯁꯤꯁꯤꯡꯗꯗꯤ, ꯁꯤꯗꯗꯤ ꯄ꯭ꯔꯥꯏꯝ ꯃꯤꯅꯤꯁꯇꯔꯤꯌꯦꯜ ꯀꯦꯟꯗꯤꯗꯦꯠ ꯁꯤ ꯂꯥꯎꯊꯣꯛꯄ ꯅꯠꯇ꯭ꯔꯒ ꯂꯥꯎꯊꯣꯛꯇꯕ ꯍꯥꯏꯁꯤ ꯃꯦꯟꯗꯦꯇꯣꯔꯤ ꯑꯣꯏꯗꯦ ꯍꯥꯏꯕꯁꯤꯃ ꯑꯗꯨꯝ ꯂꯩꯕꯤꯔꯝꯃꯅꯤ꯫ ꯑꯃꯦꯔꯤꯀꯥꯒꯤ ꯄ꯭ꯔꯁꯤꯗꯦꯟꯁꯤꯌꯦꯜ ꯏꯂꯦꯛꯁꯟꯗꯗꯤ ꯀꯝꯄꯜꯁꯔꯤ ꯑꯣꯏꯅ ꯗꯥꯏꯔꯦꯛ ꯄꯤꯄꯜꯅ ꯊꯥꯗꯕꯅꯤꯅ ꯃꯗꯨꯒꯤ ꯄꯣꯠꯇꯨ ꯂꯩ ꯍꯥꯏꯖꯔꯤꯕ꯫ ꯑꯗꯣ ꯑꯩꯈꯣꯏꯒꯤꯗꯤ ꯉꯁꯥꯏꯒꯤ ꯃꯤꯌꯥꯝꯅ MPꯁꯤꯡꯁꯤ ꯈꯜꯂ ꯃꯇꯨꯡꯗ, MPꯁꯤꯡ ꯂꯣꯛ ꯁꯚꯥꯗ ꯂꯩꯔꯤꯕ ꯅꯠꯇ꯭ꯔꯒ ꯔꯥꯖ꯭ꯌ ꯁꯚꯥꯒꯤꯅꯁꯨ ꯑꯣꯏꯕ ꯌꯥꯏ, ꯑꯣꯏꯕꯗꯤ, ꯇꯧꯕꯇꯕꯨ ꯂꯣꯛ ꯁꯚꯥꯅꯗꯤ ꯃꯦꯖꯣꯔꯤꯇꯤꯗꯨ ꯁꯄꯣꯔꯠ ꯇꯧꯒꯗꯕ ꯑꯣꯏꯔꯝꯒꯅꯤ꯫ ꯑꯗꯨꯒꯤ ꯄꯣꯠꯇꯨ ꯂꯩꯔꯀꯥꯟꯗ ꯑꯦꯄꯣꯏꯟ ꯇꯧꯔꯛꯄꯗꯤ ꯑꯣꯅꯔꯦꯕꯜ ꯄ꯭ꯔꯁꯤꯗꯦꯟꯅ ꯃꯗꯨ ꯑꯦꯄꯣꯏꯟ, ꯃꯗꯨꯒꯤ ꯂꯤꯗꯔꯗꯨ, ꯍꯥꯎꯁꯀꯤ ꯂꯤꯗꯔꯗꯨ ꯈꯜꯂꯀꯥꯟꯗ ꯇꯧꯔꯛꯀꯗꯧꯕ ꯄ꯭ꯔꯣꯁꯦꯁ ꯑꯃ ꯑꯣꯏꯔꯝꯒꯅꯤ꯫ ꯑꯗꯨꯅ ꯑꯩꯈꯣꯏꯒꯤ ꯁꯤꯗꯩꯁꯤꯗ ꯂꯩꯔꯤꯕ ꯄꯣꯠꯁꯤ ꯑꯩꯈꯣꯏꯒꯤ ꯀꯣꯡꯒ꯭ꯔꯦꯁꯀꯤ ꯑꯣꯏꯅꯗꯤ ꯑꯩꯈꯣꯏꯒꯤ ꯈ꯭ꯋꯥꯏꯗꯒꯤ ꯑꯣꯏꯅ ꯐꯤꯠꯇꯤꯡ ꯑꯣꯏꯕ, ꯈ꯭ꯋꯥꯏꯗꯒꯤ ꯑꯣꯏꯅ ꯃꯇꯤꯛ ꯆꯥꯕꯁꯤ ꯑꯩꯈꯣꯏ ꯔꯥꯍꯨꯜ ꯒꯥꯟꯙꯤꯅꯦꯅ ꯍꯥꯟꯅ ꯑꯩꯈꯣꯏ ꯖꯩꯄꯥꯜ ꯔꯦꯗꯤꯅꯆꯤꯡꯕ, ꯀꯪꯒ꯭ꯔꯦꯁ ꯂꯤꯗꯔ ꯁꯁꯤ ꯊꯥꯔꯨꯔꯅꯆꯤꯡꯕ ꯊꯝꯕ ꯂꯩꯈ꯭ꯔꯦ꯫ ꯑꯗꯨꯕꯨ ꯑꯩꯈꯣꯏꯅ ꯍꯧꯖꯤꯛ ꯍꯧꯖꯤꯛ ꯂꯩꯔꯤꯕ ꯁꯤꯁꯇꯦꯝ, ꯂꯩꯔꯤꯕ ꯗꯦꯃꯣꯀ꯭ꯔꯦꯇꯤꯛ ꯑꯣꯏꯕ ꯃꯑꯣꯡꯁꯤꯗꯩꯁꯤꯗ ꯀꯪꯒ꯭ꯔꯦꯁ ꯑꯃꯁꯨꯡ ꯃꯥꯒꯤ UPAꯒꯤ ꯑꯦꯂꯥꯏ ꯃꯌꯥꯝ ꯑꯃ ꯂꯩꯕ ꯃꯌꯥꯝꯁꯦ, ꯃꯁꯤ ꯑꯩꯈꯣꯏꯒꯤ ꯂꯥꯛꯀꯗꯧꯔꯤꯕ ꯄ꯭ꯔꯣꯁꯦꯁꯁꯤ ꯑꯁꯦꯡꯕꯒꯤꯗꯤ ꯍꯥꯟꯅ ꯂꯥꯎꯊꯣꯛꯄꯗꯨꯁꯨ ꯃꯥꯒꯤ ꯃꯥꯒꯤ ꯄꯣꯂꯤꯁꯤ ꯑꯣꯏꯔꯝꯒꯅꯤꯀꯣ꯫ ꯑꯗꯨꯒ ꯑꯩꯈꯣꯏꯒꯤ ꯑꯣꯏꯅꯗꯤ ꯃꯁꯤ ꯍꯥꯟꯅ ꯂꯥꯎꯊꯣꯛꯇꯕꯤꯗ, ꯍꯥꯏꯕꯗꯤ MPꯗꯨ ꯍꯥꯟꯅ ꯂꯥꯛꯑꯕ ꯃꯇꯨꯡꯗ ꯃꯥꯒꯤ ꯅꯣꯔꯃꯦꯜ ꯄ꯭ꯔꯣꯁꯦꯁ ꯍꯥꯏꯇꯥꯔꯦ, ꯍꯥꯏꯗꯤ MPꯁꯤꯡꯗꯨꯅ ꯀꯅꯥ ꯀꯅꯥ ꯈꯟꯒꯅꯤ, ꯀꯩꯗꯧꯅꯤ ꯍꯥꯏꯕꯒꯤ ꯄꯣꯠꯇꯣ, ꯃꯗꯨꯃꯗꯤ, ꯃꯗꯨꯒꯤ ꯄ꯭ꯔꯣꯁꯦꯁꯇꯨꯗ ꯑꯩꯈꯣꯏ ꯆꯪꯁꯤꯜꯂꯛꯄꯒꯤ ꯋꯥꯅꯤ ꯍꯟꯗꯛꯀꯤꯁꯦ꯫ ꯑꯗꯨꯒ ꯑꯩꯈꯣꯏꯒꯤ ꯀꯣꯡꯒ꯭ꯔꯦꯁꯀꯤ ꯑꯣꯏꯅ ꯆꯞ ꯆꯥꯅ ꯐꯤꯠꯇꯤꯡ ꯑꯣꯏꯕ, ꯆꯞ ꯆꯥꯅ ꯃꯇꯤꯛ ꯆꯥꯕꯗꯤ ꯔꯥꯍꯨꯜ ꯒꯥꯟꯙꯤꯅꯦꯅ ꯑꯩꯈꯣꯏ ꯑꯗꯨꯝ ꯑꯣꯜꯔꯦꯗꯤ ꯍꯥꯏꯔꯤꯕ ꯂꯤꯗꯔꯁꯤꯡꯁꯤꯅ ꯊꯝꯕ ꯑꯗꯨꯝ ꯂꯩꯈ꯭ꯔꯦ꯫ ꯇꯧꯕꯇꯕꯨ ꯃꯥꯒꯤ ꯅꯣꯔꯃꯦꯜ ꯄ꯭ꯔꯣꯁꯦꯁꯇꯣ, MP ꯈꯜꯂꯀꯥꯟꯗ MPꯁꯤꯡꯗꯨꯅ ꯀꯅꯥ ꯑꯣꯏꯍꯟꯁꯤꯒꯦ, ꯀꯩꯗꯧꯁꯤꯒꯦ ꯍꯥꯏꯕꯒꯤ ꯄꯣꯠꯇꯣ ꯇꯥꯔ ꯃꯇꯨꯡꯗ ꯃꯗꯨꯒꯤ ꯄꯣꯠꯇꯨ ꯀꯅꯥꯅ ꯄ꯭ꯔꯥꯏꯝ ꯃꯤꯅꯤꯁꯇꯔ ꯀꯩꯅꯣ ꯑꯣꯏꯒꯗꯒꯦ꯫ ꯌꯥꯝ ꯑꯣꯐꯤꯁꯤꯌꯦꯜ ꯑꯣꯏꯅ ꯂꯥꯎꯊꯣꯛꯄ ꯂꯩꯇ꯭ꯔꯒꯁꯨ ꯃꯗꯨ ꯃꯅꯨꯡꯗ ꯂꯣꯏꯅꯃꯛ ꯈꯟꯅꯔꯕ, ꯃꯗꯨ ꯃꯥꯁꯤ ꯌꯥꯝꯅ ꯀ꯭ꯋꯥꯂꯤꯐꯥꯏꯠ ꯑꯣꯏꯕꯅꯤ ꯍꯥꯏꯕꯗꯨꯒꯤ ꯈꯟꯅꯕ ꯂꯩꯔꯦ꯫ ꯑꯗꯨꯕꯨ ꯑꯟꯗꯔ ꯄ꯭ꯔꯣꯁꯤꯖꯔꯗ ꯂꯥꯛꯑꯒ ꯄ꯭ꯔꯥꯏꯝ ꯃꯤꯅꯤꯁꯇꯔ ꯅꯠꯇ꯭ꯔꯒ ꯃꯗꯨꯒꯤ ꯂꯤꯗꯔꯁꯨ ꯑꯣꯏꯖꯁꯅꯨ ꯍꯥꯏꯕꯗꯨꯒꯤ ꯋꯥꯐꯝꯗꯨꯅꯦꯕ꯫ ꯑꯩꯈꯣꯏ ꯑꯝꯇꯪꯒ ꯊꯝꯖꯒꯦ꯫ ꯑꯗꯣ ꯀꯪꯒ꯭ꯔꯦꯁꯁꯤꯗꯩꯗ ꯌꯥꯎꯔꯤꯕ UPAꯒꯤ ꯑꯦꯂꯥꯏ ꯃꯌꯥꯝꯁꯦ, ꯁꯤꯁꯨ ꯂꯩꯕꯅꯤꯅ ꯀꯪꯒ꯭ꯔꯦꯁꯀꯤ ꯑꯣꯏꯅꯗꯤ ꯑꯗꯨꯒꯤ ꯐꯤꯔꯦꯞ ꯂꯩꯖꯔꯒꯁꯨ ꯑꯦꯂꯥꯏ ꯃꯌꯥꯝꯁꯤꯒꯤ ꯋꯥ ꯇꯥꯗꯅ, BJPꯒꯤ ꯋꯥ ꯇꯥꯔꯝꯕ ꯌꯥꯏ, ꯇꯥꯔꯝꯗꯕ ꯌꯥꯏ, ꯃꯗꯨ ꯃꯣꯏꯒꯤ ꯏꯟꯇꯔꯅꯦꯜ ꯀꯩꯅꯣꯅꯦ, ꯈꯪꯖꯗ꯭ꯔꯦꯀꯣ꯫ ꯑꯗꯨ ꯃꯗꯨꯒꯤ ꯄꯣꯠ ꯃꯌꯥꯝꯗꯨ ꯇꯥꯟꯅꯔꯕ ꯃꯇꯨꯡꯗ, ꯉꯁꯥꯏ MPꯁꯦ ꯈꯜꯂꯕ ꯃꯇꯨꯡꯗ, ꯃꯗꯨꯒꯤ ꯄꯣꯠꯇꯨ ꯃꯌꯥꯝꯗꯨꯒꯤ ꯋꯥꯁꯦ ꯇꯥꯔꯀꯥꯟꯗ ꯑꯩꯈꯣꯏ ꯃꯗꯨꯒꯤ ꯄ꯭ꯔꯥꯏꯝ ꯃꯤꯅꯤꯁꯇꯔꯁꯤ ꯁꯤꯅ ꯑꯣꯏꯅꯤ ꯍꯥꯏꯕꯗꯣ ꯃꯇꯝꯗꯨꯗ ꯑꯩꯈꯣꯏ ꯂꯦꯞꯀꯅꯤ꯫ ꯑꯥꯐꯇꯔ ꯏꯂꯦꯛꯁꯟ ꯍꯥꯏꯇꯥꯔꯦ, ꯑꯗꯨꯃꯥꯏꯅ ꯂꯦꯞꯀꯅꯦꯅ ꯊꯝꯖꯒꯦ꯫ ꯁꯦꯟꯇꯔꯒꯤꯁꯨ ꯌꯦꯡꯕ ꯃꯇꯝꯗ BJPꯒꯤ ꯑꯣꯏꯅꯁꯨ ꯅꯔꯦꯟꯗ꯭ꯔ ꯃꯣꯗꯤꯅ ꯑꯗꯨꯝ ꯃꯊꯪꯒꯤꯁꯨ ꯄ꯭ꯔꯥꯏꯝ ꯃꯤꯅꯤꯁꯇꯔ ꯑꯣꯏꯅꯅꯕꯒꯤꯗꯤ ꯂꯝꯖꯦꯟꯗꯤ ꯆꯦꯟꯁꯤꯜꯂꯤ, ꯑꯗꯨꯕꯨ ꯀꯣꯡꯒ꯭ꯔꯦꯁꯀꯤ ꯑꯣꯏꯅꯁꯨ ꯑꯟꯑꯣꯐꯤꯁꯤꯌꯦꯜ ꯑꯣꯏꯅ ꯑꯗꯨꯝ ꯊꯝꯃꯒ ꯍꯥꯏꯔꯤꯕ ꯂꯤꯗꯔꯗꯨꯗꯤ ꯑꯗꯨꯝ ꯃꯥꯡꯗ ꯊꯝꯃꯒ ꯑꯗꯨꯝ ꯊꯕꯛꯇꯤ ꯑꯗꯨꯝ ꯇꯧꯔꯤ ꯍꯥꯏꯕ ꯋꯥꯐꯝꯗꯨꯅꯤ꯫ ꯑꯗꯨꯕꯨ ꯂꯥꯎꯊꯣꯛꯇꯕꯁꯤꯅ ꯍꯧꯖꯤꯛꯐꯥꯎꯗ ꯏꯂꯦꯛꯇꯦꯠ ꯑꯩꯈꯣꯏꯒꯤ ꯃꯅꯤꯄꯨꯔꯒꯤ ꯀꯦꯟꯗꯤꯗꯦꯠ ꯂꯥꯎꯊꯣꯛꯇꯕꯁꯤꯅ ꯋꯤꯗꯤꯟ ꯑꯦ ꯁꯔꯠ ꯄꯦꯔꯠꯇ ꯏꯟ ꯇꯆ ꯄ꯭ꯔꯖꯥꯒꯤ ꯍꯥꯔꯠ ꯇꯨ ꯍꯥꯔꯠꯇ ꯌꯧꯕ ꯉꯝꯃꯣꯏꯗ꯭ꯔꯥ? ꯑꯗꯨꯒ ꯃꯅꯤꯄꯨꯔꯒꯤ ꯂꯩꯔꯤꯕ ꯑꯩꯈꯣꯏ ꯇꯦꯔꯦꯟꯁꯤꯗ ꯍꯥꯏꯇꯥꯔꯦ, ꯗꯦꯃꯣꯒ꯭ꯔꯥꯐꯤꯛ ꯀꯟꯗꯤꯁꯟꯁꯤꯗ ꯌꯧꯁꯟꯕ ꯉꯝꯃꯣꯏꯗ꯭ꯔꯥ ꯍꯥꯏꯕꯒꯤ ꯑꯀꯤꯕꯁꯨ ꯂꯩꯇꯕ ꯅꯠꯇꯦ꯫ ꯀꯦꯟꯗꯤꯗꯦꯠ ꯃꯁꯛ ꯈꯪꯗꯅ ꯚꯣꯠ ꯊꯥꯗꯒꯗꯧꯕ ꯃꯌꯥꯝ ꯑꯃꯁꯨ ꯌꯥꯎꯔꯝꯕꯁꯨ ꯌꯥꯏ꯫ ꯑꯣꯖꯥ, ꯑꯩꯈꯣꯏ ꯀꯔꯤ ꯍꯥꯏꯕꯤꯅꯤꯡꯉꯤ ꯃꯁꯤꯗ ꯌꯥꯝ ꯇꯦꯜꯂꯛꯄ ꯃꯇꯝꯁꯤꯗ ꯄꯨꯊꯣꯔꯛꯄ ꯃꯤꯁꯤꯡꯁꯦ? ꯌꯥꯝ ꯆꯨꯝꯃꯦ꯫ ꯃꯁꯤꯗꯤ ꯑꯩꯈꯣꯏꯒꯤ ꯂꯣꯀꯦꯜ ꯕꯣꯗꯤꯒꯤ ꯏꯂꯦꯛꯁꯟ ꯑꯗꯒꯤ ꯑꯦꯁꯦꯝꯕ꯭ꯂꯤ ꯏꯂꯦꯛꯁꯟ ꯃꯁ꯭ꯋꯥꯏꯗꯗꯤ ꯀꯦꯟꯗꯤꯗꯦꯠꯁꯤ ꯌꯥꯝꯅ ꯃꯔꯨ ꯑꯣꯏꯕꯗꯧꯅ ꯑꯩꯈꯣꯏꯒꯤ ꯃꯇꯝ ꯌꯥꯝꯅ ꯁꯥꯡꯅ ꯀꯦꯝꯄꯦꯟ ꯇꯧꯕꯒꯤ ꯆꯠꯅꯕꯤꯁꯤ ꯂꯥꯛꯏ, ꯐꯣꯔꯃꯦꯜ ꯑꯣꯏꯒꯦꯔꯥ ꯏꯟꯐꯣꯔꯃꯦꯜ ꯑꯣꯏꯒꯦꯔꯥ꯫ ꯑꯗꯣ ꯄꯥꯔꯂꯤꯌꯥꯃꯦꯟꯇꯔꯤ ꯏꯂꯦꯛꯁꯟꯁꯤꯗꯗꯤ ꯑꯩꯈꯣꯏ ꯃꯅꯤꯄꯨꯔꯒꯤ ꯃꯁꯤ ꯅꯦꯒ꯭ꯂꯤꯖꯦꯟꯁ ꯍꯥꯏꯒꯗ꯭ꯔꯥ, ꯑꯗꯨꯝ ꯑꯃꯗꯤ ꯂꯩ꯫ ꯗꯤꯜꯂꯤꯒꯤ ꯆꯠꯈꯤꯗꯕ ꯃꯤꯒꯤꯕꯨ ꯀꯥꯏꯅ ꯌꯥꯝ ꯊꯧꯑꯣꯏꯗꯕ, ꯑꯗꯒꯤ ꯊꯥꯗꯕ ꯃꯁꯤꯡꯁꯨ ꯌꯥꯝꯅ ꯊꯧꯔꯛꯇꯕ, ꯑꯗꯒꯤ ꯌꯥꯝ ꯊꯧꯁꯥꯅꯗꯕ ꯑꯃꯁꯨ ꯂꯩ꯫ ꯑꯗꯨꯒ ꯇꯁꯦꯡꯅ ꯍꯥꯏꯔꯕꯗ ꯃꯃꯥꯡꯗ ꯂꯩꯈꯤꯕ ꯄꯥꯔꯂꯤꯌꯥꯃꯦꯟꯇꯔꯤ ꯏꯂꯦꯛꯁꯟꯁꯤꯡꯁꯤꯗ ꯀꯦꯟꯗꯤꯗꯦꯠ ꯃꯁꯛ ꯎꯗꯅ ꯚꯣꯠ ꯊꯥꯗꯕꯁꯤ ꯃꯤꯁꯦ ꯇꯪꯈꯥꯏ ꯑꯃꯗꯤ, ꯚꯣꯇꯔ ꯇꯪꯈꯥꯏ ꯑꯃꯗꯤ ꯑꯗꯨꯝ ꯍꯦꯜꯂꯝꯒꯅꯤ꯫ ꯑꯗꯒꯤ ꯀꯦꯟꯗꯤꯗꯦꯠꯁꯦ, ꯑꯗꯒꯤ ꯀꯦꯟꯗꯤꯗꯦꯠ ꯑꯃꯅ ꯑꯩꯈꯣꯏ ꯃꯅꯤꯄꯨꯔꯁꯤꯗ ꯂꯣꯏꯅꯃꯛ ꯊꯨꯡꯅꯅꯕ ꯆꯠꯂꯒ ꯃꯤ ꯃꯌꯥꯝꯁꯤ ꯊꯦꯡꯅꯕ ꯍꯥꯏꯗꯨꯁꯨ ꯑꯣꯏꯊꯣꯛꯇꯕ ꯋꯥꯅꯤ꯫ ꯇꯧꯕꯇꯕꯨ ꯑꯃ ꯑꯩꯈꯣꯏꯅ ꯈꯪꯕ ꯌꯥꯕꯗꯤ, ꯀꯦꯟꯗꯤꯗꯦꯠꯇꯨꯅ ꯃꯥ ꯀꯦꯝꯄꯦꯟ ꯇꯧꯒꯦ ꯇꯧ, ꯇꯧꯔꯣꯏ ꯇꯧ, ꯃꯣꯏ ꯄꯥꯔꯇꯤꯒꯤꯗꯤ, ꯀꯪꯒ꯭ꯔꯦꯁꯀꯤꯁꯨ ꯍꯥꯏꯕꯤꯁꯤꯅꯦ, ꯍꯦꯛ ꯅꯍꯥꯟꯃꯨꯛ ꯏꯂꯦꯛꯁꯟꯒꯤ ꯃꯃꯥꯡꯒꯤ ꯄꯥꯔꯂꯤꯌꯥꯃꯦꯟꯇꯔꯤ ꯏꯂꯦꯛꯁꯟꯗꯨ ꯂꯣꯏꯕꯗꯒꯤ ꯑꯗꯨꯝ ꯀꯦꯝꯄꯦꯟꯁꯦ ꯆꯠꯊꯕ ꯍꯧꯈ꯭ꯔꯕꯅꯦ ꯍꯥꯏꯕ ꯌꯥꯏꯑꯕ꯫ ꯄꯥꯔꯇꯤꯀꯨꯂꯔ ꯃꯤ ꯑꯃꯒꯤ ꯑꯣꯏꯅ ꯆꯠꯊꯕ ꯅꯠꯇꯕ, BJPꯒꯤꯁꯨ ꯑꯗꯨꯝ ꯂꯦꯞꯄ ꯂꯩꯇꯅ ꯑꯗꯨꯝ BJPꯅ ꯍꯧꯖꯤꯛ ꯔꯨꯂꯤꯡ ꯑꯩꯈꯣꯏ BJPꯅꯤ, ꯑꯗꯨꯅ BJPꯅ ꯇꯧꯔꯛꯏꯕ ꯊꯕꯛ ꯃꯌꯥꯝꯁꯦ, ꯃꯤꯌꯥꯝꯒꯤꯅꯤ ꯇꯧꯔꯛꯏ ꯊꯕꯛ ꯃꯌꯥꯝꯁꯦ, ꯃꯁꯤꯁꯨ ꯀꯦꯝꯄꯦꯟ ꯃꯈꯜ ꯑꯃꯅꯦꯕ꯫ ꯀꯦꯝꯄꯦꯟꯒꯤ ꯀꯦꯝꯄꯦꯟ ꯉꯥꯛꯇꯅꯤ꯫ ꯇꯧꯕꯇꯕꯨ ꯄꯥꯔꯇꯤꯀꯨꯂꯔ ꯀꯦꯟꯗꯤꯗꯦꯠꯇꯨ ꯃꯁꯛ ꯈꯪꯗꯕꯒꯤ ꯋꯥꯅꯦꯕ꯫ ꯑꯗꯨꯅ ꯑꯩꯈꯣꯏꯒꯤ ꯄꯥꯔꯂꯤꯌꯥꯃꯦꯟꯇꯔꯤ ꯏꯂꯦꯛꯁꯟꯁꯤꯗꯗꯤ ꯑꯩꯈꯣꯏ ꯃꯅꯤꯄꯨꯔꯗꯗꯤ ꯃꯁꯛꯁꯤ ꯊꯣꯏꯅ ꯈꯪꯕ ꯈꯪꯗꯕ ꯍꯥꯏꯕꯗꯤ ꯂꯩꯗꯤ ꯂꯩꯇꯦ꯫ ꯑꯗꯨꯕꯨ ꯃꯁꯤ ꯈꯪꯕ ꯈꯪꯗꯕꯗꯤ ꯃꯗꯨ ꯂꯩꯔꯛꯇꯕꯅ ꯑꯗꯨ ꯌꯥꯝꯅꯗꯤ, ꯄ꯭ꯔꯖꯥ ꯌꯥꯝꯅꯗꯤ ꯚꯣꯇꯔꯁꯤꯡꯒꯤ ꯀꯌꯥꯝ ꯃꯥꯡꯖꯕ ꯑꯣꯏꯒꯅꯤ ꯃꯗꯨꯒꯤ ꯑꯗꯨꯃꯥꯏꯅ ꯈꯪꯗꯅ ꯇꯧꯈꯤꯕ ꯃꯌꯥꯝꯁꯤꯅ? ꯑꯗꯦ, ꯚꯣꯇꯔꯁꯦ ꯀꯩꯅꯣꯅꯦ, ꯃꯁꯤ ꯑꯩꯈꯣꯏ ꯏꯂꯦꯛꯁꯟꯒꯤ ꯂꯥꯎꯊꯣꯔꯛꯑꯅꯤꯀꯣ, ꯍꯧꯖꯤꯛ ꯍꯥꯏꯔꯤꯁꯤ ꯑꯣꯖꯥ ꯔꯟꯖꯟꯅꯁꯨ ꯍꯥꯏꯕꯤꯗ꯭ꯔꯦ, ꯗꯦꯠ 15 ꯁ꯭ꯋꯥꯏꯁꯤꯗ BJPꯒꯤꯗꯤ ꯄꯥꯔꯂꯤꯌꯥꯃꯦꯟꯇꯔꯤ ꯕꯣꯔꯗꯀꯤ ꯃꯤꯇꯤꯡ ꯇꯧꯔ ꯑꯗꯨꯋꯥꯏꯗꯨꯗ ꯑꯗꯨꯝ ꯊꯣꯔꯛꯑꯦ, ꯀꯪꯒ꯭ꯔꯦꯁꯀꯤ ꯑꯗꯨꯝ ꯊꯣꯔꯛꯑꯅꯤ꯫ ꯑꯗꯨ ꯃꯤ ꯃꯌꯥꯝꯁꯤꯅꯅꯦ ꯃꯗꯨ ꯈꯪꯅꯅꯕ ꯍꯣꯠꯅꯔꯣꯏꯕ꯫ ꯑꯩꯈꯣꯏꯒꯤ ꯈꯪꯕ ꯌꯥꯕ ꯑꯗꯨꯝ ꯍꯧꯖꯤꯛꯇꯤ ꯑꯗꯨꯝ, ꯍꯧꯖꯤꯛꯁꯦ ꯌꯥꯝ ꯆꯥꯎꯈꯠꯂꯕ ꯃꯇꯝꯅꯤ, ꯏꯟꯇꯔꯅꯦꯠꯀꯤ ꯖꯨꯒꯅꯤ, ꯌꯥꯝꯅ ꯆꯥꯎꯈꯠꯂꯦ, ꯃꯤ ꯈꯪꯒꯦ ꯌꯥꯝ ꯂꯥꯏꯔꯕꯅꯦꯕ꯫ ꯑꯗꯨꯕꯨ ꯄꯥꯔꯂꯤꯌꯥꯃꯦꯟꯇꯔꯤ ꯏꯂꯦꯛꯁꯟꯁꯤꯗꯗꯤ ꯃꯤꯌꯥꯝꯁꯤꯅ ꯑꯌꯥꯝꯕꯅ ꯈꯪꯅꯅꯕ ꯍꯣꯠꯅꯗꯦꯕ꯫ ꯇꯧꯕꯇꯕꯨ ꯑꯩꯅ ꯍꯥꯏꯖꯔꯤꯗꯨꯅꯤ, ꯈꯪꯅꯕ ꯍꯣꯠꯅꯩ ꯍꯥꯏꯁꯦ, ꯁꯤꯗ ꯄꯥꯔꯇꯤꯀꯨꯂꯔ ꯁ꯭ꯋꯥꯏꯗ ꯀꯦꯟꯗꯤꯗꯦꯠ ꯑꯃꯅ ꯃꯥꯒꯤ ꯀꯟꯁꯇꯤꯇ꯭ꯋꯦꯟꯁꯤꯁꯦ ꯑꯩꯈꯣꯏꯒꯤ ꯏꯟꯅꯔꯗ ꯆꯤꯡꯉꯤꯁꯤ ꯑꯦꯁꯦꯝꯕ꯭ꯂꯤ ꯀꯟꯁꯇꯤꯇ꯭ꯋꯦꯟꯁꯤ 32ꯒꯨꯝꯕ ꯑꯣꯏꯔꯝꯒꯅꯦꯕ꯫ ꯏꯟꯅꯔꯗ 32, ꯑꯥꯎꯇꯔꯗ 28ꯅꯤ꯫ ꯁꯤꯗ ꯂꯣꯏꯅꯃꯛ ꯆꯠꯂꯨꯕ ꯍꯥꯏꯗꯨꯁꯨ ꯑꯣꯏꯊꯣꯛꯄ ꯅꯠꯇꯦ꯫ ꯃꯁꯛ ꯃꯌꯥꯝꯗꯨ ꯂꯣꯏꯅ ꯎꯅꯕꯁꯨ꯫ ꯑꯩꯈꯣꯏ ꯃꯤꯇꯤꯡꯒꯗꯤ ꯄꯥꯡꯊꯣꯛꯄ ꯌꯥꯏ, ꯃꯗꯨ ꯀꯦꯟꯗꯤꯗꯦꯠꯁꯤ ꯂꯣꯏꯅ ꯌꯥꯎꯒꯗ꯭ꯔꯥ ꯌꯥꯎꯔꯣꯏꯗ꯭ꯔꯥ ꯍꯥꯏꯁꯨ ꯈꯪꯄꯣꯟꯇꯦꯕ꯫ ꯑꯗꯨꯅ ꯌꯥꯝ ꯇꯦꯟꯕ ꯃꯇꯝꯁꯤꯗꯗꯤ ꯃꯗꯨ ꯑꯣꯏꯗꯤ ꯑꯣꯏꯊꯣꯛꯇ꯭ꯔꯦ꯫ ꯑꯗꯨ ꯑꯣꯏꯊꯣꯛꯇ꯭ꯔꯦ꯫ ꯑꯗꯨ ꯍꯥꯏꯔꯁꯨ ꯑꯩꯈꯣꯏ ꯃꯅꯤꯄꯨꯔꯗ ꯂꯩꯕ ꯃꯤ ꯉꯥꯛꯇꯅꯤ꯫ ꯃꯄꯥꯟꯗꯒꯤ ꯂꯥꯛꯑꯒ ꯁ꯭ꯋꯥꯏꯗ ꯄꯥꯏꯁꯤꯜꯂꯒ ꯂꯦꯞꯀꯗꯕ ꯅꯠꯇꯦ꯫ ꯑꯗꯨ ꯑꯗꯨꯝ ꯀꯩꯁꯨ ꯊꯣꯏꯗꯣꯛꯄ ꯀꯥꯏꯗꯦ꯫ ꯄꯥꯔꯇꯤꯅ ꯉꯜꯂꯤꯉꯩꯗꯒꯤ ꯆꯦꯟ ꯆꯣꯡ ꯇꯧꯈ꯭ꯔꯕꯅꯤꯅ ꯀꯦꯟꯗꯤꯗꯦꯠ ꯑꯃꯅꯦ ꯄꯨꯊꯣꯛꯑꯒꯗꯤ ꯃꯗꯨ ꯃꯈꯣꯏꯒꯤ ꯄꯥꯔꯇꯤꯅ ꯑꯗꯨꯝ ꯀꯚꯔ ꯇꯧꯔꯒ ꯃꯗꯨ ꯀꯥꯅꯕꯒꯤ ꯀꯚꯔꯗꯤ ꯇꯧꯅꯤ꯫ ꯑꯗꯨꯋꯥꯏ ꯃꯇꯥꯡꯗ ꯑꯩꯅ ꯍꯥꯏꯅꯤꯡꯕ ꯑꯃꯈꯛꯇꯪ ꯂꯩ꯫ BJPꯒꯤ ꯑꯣꯏꯅ, ꯀꯪꯒ꯭ꯔꯦꯁꯀꯤ ꯑꯣꯏꯅ, CPIꯒꯤ ꯑꯣꯏꯅ, ꯑꯇꯩ ꯑꯇꯩ, ꯑꯗꯒꯤ NPP ꯑꯣꯏꯒꯦꯔꯥ, ꯃꯣꯏꯒꯤ ꯇꯧꯕ ꯌꯥꯕ ꯀꯦꯝꯄꯦꯟ ꯂꯣꯏꯅ ꯇꯧꯔꯅꯤ꯫ ꯑꯗꯣ ꯃꯣꯏꯅ ꯄꯨꯊꯣꯔꯛꯄ ꯃꯤꯁꯤ ꯑꯐꯕꯅꯤ ꯍꯥꯏꯅ ꯄꯨꯊꯣꯔꯛꯇꯣꯏꯅꯦꯕ꯫ ꯃꯁꯤ ꯃꯤꯌꯥꯝꯅ ꯃꯁꯤ ꯇꯁꯦꯡꯅ ꯐꯔꯕ꯭ꯔꯥ ꯐꯠꯇ꯭ꯔꯕ꯭ꯔꯥ ꯍꯥꯏꯗꯨ ꯃꯌꯥꯝꯅ ꯃꯁꯤ ꯈꯪꯅꯅꯕ ꯍꯣꯠꯅꯕ ꯑꯃꯁꯨ ꯆꯨꯝꯃꯦ꯫ ꯑꯗꯒꯤ ꯑꯃꯨꯛ ꯄꯥꯔꯇꯤꯁꯤꯡꯁꯤꯅ ꯀꯦꯟꯗꯤꯗꯦꯠꯁꯤ ꯄꯨꯊꯣꯛꯄ ꯃꯇꯝꯗ ꯃꯁꯤ ꯑꯗꯨꯝ ꯑꯌꯥꯝꯕꯅ ꯄꯥꯔꯂꯤꯌꯥꯃꯦꯟꯇꯔꯤ ꯏꯂꯦꯛꯁꯟꯗꯗꯤ ꯕ꯭ꯂꯥꯏꯟꯗ ꯀꯩꯗ ꯑꯗꯨꯝ ꯆꯠꯅꯒꯗꯧꯅꯤꯅ, ꯕ꯭ꯂꯥꯏꯟꯗ ꯆꯠꯅꯒꯗꯧꯅꯦ ꯍꯥꯏꯗꯅ ꯚꯥꯞ ꯑꯃ ꯁꯥꯔꯒ, ꯀꯩꯅꯣꯅꯦꯅ ꯃꯤꯁꯤ ꯃꯒꯨꯟ ꯂꯩꯇꯕ, ꯀ꯭ꯋꯥꯂꯤꯇꯤ ꯂꯩꯇꯕ ꯍꯥꯏꯇꯥꯔꯦꯅꯦ, ꯃꯤꯌꯥꯝꯒꯤ ꯊꯕꯛ ꯇꯧꯔꯣꯏꯗꯕ ꯃꯤ ꯄꯨꯊꯣꯔꯛꯄꯁꯨ ꯃꯗꯨꯁꯨ ꯆꯨꯝꯗꯦꯅ ꯈꯜꯂꯤ꯫ ꯑꯗꯨꯅ ꯁꯣꯏꯗꯅ ꯄꯣꯂꯤꯇꯤꯀꯦꯜ ꯄꯥꯔꯇꯤ ꯍꯥꯏꯁꯦ ꯂꯩꯕꯥꯛꯀꯤ ꯃꯤꯌꯥꯝꯒꯤ ꯁꯦꯕꯥ ꯇꯧꯒꯦꯅ ꯂꯩꯔꯤꯕ ꯑꯗꯨꯅꯤ꯫ ꯑꯗꯨꯅ ꯑꯐꯕ ꯃꯤꯑꯣꯏꯁꯤꯡꯗꯨ ꯈꯜꯂ ꯈꯜꯂꯒ ꯄꯨꯊꯣꯔꯛꯀꯅꯦꯕ꯫ ꯑꯗꯨꯅ ꯃꯤꯌꯥꯝꯅꯁꯨ ꯃꯗꯨꯗ ꯈꯪꯗ꯭ꯔꯦ, ꯑꯗꯨ ꯃꯤꯌꯥꯝꯒꯤ ꯊꯥꯖꯕꯗꯨ ꯃꯥꯡꯍꯟꯒꯦꯅ ꯈꯜꯂꯒꯅ ꯃꯗꯨꯅ ꯋꯥꯐꯝ ꯑꯃ ꯑꯣꯏꯈ꯭ꯔꯦ꯫ ꯑꯣꯀꯦ, ꯌꯦꯁ꯫ ꯑꯗꯨꯅꯦ, ꯑꯗꯨꯅ ꯑꯐꯕ ꯃꯤꯗꯤ ꯁꯣꯏꯗꯅ ꯄꯨꯊꯣꯔꯛꯀꯅꯤ꯫ ꯑꯣꯖꯥ ꯔꯟꯖꯟꯗ ꯊꯝꯖꯒꯦ꯫ ꯍꯧꯖꯤꯛ ꯄꯣꯏꯟꯠꯁꯤ ꯌꯥꯝ ꯅꯨꯡꯉꯥꯏꯕ ꯄꯣꯏꯟꯠ ꯑꯃ ꯂꯥꯛꯑꯦ꯫ ꯃꯅꯤꯄꯨꯔꯁꯤ ꯌꯥꯝ ꯄꯤꯛꯏ ꯄꯤꯛꯏꯗꯤ ꯍꯥꯏꯔꯒꯁꯨ ꯏꯂꯦꯛꯁꯟ ꯃꯇꯝꯁꯤꯗꯗꯤ ꯆꯠꯄ ꯊꯨꯡꯉꯣꯏꯗꯕ ꯖꯒꯥ ꯌꯥꯎꯔꯤ꯫ ꯖꯦꯁꯥꯃꯤ ꯇꯨ ꯐꯦꯔꯖꯣꯜ, ꯃꯥꯎ ꯇꯨ ꯃꯣꯔꯦ, ꯑꯥꯎꯇꯔꯒꯤ ꯑꯣꯏꯅ ꯌꯦꯡꯕ ꯃꯇꯝꯗ ꯃꯁꯤꯗ ꯊꯥ ꯑꯃꯁꯦ ꯎꯔꯨ ꯂꯩꯁꯟꯕ ꯃꯇꯝꯗ ꯆꯤꯊꯍꯧꯒꯗꯧꯕ ꯉꯥꯛꯇꯅꯤ ꯃꯁꯤ ꯂꯩꯔꯤꯁꯦ꯫ ꯑꯗꯨꯕꯨ ꯇꯧꯕꯇꯕꯨ ꯄ꯭ꯔꯖꯥꯅ ꯚꯣꯠ ꯇꯧꯅꯅꯕꯒꯤ ꯑꯐꯕ ꯔꯥꯏꯠ ꯀꯦꯟꯗꯤꯗꯦꯠ ꯑꯃ ꯈꯟꯅꯅꯕꯒꯤ ꯃꯤꯗꯨ ꯀꯅꯥ, ꯃꯥꯒꯤ ꯊꯃꯣꯏ ꯀꯃꯥꯏꯅ ꯇꯧꯏ, ꯃꯁꯛ ꯀꯃꯥꯏꯅ, ꯃꯁꯛꯇ ꯅꯠꯇꯅ ꯃꯥꯒꯤ ꯃꯒꯨꯟ ꯀꯃꯥꯏꯅ ꯇꯧꯏ ꯍꯥꯏꯕꯁꯤ ꯄꯥꯔꯇꯤꯅ ꯇꯧꯈꯤꯕ ꯃꯌꯥꯝꯗꯨꯅ ꯂꯣꯏꯅꯃꯛ ꯌꯥꯔꯦꯅ ꯈꯟꯕ꯭ꯔꯥ? ꯃꯅꯤꯄꯨꯔꯒꯤ ꯚꯣꯇꯔꯁꯤꯡꯁꯦ ꯃꯗꯨꯗ ꯂꯣꯏꯅ ꯆꯠꯂꯦꯅ ꯆꯠꯄ ꯌꯥꯒꯅꯤꯅ ꯈꯟꯕꯤꯕ꯭ꯔꯥ? ꯀꯔꯝꯍꯥꯏꯅ ꯎꯕꯤ ꯃꯁꯤ ꯃꯇꯥꯡꯁꯤꯗ? ꯃꯁꯤ, ꯍꯣꯏ, ꯌꯥꯝ ꯐꯖꯩ꯫ ꯑꯩꯈꯣꯏ ꯈꯣꯒꯦꯟꯗ꯭ꯔꯅ ꯄꯨꯊꯣꯛꯄꯤꯈꯤꯕꯗꯨꯁꯨ ꯌꯥꯝꯅ ꯑꯦꯀꯥꯗꯃꯤꯀꯦꯂꯤ ꯑꯦꯅꯥꯂꯥꯏꯁꯤꯁ ꯇꯧꯕ ꯌꯥꯕ ꯉꯥꯛꯇꯅꯤ꯫ ꯑꯗ ꯃꯅꯤꯄꯨꯔꯒꯤꯗꯤ ꯑꯩꯒꯤ ꯑꯦꯛꯁꯄꯤꯔꯤꯌꯦꯟꯁ ꯑꯃ ꯄꯟꯖꯕ ꯇꯥꯔꯗꯤ, 2014ꯗ ꯑꯩ ꯏꯁꯥꯃꯛ BJPꯒꯤ ꯀꯦꯟꯗꯤꯗꯦꯠ ꯑꯣꯏ꯫ ꯑꯣꯟꯂꯤ 3 ꯃꯟꯁ ꯐꯪꯉꯦ꯫ 3 ꯃꯟꯁꯁꯦ ꯍꯧꯖꯤꯛꯇꯤ ꯊꯥ ꯑꯃꯕꯨ ꯐꯥꯗ꯭ꯔꯦꯀꯣ꯫ 3 ꯃꯟꯁ ꯐꯪꯕꯁꯤ ꯑꯩ ꯑꯣꯜ ꯗꯤ ꯀꯟꯁꯇꯤꯇꯨꯋꯦꯟꯁꯤꯁꯦ ꯑꯩ ꯁꯨꯡꯆꯠ ꯆꯠꯄ ꯉꯝꯈꯤꯗꯦ꯫ ꯑꯗꯣ ꯃꯇꯝꯗꯨꯗ ꯑꯩꯈꯣꯏ ꯂꯥꯏꯕꯛ ꯊꯤꯕꯁꯤ ꯀꯔꯤꯅꯣ ꯍꯥꯏꯔꯒ, ꯑꯩ ꯁꯤꯗ ꯄꯟꯖꯔꯤꯁꯦ ꯁꯤꯁꯇꯦꯝꯗꯨꯅꯤꯀꯣ꯫ ꯔꯤꯌꯦꯜ ꯑꯩꯈꯣꯏꯒꯤ ꯀꯩꯅꯣꯗꯨꯅꯦꯕ꯫ ꯀꯩꯅꯣꯗꯨꯅꯤꯀꯣ꯫ ꯑꯗ ꯑꯦꯛꯁꯄꯤꯔꯤꯌꯦꯟꯁꯇꯨꯅꯦꯕ꯫ ꯑꯩꯁꯦ ꯃꯁꯛ ꯈꯪ ꯄꯣꯟꯇꯦ, ꯃꯔꯝꯗꯤ ꯃꯇꯝꯗꯨꯗ ꯑꯩꯁꯦ ꯄꯣꯂꯤꯇꯤꯀꯦꯜꯂꯤ ꯀ꯭ꯋꯥꯏꯠ ꯅ꯭ꯌꯨ, ꯑꯗꯩ ꯑꯅꯧꯕ ꯐꯦꯁꯅꯤ꯫ ꯃꯌꯥꯝ ꯃꯤꯒꯤ ꯍꯦꯚꯤ ꯋꯦꯠ, ꯑꯗꯩ ꯏꯂꯦꯛꯁꯟꯗ ꯖꯥꯏꯟꯠ ꯑꯣꯏꯔꯕ ꯃꯌꯥꯝꯅꯦꯕ꯫ ꯑꯗꯨ ꯀꯔꯝꯍꯥꯏꯅ ꯇꯧꯒꯦ ꯍꯥꯏꯔꯒꯗꯤ, ꯃꯅꯤꯄꯨꯔꯗ ꯆꯠꯅꯕꯤ ꯑꯃ ꯂꯩꯔꯤꯁꯦ, ꯁꯔꯀꯥꯔ ꯄꯥꯏꯔꯤꯕ ꯄꯥꯔꯇꯤꯗꯣ, ꯃꯗꯨꯒꯤ MLAꯁꯤꯡꯗꯣ, ꯑꯗꯨꯅ ꯃꯥꯒꯤ ꯃꯥꯒꯤ ꯀꯟꯁꯇꯤꯇ꯭ꯋꯦꯟꯁꯤꯁꯤꯒꯤ ꯐꯨꯜ ꯗꯥꯏꯇ ꯂꯧꯋꯦꯕ꯫ ꯑꯗꯨꯅ, ꯁꯦ, ꯐꯣꯔ ꯑꯦꯛꯖꯥꯝꯄꯜ, ꯗꯥꯛꯇꯔ ꯃꯩꯅꯥ, ꯃꯌꯥꯝꯅ ꯃꯇꯝꯗꯨꯗ ꯍꯥꯏꯅꯈꯤꯗ ꯃꯥ ꯀꯔꯤꯝ ꯇꯧꯗꯦ, ꯀꯔꯤꯝ ꯇꯧꯗꯦ, ꯕꯠ ꯏꯂꯦꯛꯁꯟꯗ ꯑꯗꯨꯝ ꯀꯥꯏ꯫ ꯃꯇꯝꯗꯨꯗ ꯀꯔꯤꯅꯣ ꯍꯥꯏꯔꯒꯗꯤ, ꯑꯩꯈꯣꯏꯒꯤ ꯀꯪꯒ꯭ꯔꯦꯁ ꯁꯔꯀꯥꯔ ꯂꯩ, ꯃꯥꯒꯤ MLAꯁꯤꯡꯗꯨꯅ ꯐꯨꯜ ꯁ꯭ꯋꯤꯡꯗ ꯋꯥꯔꯛ ꯇꯧꯋꯦꯕ꯫ ꯑꯗꯨ ꯀꯦꯟꯗꯤꯗꯦꯠꯇꯨ ꯎꯒꯦꯔꯥ ꯎꯔꯣꯏꯔꯥ, ꯂꯥꯛꯑꯝꯒꯦꯔꯥ ꯂꯥꯛꯑꯝꯃꯣꯏꯔꯥ ꯑꯃꯗꯤ ꯂꯩ꯫ ꯑꯗꯨꯕꯨ ꯁꯤꯅ ꯀꯥꯟꯅꯕ ꯑꯃꯁꯨ ꯂꯩ꯫ ꯃꯔꯝꯗꯤ ꯃꯅꯤꯄꯨꯔꯒꯨꯝꯕ ꯂꯝꯗꯗꯤ ꯑꯩꯈꯣꯏꯒꯤ ꯀꯔꯤ ꯍꯥꯏꯅꯤ, ꯍꯧꯖꯤꯛ ꯏꯂꯦꯛꯁꯟ ꯂꯦꯞꯀꯗꯕ ꯃꯤꯁꯤꯡꯒꯤ ꯗꯣꯁꯥꯁꯤ ꯌꯥꯎꯁꯪꯁꯤꯅꯤ꯫ ꯌꯥꯎꯁꯪꯁꯤꯅꯤꯀꯣ꯫ ꯑꯗꯨꯅ ꯌꯥꯎꯁꯪꯗꯨꯗ ꯄꯩꯁꯥ ꯌꯥꯝ ꯄꯤꯔꯁꯨ ꯑꯗꯨꯝ ꯀꯥꯟꯅꯔꯣꯏ ꯚꯣꯠꯇꯗꯤ꯫ ꯑꯗꯨꯒ ꯂꯩꯔꯤꯕ ꯑꯩꯈꯣꯏꯒꯤ ꯚꯣꯇꯤꯡ ꯕꯤꯍꯦꯕꯤꯌꯔꯁꯦ, ꯃꯁꯤ ꯃꯅꯤꯄꯨꯔꯒꯤ ꯑꯣꯏꯅꯗꯤ ꯑꯩ ꯈꯤꯇꯪ, ꯑꯩꯈꯣꯏ ꯄ꯭ꯔꯖꯥꯁꯤꯡꯁꯦ ꯍꯟꯗꯛ ꯃꯔꯛꯇꯤ ꯌꯥꯝꯅ ꯑꯦꯋꯦꯔ ꯑꯣꯏꯔꯦꯅ ꯑꯩ ꯂꯧꯖꯩ꯫ ꯀꯅꯥꯅꯣ ꯑꯁꯦꯡꯕ ꯃꯤ, ꯑꯗꯨꯒ ꯊꯥꯒꯠꯈꯤꯕ ꯄꯥꯔꯇꯤꯗꯨꯒꯤ ꯀꯔꯤ ꯇꯧꯔꯝꯃꯦ ꯒꯥꯏꯁꯦ ꯍꯧꯖꯤꯛꯇꯤ ꯁꯣꯁꯤꯌꯦꯜ ꯃꯦꯗꯤꯌꯥꯒꯤ ꯑꯗꯨꯒ ꯅꯦꯠꯋꯥꯔꯀꯤꯡꯁꯤ ꯌꯥꯝ ꯂꯩꯔꯕꯅꯤꯅ ꯃꯁꯤ ꯑꯗꯨꯝ ꯄꯤꯄꯜꯁꯦ ꯑꯦꯋꯦꯔ ꯑꯣꯏ꯫ ꯇꯧꯕꯇꯕꯨ ꯉꯁꯥꯏ ꯑꯩꯈꯣꯏ ꯈꯣꯒꯦꯟꯗ꯭ꯔꯅ ꯄꯟꯈꯤꯕꯗꯨꯅꯤ, MP ꯏꯂꯦꯛꯁꯟꯁꯦ ꯏꯂꯦꯛꯁꯟ ꯃꯆꯥ ꯍꯥꯏꯔꯒ ꯌꯥꯝꯅ ꯅꯦꯒ꯭ꯂꯦꯛ ꯇꯧꯋꯦꯕ꯫ ꯑꯗꯣ ꯑꯩ ꯃꯇꯝꯗꯁꯨ ꯑꯩ ꯊꯦꯡꯅꯈꯤ꯫ ꯑꯗꯣ ꯑꯩꯅ ꯃꯁꯤꯗ ꯑꯦꯁꯦꯁ ꯑꯃꯈꯛ ꯇꯧꯏ, ꯀꯦꯟꯗꯤꯗꯦꯠ ꯈꯨꯗꯤꯡꯃꯛꯅꯁꯨ ꯇꯧꯔꯝꯒꯅꯤ ꯈꯜꯂꯤ, ꯑꯦꯅꯤ ꯏꯂꯦꯛꯁꯟꯗꯁꯨ ꯃꯁꯤ ꯁꯨꯝ ꯇꯧꯔꯝꯒꯅꯤ ꯈꯜꯂꯦꯕ꯫ ꯑꯞ ꯇꯨ 12 ꯅꯨꯟ, 12 ꯐꯥꯎꯒꯤ ꯃꯃꯥꯡꯗ ꯚꯣꯠ ꯊꯥꯗꯕ ꯊꯣꯛꯂꯛꯄꯁꯦ, ꯃꯁꯤꯗꯤ ꯋꯤꯂꯤꯡꯂꯤ, ꯚꯣꯂꯨꯟꯇꯔꯤꯂꯤ ꯚꯣꯠ ꯊꯥꯗꯕ ꯊꯣꯛꯂꯛꯑꯦ, ꯃꯥꯏ ꯐ꯭ꯔꯦꯟꯆꯥꯏꯖꯇꯣ ꯑꯦꯛꯁꯔꯁꯥꯏꯖ ꯇꯧꯕ꯫ ꯑꯗꯨꯒꯤ ꯃꯇꯨꯡꯗꯗꯤ ꯀꯩꯗꯧꯔꯦ? ꯃꯅꯤ, ꯃꯁꯜ, ꯑꯗꯨꯒ ꯗ꯭ꯔꯥꯏꯚꯤꯡ ꯇꯧꯔꯛꯑꯅꯤ꯫ ꯁꯤꯗꯅꯤ꯫ ꯑꯗꯨꯒ ꯑꯃꯨꯛꯁꯨ ꯂꯨꯔꯤꯗꯤ MPꯒꯤ ꯏꯂꯦꯛꯁꯟꯗꯗꯤ ꯄꯣꯜ ꯄꯥꯔꯁꯦꯟꯇꯦꯖꯁꯤ ꯌꯥꯝ ꯅꯦꯝꯃꯤ꯫ ꯅꯦꯝꯕꯁꯤꯗ ꯑꯃꯨꯛ ꯀꯩꯗꯧꯒꯦꯗ, ꯄꯥꯔꯇꯤꯗꯨꯅ, ꯑꯩꯈꯣꯏꯅ ꯃꯁꯤ ꯁꯨꯝ ꯑꯣꯕꯖꯥꯔꯕꯦꯁꯟꯅꯤꯀꯣ, ꯃꯅꯨꯡꯗ ꯍꯌꯦꯡ ꯚꯣꯠ ꯊꯥꯗꯕ ꯂꯥꯛꯇ꯭ꯔꯀꯥꯟꯗ, ꯍꯧꯖꯤꯛꯇꯤ ꯃꯗꯨ ꯍꯟꯗꯛꯀꯤ ꯁꯤꯁꯇꯦꯝꯁꯤꯗꯗꯤ ꯑꯩꯗꯤ ꯃꯗꯨ ꯌꯥꯒꯗꯕ ꯃꯥꯟꯗꯦ꯫ ꯍꯧꯈꯤꯕ ꯁꯤꯁꯇꯦꯝꯗꯗꯤ ꯏꯟꯅꯔ ꯑꯦꯖꯦꯟꯒ ꯀꯔꯤꯒ ꯇꯧꯔꯒ ꯃꯦꯅꯤꯄꯨꯂꯦꯁꯟ ꯌꯥꯝ ꯇꯧꯕꯒꯤ ꯁ꯭ꯀꯣꯞ ꯂꯩꯈꯤꯑꯕ꯫ ꯑꯗꯨ ꯃꯁꯤ ꯂꯩꯇ꯭ꯔꯀꯥꯟꯗꯗꯤ ꯑꯩꯈꯣꯏ, ꯍꯣꯏ, ꯃꯤꯁꯤ ꯀꯔꯝꯍꯥꯏꯅ ꯑꯥꯏꯗꯦꯟꯇꯤꯐꯥꯏ ꯇꯧꯒꯗꯒꯦꯁꯦ ꯃꯁꯤ ꯌꯥꯝ ꯗꯔꯀꯥꯔ ꯑꯣꯏ꯫ ꯑꯗꯨꯕꯨ ꯑꯃꯈꯛ ꯑꯩꯅ ꯄꯟꯖꯅꯤꯡꯕꯗꯤ, ꯀꯦꯟꯗꯤꯗꯦꯠ ꯑꯣꯏꯒꯗꯕ ꯃꯤꯁꯤꯡꯁꯦ ꯍꯥꯟꯅ ꯑꯣꯜꯔꯦꯗꯤ ꯃꯦꯗꯤꯌꯥꯒꯤ ꯀꯩꯅꯣꯁꯤꯗ, ꯐ꯭ꯔꯟꯠꯁꯤꯗ ꯏꯟꯇꯔꯦꯛꯁꯟꯗ ꯃꯌꯥꯝ ꯑꯃ ꯊꯣꯛꯇꯨꯅ ꯂꯩꯔꯦ꯫ ꯐꯣꯔ ꯑꯦꯛꯖꯥꯝꯄꯜ, ꯀꯪꯒ꯭ꯔꯦꯁꯀꯤꯁꯨ ꯏꯟꯇꯦꯟꯗꯤꯡ ꯀꯦꯟꯗꯤꯗꯦꯠꯁꯤ ꯑꯣꯜꯔꯦꯗꯤ ꯑꯦꯛꯁꯄꯣꯖ ꯇꯧꯗꯨꯅ ꯂꯩꯈ꯭ꯔꯕꯅꯦ ꯁꯣꯁꯤꯌꯦꯜ ꯃꯦꯗꯤꯌꯥꯗ, ꯑꯗꯩ ꯄꯕ꯭ꯂꯤꯛ ꯏꯁꯨꯁꯤꯡꯗ꯫ ꯑꯗꯨꯃꯥꯏꯅ ꯇꯧꯗꯅ BJPꯒꯤꯁꯨ ꯑꯩꯈꯣꯏꯒꯤ ꯂꯥꯛꯏꯕ ꯊꯣꯛꯂꯛꯏꯕ ꯃꯇꯝ ꯃꯇꯝꯗꯨꯒꯤ ꯏꯁꯨꯁꯤꯡꯁꯤꯗ ꯑꯟꯂꯣꯀꯤꯡ ꯇꯧꯕ ꯄ꯭ꯔꯣꯕ꯭ꯂꯦꯝ ꯃꯌꯥꯝꯁꯦ ꯃꯁꯤ ꯅꯩꯅꯔ ꯂꯥꯛꯈ꯭ꯔꯕꯅꯤꯅ ꯀꯔꯝꯕ ꯐꯦꯁꯅꯣ ꯍꯥꯏꯁꯦ ꯑꯁꯤꯗꯒꯤ ꯍꯌꯦꯡ ꯅꯩꯅꯔ ꯊꯣꯛꯂꯀꯥꯟꯗ ꯈꯪꯒꯅꯦꯕ꯫ ꯌꯦꯁ, ꯃꯔꯨꯑꯣꯏꯅ ꯃꯃꯥꯡꯒꯤ ꯏꯂꯦꯛꯁꯟꯒꯤ ꯅꯣꯔꯃꯦꯜ ꯄ꯭ꯔꯣꯁꯤꯖꯔ ꯍꯥꯏꯒꯗ꯭ꯔꯥ, ꯏꯂꯦꯛꯁꯟꯒꯤ ꯂꯥꯛꯏꯕ ꯇ꯭ꯔꯦꯟꯁꯤꯗ ꯑꯣꯖꯥ ꯔꯟꯖꯟ ꯃꯁꯥꯃꯛ 2014ꯒꯤ ꯏꯂꯦꯛꯁꯟꯗ ꯀꯦꯟꯗꯤꯗꯦꯠ ꯑꯣꯏꯈꯤꯕꯅꯤ, ꯃꯗꯨꯒꯤ ꯑꯦꯛꯁꯄꯤꯔꯤꯌꯦꯟꯁꯇꯨꯁꯨ ꯃꯌꯥꯝꯗ ꯁꯤꯌꯔ ꯇꯧꯏ꯫ ꯑꯗꯨꯕꯨ ꯇꯧꯕꯇꯕꯨ ꯍꯧꯖꯤꯛ ꯂꯩꯔꯤꯕ ꯀꯣꯡꯒ꯭ꯔꯦꯁ ꯑꯃꯁꯨꯡ BJP ꯌꯦꯡꯀꯥꯟꯗ ꯍꯥꯟꯅ ꯔꯨꯂꯤꯡ ꯄꯥꯔꯇꯤꯅ ꯏꯂꯦꯛꯁꯟ ꯀꯥꯕꯒꯤ ꯋꯤꯅꯤꯡ ꯆꯥꯟꯁꯦꯁꯁꯤꯗꯤ ꯑꯗꯨꯝ ꯂꯩꯕꯅꯤꯅ, ꯑꯗꯨꯒꯤ ꯃꯊꯛꯇ ꯍꯧꯖꯤꯛ ꯁꯣꯁꯤꯌꯦꯜ ꯃꯦꯗꯤꯌꯥꯒꯤ ꯑꯦꯖ ꯑꯣꯏꯕꯅꯤꯅ, ꯀꯔꯝꯕ ꯀꯦꯟꯗꯤꯗꯦꯠ, ꯀꯔꯝꯕ ꯄꯥꯔꯇꯤ ꯍꯥꯏꯕꯁꯤ ꯆꯣꯏꯁ ꯇꯧꯕꯒꯤ ꯔꯥꯏꯠ, ꯑꯗꯨꯒ ꯃꯈꯣꯏꯒꯤ ꯐꯨꯜꯐꯤꯜ ꯑꯣꯏꯅꯕꯒꯤ ꯚꯣꯇꯔꯁꯤꯡꯗ ꯑꯗꯨꯒꯤ ꯆꯞ ꯆꯥꯕ ꯗꯤꯁꯤꯖꯟꯗꯨꯗꯤ ꯂꯩꯔꯝꯒꯅꯤ ꯍꯥꯏꯕꯗꯨꯒꯤ ꯋꯥꯐꯝꯗꯨꯅꯤ꯫ ꯕ꯭ꯔꯦꯛꯀꯤ ꯃꯇꯨꯡꯗ ꯑꯃꯨꯛ ꯑꯩꯈꯣꯏ ꯑꯣꯖꯥ ꯒꯣꯁꯥꯃꯤꯗ ꯑꯃꯨꯛ ꯂꯥꯛꯆꯒꯦ꯫ ꯕ꯭ꯔꯦꯛꯀꯤ ꯑꯩꯈꯣꯏ ꯌꯥꯝ ꯇꯦꯟꯇꯛꯄ ꯕ꯭ꯔꯦꯛ ꯑꯃ ꯑꯩꯈꯣꯏ ꯃꯊꯪ ꯂꯧꯖꯕ ꯇꯥꯔꯦ꯫ ꯀꯃꯔꯁꯤꯌꯦꯜ ꯕ꯭ꯔꯦꯛ ꯑꯃꯒꯤ ꯃꯇꯨꯡꯗ ꯃꯌꯥꯝ ꯄꯨꯝꯅꯃꯛ ꯑꯃꯨꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯃꯌꯥꯝ ꯑꯃꯨꯛ ꯍꯟꯅ ꯇꯔꯥꯝꯅ ꯑꯣꯛꯆꯔꯤ꯫ ꯕ꯭ꯔꯦꯛꯀꯤ ꯃꯇꯨꯡꯁꯤ ꯑꯣꯖꯥ ꯒꯣꯁꯥꯃꯤꯗ ꯂꯥꯛꯆꯒꯦ꯫ ꯄꯣꯏꯟ ꯑꯅꯤꯈꯛ ꯊꯝꯖꯒꯦ꯫ ꯑꯍꯥꯟꯕ ꯄꯣꯏꯟꯅ, BJP ꯁ꯭ꯄꯣꯛꯁꯄꯔꯁꯟ ꯊꯝꯕꯤꯈꯤꯕ ꯃꯥꯒꯤ ꯔꯤꯌꯦꯜ ꯑꯦꯛꯁꯄꯤꯔꯤꯌꯦꯟꯁ ꯍꯥꯏꯇꯥꯔꯦ, ꯃꯃꯥꯡ 2014ꯗ ꯀꯦꯟꯗꯤꯗꯦꯠ ꯑꯣꯏꯅ ꯊꯦꯡꯅꯈꯤꯕ ꯑꯦꯛꯁꯄꯤꯔꯤꯌꯦꯟꯁ ꯑꯃꯈꯛ, ꯑꯩꯈꯣꯏꯒꯤ ꯔꯨꯂꯤꯡ ꯄꯥꯔꯇꯤꯅ ꯒꯚꯔꯟꯃꯦꯟ ꯑꯗꯨꯝ ꯄꯥꯏꯕ, ꯑꯗꯨꯒ ꯚꯣꯠ ꯈꯣꯝꯗ꯭ꯔꯁꯨ ꯑꯗꯨꯝ ꯃꯥꯒꯤ ꯄꯥꯔꯇꯤꯗꯨꯒꯤ ꯂꯩꯔꯤꯕ MLAꯁꯤꯡ ꯑꯗꯨꯒ ꯄꯥꯔꯇꯤꯒꯤ ꯁ꯭ꯇ꯭ꯔꯣꯡ, ꯌꯥꯝꯅ ꯃꯄꯥꯡꯒꯜꯗꯨꯅ ꯍꯥꯏꯇꯥꯔꯦ, ꯀꯦꯟꯗꯤꯗꯦꯠꯇꯨ ꯐꯒꯦꯔꯥ ꯐꯔꯣꯏꯔꯥ ꯄꯨꯊꯣꯔꯛꯄ ꯄꯣꯠꯇꯣ ꯑꯗꯨꯝ ꯀꯥꯒꯟꯕꯒꯤ ꯄꯣꯏꯟꯠꯁ ꯑꯃ ꯂꯩꯔꯦ꯫ ꯑꯗꯨ ꯅꯝꯕꯔ 2ꯗ ꯑꯩꯈꯣꯏꯒꯤ BJPꯒꯤ ꯀꯔꯤ ꯍꯥꯏꯇꯥꯔꯦ, ꯃꯣꯏ ꯑꯦꯂꯥꯏ ꯄꯥꯔꯇꯤ ꯑꯣꯏꯕ NPF ꯑꯃꯁꯨꯡ BJP, ꯀꯩꯅꯣꯗ NPP ꯌꯥꯎꯕꯅꯤꯅ ꯃꯈꯣꯏꯒꯤꯁꯨ ꯃꯤꯔꯦꯞ ꯀꯔꯤꯒꯨꯝꯕ ꯄꯨꯊꯣꯔꯛꯑꯒꯗꯤ ꯃꯁꯤꯗ ꯑꯦꯗꯚꯥꯟꯇꯦꯖꯇꯨ ꯀꯣꯡꯒ꯭ꯔꯦꯁꯀꯤ ꯂꯧꯒꯗꯧꯔꯤꯕ꯭ꯔꯥ ꯍꯥꯏꯕ ꯀꯣꯏꯁꯟꯗꯨꯅꯤ꯫ ꯀꯣꯏꯁꯟ ꯑꯅꯤꯁꯤꯗꯪ ꯃꯌꯥꯝꯗ ꯑꯩ ꯑꯍꯥꯟꯕꯗ ꯑꯩꯈꯣꯏꯒꯤ ꯌꯥꯝꯕꯨꯡꯅ ꯊꯝꯕꯤꯈꯤꯕ ꯃꯃꯥꯡꯒꯤ ꯚꯣꯠꯀꯤ ꯇ꯭ꯔꯦꯟꯗꯨꯗ ꯃꯦꯅꯤꯄꯨꯂꯦꯁꯟꯒꯤ ꯀꯣꯏꯁꯟ ꯑꯃ ꯍꯥꯏꯐꯦꯠ ꯇꯧꯕ ꯌꯥꯎꯕꯒꯤ ꯃꯇꯥꯡꯗꯣ, ꯑꯗꯨꯃꯗꯤ ꯑꯩ ꯁꯨꯡꯌꯥ ꯌꯥꯖꯅꯤꯡꯗꯦ꯫ ꯃꯦꯅꯤꯄꯨꯂꯦꯁꯟ ꯇꯧꯔꯒ ꯇꯧꯈꯤ ꯍꯥꯏꯕꯒꯤ ꯆꯤꯡꯅꯕ ꯂꯩꯔꯒꯗꯤ ꯃꯌꯥꯝ ꯄ꯭ꯔꯣꯁꯦꯁ ꯃꯌꯥꯝ ꯂꯩꯔꯤ, in due course of law꯫ ꯀꯩꯒꯨꯝꯕ ꯂꯩꯔꯝꯕ ꯌꯥꯎꯔꯒꯁꯨ ꯃꯗꯨ ꯑꯩꯈꯣꯏꯒꯤ ꯁꯕ ꯖꯨꯗꯤꯁ ꯑꯣꯏꯕ ꯄꯣꯠꯅꯦꯅ ꯑꯩ ꯂꯧꯖꯒꯅꯦꯕ ꯍꯧꯖꯤꯛ ꯑꯩꯈꯣꯏꯅ ꯅꯩꯅꯕꯗ꯫ ꯑꯗ ꯃꯦꯅꯤꯄꯨꯂꯦꯁꯟ ꯇꯧꯔꯒ ꯚꯣꯠꯇꯨ ꯀꯥꯈꯤꯕ ꯃꯥꯟꯕꯒꯤ ꯃꯑꯣꯡ ꯑꯃ ꯇꯧꯕꯗꯣ, ꯃꯗꯨꯝꯇꯪꯗꯤ ꯑꯩ ꯃꯗꯨꯒꯤ ꯋꯥꯐꯝꯗꯣ ꯑꯗꯣꯝꯂꯣꯝꯗ ꯑꯣꯏꯅ ꯑꯗꯨꯒꯤ ꯋꯥꯐꯝꯗꯨꯗꯤ ꯃꯥꯟꯗꯦ꯫ ꯑꯩꯈꯣꯏꯒ ꯁꯨꯝ ꯑꯣꯕꯖꯥꯔꯕꯦꯁꯟ ꯑꯃꯗ, ꯍꯥꯏꯗꯤ, ꯁꯨꯝ ꯔꯨꯂꯤꯡꯅ ꯑꯗꯨꯝ ꯀꯥꯕ ꯍꯥꯏꯕꯗꯤ ꯃꯥꯒꯤ ꯐꯣꯔꯁꯇꯨꯅ ꯍꯥꯏꯕ ꯇꯥꯔꯦ, MLAꯁꯤꯡ ꯃꯌꯥꯝ ꯂꯩꯕꯅꯤꯅ ꯑꯗꯨꯅ ꯈꯣꯝꯃꯒ ꯑꯗꯨꯝ ꯀꯥꯕꯒꯤ ꯃꯑꯣꯡꯗꯨ ꯃꯥꯜꯂꯤ꯫ ꯑꯗꯨ ꯑꯣꯏꯔꯒꯗꯤ ꯍꯟꯗꯛꯁꯨ ꯀꯣꯏꯁꯟ ꯂꯥꯛꯏꯁꯦ, ꯍꯟꯗꯛꯁꯨ ꯔꯨꯂꯤꯡ ꯑꯣꯏꯔꯕꯅꯤꯅ ꯃꯦꯅꯤꯄꯨꯂꯦꯁꯟ ꯇꯧꯔꯒ BJPꯁꯦ ꯀꯥꯒꯗꯧꯔꯤꯕ꯭ꯔꯥ ꯍꯥꯏꯕꯒꯤ ꯀꯣꯏꯁꯟꯒ, ꯃꯦꯅꯤꯄꯨꯂꯦꯁꯟ ꯇꯧꯒꯦ ꯍꯥꯏꯔꯕꯅꯤꯅꯕ, ꯇꯧꯗꯣꯏ ꯍꯥꯏꯕꯒꯤ ꯀꯣꯏꯁꯟ ꯑꯃꯁꯨ ꯑꯦꯔꯥꯏꯁ ꯇꯧꯏ ꯍꯥꯏꯖꯔꯤꯕ꯫ ꯑꯗꯨꯒ ꯃꯃꯥꯡꯒꯤ ꯚꯣꯠꯀꯤ ꯀꯟꯇꯦꯛꯁꯀ ꯍꯧꯖꯤꯛꯀꯤ ꯀꯟꯇꯦꯛꯁꯀ ꯌꯥꯝ ꯆꯥꯎꯅ ꯈꯦꯠꯅꯕ ꯂꯥꯛꯑꯦ꯫ ꯍꯧꯖꯤꯛ ꯑꯩꯈꯣꯏꯒꯤ ꯃꯦꯟ ꯏꯁꯨꯁꯦ ꯑꯩ ꯍꯥꯏꯗꯤ ꯍꯥꯏꯗꯣꯛꯆꯔꯣꯏꯀꯣ, ꯌꯥꯝ ꯇꯦꯟꯅꯅꯤ꯫ ꯀꯦꯕꯀꯤ ꯀꯣꯏꯁꯟꯅꯆꯤꯡꯕ ꯂꯥꯛꯄꯁꯦ, ꯀꯦꯕ 2019ꯒꯤ ꯀꯣꯏꯁꯟꯒ ꯂꯥꯛꯄꯁꯦ, ꯁꯤꯅ ꯑꯩꯈꯣꯏꯒꯤ ꯑꯆꯧꯕ ꯏꯁꯨꯁꯦ ꯑꯃ ꯂꯥꯛꯑꯦ ꯍꯥꯏꯖꯔꯤꯕ꯫ ꯑꯇꯩ ꯑꯇꯩ ꯏꯁꯨ ꯃꯌꯥꯝꯁꯨ ꯂꯩꯔꯤ, ꯑꯩ ꯄꯟꯖꯔꯔꯣꯏ, ꯑꯗꯣꯝꯗꯗꯤ ꯁꯥꯡꯗꯣꯛꯆꯔꯔꯣꯏ꯫ ꯑꯩꯈꯣꯏ ꯉꯁꯤ ꯀꯩꯅꯣ ꯑꯖꯦꯟꯗꯥꯁꯤꯒ ꯃꯔꯤ ꯂꯩꯅꯗꯕꯅꯤꯅ꯫ ꯑꯗꯣ ꯀꯦꯕ ꯍꯧꯖꯤꯛ ꯍꯟꯗꯛꯀꯤ ꯚꯣꯠꯁꯤꯗꯩꯗ ꯂꯥꯛꯀꯗꯣꯏꯁꯦ ꯔꯨꯂꯤꯡ ꯑꯣꯏꯔꯒꯁꯨ, ꯔꯨꯂꯤꯡꯗ ꯂꯩ ꯍꯥꯏꯔꯒꯁꯨ, ꯔꯨꯂꯤꯡ ꯑꯣꯏꯔꯒꯁꯨ ꯑꯩꯅ ꯀꯥꯔꯣꯏ ꯍꯥꯏꯕꯒꯤ ꯋꯥꯈꯜꯁꯦ ꯀꯃꯥꯏꯅ ꯊꯝꯖꯕꯅꯣ ꯍꯥꯏꯕꯗ, ꯍꯟꯗꯛꯀꯤꯁꯦ ꯀꯦꯕꯁꯤ ꯆꯠꯅꯍꯟꯒꯅꯤ ꯍꯥꯏꯕꯒ ꯆꯠꯅꯍꯜꯂꯣꯏ ꯍꯥꯏꯕꯒꯤ ꯔꯤꯐꯔꯦꯟꯗꯝꯅꯦꯕ꯫ ꯍꯟꯗꯛ ꯄꯤꯄꯜꯅ ꯄꯤꯗꯣꯏꯁꯦ ꯑꯗꯨꯒꯤ ꯔꯤꯐꯔꯦꯟꯗꯝ ꯑꯃ ꯂꯩꯕꯅꯤꯅ, ꯆꯠꯅꯍꯟꯒꯅꯤꯅ ꯂꯥꯎꯊꯣꯛꯈ꯭ꯔꯦ, ꯑꯩꯈꯣꯏꯅ ꯆꯠꯅꯍꯜꯂꯣꯏ ꯍꯥꯏꯔꯦ꯫ ꯃꯗꯨ ꯄꯤꯄꯜꯅ ꯀꯔꯤ ꯄꯥꯝꯃꯤꯕꯅꯣ ꯍꯥꯏꯕꯗꯨꯒꯤ ꯔꯤꯐꯔꯦꯟꯗꯝ ꯑꯣꯏꯒꯗꯧꯔꯤꯕ ꯚꯣꯠ ꯑꯃꯅꯦꯅꯁꯨ ꯂꯧꯖꯩ ꯍꯥꯏꯖꯔꯤꯕ꯫ ꯑꯗꯨꯒꯤ ꯃꯊꯛꯇ ꯑꯩꯈꯣꯏ ꯀꯣꯡꯒ꯭ꯔꯦꯁꯅ 28 ꯀꯥꯕ ꯃꯇꯝꯗ, ꯃꯁꯤꯡ ꯍꯦꯟꯅ ꯀꯥꯕ ꯃꯇꯝꯗ, ꯑꯩꯈꯣꯏꯒꯤ ꯌꯥꯎꯈꯤꯕ ꯀꯣꯡꯒ꯭ꯔꯦꯁꯀꯤ ꯑꯗꯨꯒꯨꯝꯕ MLAꯁꯤꯡꯗꯨꯅ ꯁꯄꯣꯔꯠ ꯇꯧꯏ ꯍꯥꯏꯔꯒꯁꯨ, ꯀꯣꯡꯒ꯭ꯔꯦꯁꯀꯤ ꯑꯗꯨꯒꯨꯝꯕ ꯀꯔꯃꯤꯁꯤꯡ, ꯋꯥꯔꯀꯔꯁꯤꯡ, ꯀꯣꯡꯒ꯭ꯔꯦꯁꯄꯨ ꯅꯨꯡꯁꯤꯖꯕ ꯃꯤꯑꯣꯏ ꯀꯌꯥꯗꯣ, ꯑꯗꯨꯗꯤ ꯍꯧꯖꯤꯛꯁꯨ ꯉꯁꯤꯁꯨ ꯂꯦꯡꯗꯅ ꯑꯗꯨꯃꯛ ꯂꯩꯔꯤꯑꯕ꯫ ꯑꯗꯨꯅ BJPꯅ ꯔꯨꯂꯤꯡ ꯑꯣꯏꯔꯒꯁꯨ, ꯑꯩꯈꯣꯏꯒꯤ ꯉꯁꯥꯏꯒꯤ ꯂꯩꯔꯤꯕ ꯄꯣꯠꯁꯦ, ꯍꯟꯗꯛꯀꯤ ꯚꯣꯠꯁꯤꯗꯩꯗ, MP ꯚꯣꯠꯁꯤꯗ ꯀꯥꯕꯒꯤ ꯆꯥꯟꯁꯁꯦ ꯏꯔꯩꯃꯛ ꯂꯩꯇꯦ ꯍꯥꯏꯖꯅꯤꯡꯉꯤ꯫ ꯂꯣꯏꯅꯅ ꯉꯁꯥꯏꯒꯤ ꯊꯝꯕꯤꯈꯤꯕꯗꯣ, NPP, NPFꯅꯆꯤꯡꯕ, ꯑꯗꯒꯤ NEIDPꯅꯆꯤꯡꯕ ꯃꯌꯥꯝꯁꯦ ꯀꯦꯟꯗꯤꯗꯦꯠ ꯄꯨꯊꯣꯛꯀꯅꯤꯅ ꯍꯥꯏꯕꯅꯆꯤꯡꯕ ꯃꯌꯥꯝ ꯑꯃ ꯂꯩꯈ꯭ꯔꯦꯀꯣ꯫ ꯑꯗꯨ ꯃꯁꯤꯒꯤ ꯄꯣꯠꯁꯤꯗꯩꯗ ꯑꯩꯈꯣꯏꯅ ꯈꯨꯗꯣꯡꯆꯥꯕ ꯂꯧꯕꯒꯤ ꯄꯣꯠ ꯂꯩꯖꯗꯦ꯫ ꯑꯩꯈꯣꯏꯗꯤ ꯄꯤꯄꯜꯅ ꯄꯤꯕꯤꯕꯗꯨꯅꯤ ꯑꯩꯈꯣꯏꯅ ꯐꯪꯒꯗꯣꯏꯁꯤꯗꯤ꯫ ꯑꯗꯨ ꯃꯁꯤꯗꯤ ꯃꯁꯥ ꯃꯊꯟꯇ ꯀꯥꯏꯖꯕ ꯍꯥꯏꯇꯥꯔꯦ꯫ ꯃꯁꯥ ꯃꯊꯟꯇ ꯍꯥꯏꯗꯤ ꯄꯨꯟꯅ ꯆꯠꯃꯤꯟꯅꯔꯒ ꯄꯨꯟꯅ ꯑꯣꯏꯃꯤꯟꯅꯕ ꯄꯣꯠꯇꯨ, ꯇꯣꯈꯥꯏ ꯇꯣꯈꯥꯏꯅ ꯆꯞ ꯃꯥꯟꯅꯕ ꯒ꯭ꯔꯨꯞꯇꯨꯗ ꯆꯞ ꯃꯥꯟꯅꯕ ꯂꯩꯔꯤꯕ, ꯍꯧꯖꯤꯛ ꯍꯧꯖꯤꯛ ꯁꯔꯀꯥꯔ ꯁꯦꯝꯃꯤꯕ ꯀꯣꯂꯤꯁꯟ ꯍꯥꯏꯇꯥꯔꯦꯀꯣ, ꯁꯤꯗꯩ ꯂꯩꯔꯤꯕ ꯄꯣꯠꯇꯨ ꯑꯗꯨꯃꯥꯏꯅ ꯄꯨꯊꯣꯔꯛꯑꯒꯗꯤ ꯑꯃꯨꯛꯀ ꯍꯦꯟꯅ ꯉꯁꯥꯏ ꯃꯥꯏꯊꯤꯕꯗꯣ, ꯈꯔ ꯈꯤꯇꯪ ꯃꯥꯏꯊꯤꯕꯗꯨ ꯌꯥꯝ ꯁꯥꯊꯤꯕ ꯃꯑꯣꯡꯗ ꯑꯃꯨꯛꯀ ꯍꯦꯟꯅ ꯃꯥꯏꯊꯤꯒꯅꯤ BJPꯁꯦꯅ ꯑꯩ ꯊꯝꯖꯒꯦ꯫ ꯌꯥꯝ ꯐꯖꯩ ꯑꯣꯕꯖꯥꯔꯕꯦꯁꯟꯁꯦ꯫ ꯑꯗꯣ ꯑꯣꯖꯥ ꯔꯥꯖꯟꯅ ꯃꯗꯨꯒꯤ ꯗꯤꯐꯦꯟ ꯇꯧꯕ ꯍꯥꯏꯇꯥꯔꯦ, ꯍꯧꯖꯤꯛꯀꯤ ꯏꯁꯨ ꯃꯔꯨ ꯑꯣꯏꯅ CABꯒꯤ ꯏꯁꯨ ꯑꯃ ꯂꯩꯈ꯭ꯔꯦ ꯃꯅꯤꯄꯨꯔꯗ ꯌꯥꯝꯅ ꯐꯣꯡ ꯐꯣꯡ ꯁꯥꯅ ꯂꯩꯈꯤꯕ, ꯑꯗꯨꯒ ꯅꯝꯕꯔ 2ꯗ BJPꯒꯤ ꯑꯦꯂꯥꯏ ꯄꯥꯔꯇꯤꯁꯤꯡ ꯏꯂꯦꯛꯁꯟꯗ ꯃꯈꯣꯏꯁꯨ ꯀꯦꯟꯗꯤꯗꯦꯠ ꯊꯥꯗꯣꯔꯛꯑꯒꯗꯤ ꯃꯗꯨꯒꯤ ꯈꯨꯗꯣꯡꯆꯥꯕ ꯂꯧꯕꯗꯨ ꯅꯠꯇꯗ ꯄꯤꯄꯜ ꯃꯦꯟꯗꯦꯠꯇꯨ ꯑꯗꯨꯝ ꯂꯥꯛꯀꯅꯤ ꯍꯥꯏꯕ ꯋꯥꯐꯝꯗ ꯂꯩꯕꯤꯔꯤ꯫ ꯑꯗꯨꯒ ꯉꯁꯥꯏꯒꯤ ꯔꯨꯂꯤꯡ ꯄꯥꯔꯇꯤꯅ ꯑꯗꯨꯝ ꯀꯥꯕꯒꯤ ꯁ꯭ꯇ꯭ꯔꯛꯆꯔ ꯑꯃ ꯂꯥꯛꯄꯗꯨꯕꯨ ꯄ꯭ꯔꯖꯥꯅ ꯄꯤꯕ ꯔꯥꯏꯅꯤ ꯍꯥꯏꯕ ꯋꯥꯐꯝꯗꯨ ꯊꯝꯕꯤ꯫ ꯀꯔꯤ ꯍꯥꯏꯕꯤꯅꯤꯡꯉꯤ ꯃꯁꯤ ꯃꯇꯥꯡꯗ? ꯃꯁꯤ ꯀꯩꯅꯣꯅꯦ, ꯑꯩ ꯑꯗꯨꯝ ꯏꯟ ꯄ꯭ꯔꯦꯛꯇꯤꯁ ꯇꯧꯅꯕꯅꯤ ꯃꯅꯤꯄꯨꯔꯁꯤꯗ꯫ ꯇ꯭ꯔꯦꯟ ꯑꯣꯐ MP ꯏꯂꯦꯛꯁꯟꯁꯤ ꯁꯨꯝ ꯌꯦꯡꯉꯨ꯫ ꯑꯦꯛꯁꯦꯞ ꯑꯃꯨꯛꯈꯛ ꯌꯥꯎꯈꯤ, ꯀꯪꯒ꯭ꯔꯦꯁꯅ ꯄꯥꯜꯂꯒꯁꯨ ꯀꯝꯃꯨꯅꯤꯁꯅ ꯀꯥꯈꯤꯕ ꯑꯃꯈꯛ ꯌꯥꯎꯏ꯫ ꯑꯗꯨ ꯅꯠꯇꯅ ꯑꯇꯩꯗꯗꯤ ꯄꯥꯜꯂꯤꯕ ꯁꯔꯀꯥꯔꯗꯨꯅ ꯂꯣꯏꯅ ꯀꯥꯕ ꯉꯥꯛꯇꯅꯤ꯫ ꯁꯤꯗꯩꯁꯤꯗ ꯑꯩ ꯉꯁꯥꯏ ꯃꯦꯅꯤꯄꯨꯂꯦꯁꯟꯒꯤ ꯋꯥꯐꯝ ꯑꯃ ꯄꯟꯕꯗ ꯑꯩꯈꯣꯏꯒꯤ ꯒꯣꯁ꯭ꯋꯥꯃꯤꯅ ꯍꯥꯏꯔꯞ ꯔꯤꯌꯦꯛ ꯇꯧꯔꯛꯄꯗꯣ, ꯃꯁꯤ ꯑꯩ ꯏꯁꯥꯃꯛ ꯑꯩꯅ ꯊꯦꯡꯅꯖꯈꯤꯕ ꯋꯥꯐꯝꯅꯤ꯫ ꯀꯃꯥꯏꯅ ꯇꯧꯒꯦꯗ, ꯃꯁꯤ ꯀꯩꯅꯣꯗꯅꯤ, ꯍꯩꯉꯥꯡ ꯑꯁꯣꯝꯗꯅꯤ, ꯃꯔꯨꯑꯣꯏꯅ ꯈꯣꯡꯍꯥꯝꯄꯥꯠꯀꯤ ꯄꯣꯂꯤꯡ ꯁ꯭ꯇꯦꯁꯟꯗ꯫ ꯃꯁꯤꯗ ꯀꯦꯟꯗꯤꯗꯦꯠꯁꯤꯅ ꯐꯝꯃꯒ, ꯄꯣꯂꯤꯡ ꯕꯨꯠ ꯃꯅꯨꯡꯁꯤꯗ ꯐꯝꯃꯒ ꯂꯩꯔꯝꯕ꯫ ꯃꯗꯒꯤ ꯑꯦꯖꯦꯟꯁꯤ ꯃꯌꯥꯝꯁꯤꯅ ꯇꯥꯟꯊꯣꯛꯄ꯫ ꯑꯩꯁꯨ ꯆꯠꯂꯦ, ꯑꯩꯁꯨ ꯀꯝꯄ꯭ꯂꯦꯟ ꯇꯧꯔꯦ꯫ Then doctor ꯅꯔ ꯆꯠꯂꯦ, ꯗꯥꯛꯇꯔ ꯅꯔꯅꯁꯨ ꯑꯃꯨꯛ ꯀꯝꯄ꯭ꯂꯦꯟ ꯇꯧꯔꯦ꯫ ꯍꯥꯏꯔꯤꯕ ꯀꯝꯄ꯭ꯂꯦꯟꯒꯤ ꯆꯦꯗꯣ ꯃꯇꯝꯗꯨꯒꯤ ꯏꯂꯦꯛꯁꯟ ꯑꯣꯐꯤꯁꯥꯔꯗꯨꯅ, ꯀꯩꯅꯣꯁꯤꯅ, ꯂꯝꯐꯦꯜꯗ ꯐꯝꯕꯁꯤꯅ ꯔꯨꯂꯤꯡ ꯄꯥꯔꯇꯤꯗꯨ ꯀꯤꯕꯗꯒꯤꯕ ꯃꯗꯨ ꯗꯝꯞ ꯇꯧꯔ ꯊꯝꯈꯤꯑꯕ꯫ That we have formally registered it. ꯑꯗꯨ ꯂꯩ꯫ ꯑꯗꯨꯒ ꯑꯃꯅ ꯃꯁꯤ, ꯁꯤꯃ ꯂꯩꯔꯦ꯫ ꯑꯗꯨꯒ ꯏꯁꯨ ꯀꯦꯞ ꯀꯥꯏꯁꯦ ꯅꯠꯇ꯭ꯔꯒ ꯕꯥꯎꯟꯗꯔꯤ ꯄꯤꯂꯔ ꯀꯥꯏꯁꯦ, ꯃꯁꯤ ꯀꯅꯥꯅ ꯏꯅꯤꯁꯤꯌꯦꯠ ꯇꯧꯔꯝꯕꯅꯣ ꯍꯥꯏꯕꯁꯤꯒꯤ ꯏꯂꯦꯛꯁꯟꯗ ꯂꯥꯛꯑꯀꯥꯟꯗ ꯍꯧꯖꯤꯛꯇꯤ ꯄꯤꯄꯜꯁꯦ ꯂꯣꯏ ꯑꯟꯗꯔꯁꯇꯦꯟ ꯇꯧꯔꯕꯅꯤ꯫ ꯍꯣꯏ, ꯃꯇꯝ ꯑꯃ ꯏꯟꯐ꯭ꯂꯨꯌꯦꯟꯁ ꯇꯧꯔꯒ, ꯀꯔꯤ ꯍꯥꯏꯅꯤ, ꯏꯟꯁꯇꯤꯒꯦꯠ ꯇꯧꯔꯀꯥꯟꯗ ꯄꯤꯄꯜꯁꯇ ꯑꯟꯗꯣꯂꯣꯟꯁꯤ ꯇꯧꯍꯟꯈꯤꯕꯒꯤ ꯋꯥꯅꯤ꯫ ꯍꯧꯖꯤꯛ ꯀꯅꯥꯅ ꯍꯧꯗꯣꯛꯑꯝꯕꯅꯣ? 1955 ꯃꯇꯝꯗꯨꯗ BJP ꯄꯣꯛꯇ꯭ꯔꯤ ꯀꯣ, ꯁꯤꯇꯤꯖꯦꯟꯁ ꯑꯦꯛꯁꯦ, 1955ꯀꯤꯁꯦ꯫ ꯃꯁꯤꯗ ꯑꯦꯃꯦꯟ ꯇꯧꯔꯤꯁꯦ ꯑꯣꯟꯂꯤ ꯇꯨ ꯀ꯭ꯂꯣꯖ ꯈꯛꯇꯅꯤ꯫ ꯇꯨ ꯀ꯭ꯂꯣꯖꯗꯨꯗ ꯄꯣꯂꯤꯇꯤꯀꯦꯂꯤ ꯃꯅꯤꯄꯨꯔꯒꯨꯝꯕ ꯁ꯭ꯋꯥꯏꯗ ꯌꯥꯝ ꯂꯥꯡꯕ ꯋꯥꯅꯤ꯫ Anywhere, any part of the Indiaꯗ ꯃꯁꯤꯒꯤ ꯀꯦꯞꯁꯤꯗ ꯑꯣꯕꯖꯦꯛ ꯇꯧꯕ ꯑꯃꯐꯥꯎ ꯌꯥꯎꯗꯦꯕ꯫ ꯑꯦꯛꯁꯦ ꯏꯚꯟ ꯑꯁꯥꯝꯗ ꯇꯧꯔꯝꯕ ꯐꯥꯎꯗ ꯍꯧꯖꯤꯛ ꯑꯁꯥꯝꯁꯦ ꯒꯅ ꯁꯪꯒ꯭ꯔꯝ ꯄꯔꯤꯁꯠꯁꯦ ꯃꯣꯏꯗꯒꯤ ꯇꯣꯛꯑꯦ, ꯀꯦꯞꯁꯤꯒꯤ ꯇꯧꯔꯨꯕꯒꯤ ꯇꯧꯕꯁꯦ꯫ Why it accept it again? ꯀꯔꯤꯒꯤꯅꯣ ꯍꯧꯖꯤꯛ ꯑꯩꯈꯣꯏ ꯑꯃꯨꯛ ꯍꯟꯅ ꯐꯥꯏꯠ ꯇꯧꯅꯤ ꯍꯥꯏꯔꯤꯁꯦ? They realize the situation. ꯑꯗꯨꯅ ꯃꯁꯤ ꯍꯥꯏ ꯍꯥꯏꯗꯅ ꯑꯩꯈꯣꯏꯅ ꯄꯕ꯭ꯂꯤꯛꯀꯤ ꯑꯄꯥꯝꯕ, ꯄꯕ꯭ꯂꯤꯛꯀꯤ ꯑꯣꯟ ꯐꯤꯂꯤꯡ, ꯀꯔꯤ ꯍꯥꯏꯅꯤ, ꯃꯊꯟꯇ ꯃꯤꯅ ꯏꯟꯍꯟꯕ ꯅꯠꯇꯕ ꯏꯍꯧ ꯑꯣꯏꯔꯒꯗꯤ, yes, we respect it. ꯑꯗꯨ ꯅꯠꯇꯕꯁꯤꯗꯤ ꯏꯟꯁꯇꯤꯒꯦꯠ ꯇꯧꯕ ꯃꯥꯟꯕ ꯃꯌꯥꯝ ꯑꯃ ꯂꯩꯔꯤ꯫ ꯕꯥꯎꯟꯗꯔꯤ ꯄꯤꯂꯔ ꯍꯥꯏꯔꯣꯅꯦ, 1967ꯒꯤ ꯃꯥꯔꯆꯀꯤ ꯇꯥꯡ 10ꯒꯤ ꯏꯟꯗꯣ ꯕꯔꯃꯥ ꯕꯥꯎꯟꯗꯔꯤ ꯀꯃꯤꯁꯟ ꯃꯇꯝꯗꯨꯒꯤ MP ꯀꯔꯝꯕ ꯄꯥꯔꯇꯤꯒꯤꯅꯣꯕ? ꯁꯤ ꯃꯌꯥꯝꯁꯦ we will expose, ꯂꯣꯏꯅꯃꯛ ꯄꯕ꯭ꯂꯤꯛꯇ ꯑꯦꯛꯁꯄꯣꯖ ꯇꯧꯅꯦꯕ꯫ ꯇꯧꯔꯀꯥꯟꯗ ꯀꯅꯥꯅꯣ ꯃꯅꯤꯄꯨꯔ ꯊꯨꯒꯥꯏꯔꯝꯃꯤꯁꯦ? ꯃꯁꯤ ꯎꯠꯂꯀꯥꯟꯗ ꯑꯗꯨꯝ ꯄ꯭ꯔꯖꯥ ꯍꯧꯖꯤꯛꯇꯤ ꯋꯦꯜ ꯑꯟꯗꯔꯁꯇꯦꯟ ꯇꯧꯔ ꯉꯥꯛꯇꯅꯦ꯫ ꯑꯩꯈꯣꯏꯅ ꯁꯤꯗ ꯄꯪꯍꯥꯏ ꯍꯥꯏꯅꯕꯁꯨ ꯀꯥꯟꯅꯗꯦ꯫ ꯏꯂꯦꯛꯁꯟ ꯅꯛꯁꯜꯂꯛꯑꯦ꯫ ꯑꯗꯨꯕꯨ ꯍꯧꯖꯤꯛꯀꯤ ꯏꯁꯨ ꯃꯌꯥꯝ ꯑꯃ ꯂꯩꯈ꯭ꯔꯦ, ꯑꯗꯨꯒ ꯍꯧꯖꯤꯛꯀꯤ ꯒꯚꯔꯟꯃꯦꯟꯠꯀꯤ ꯂꯩꯔꯤꯕ ꯀꯟꯗꯤꯁꯟꯁꯤ ꯅꯟ BJP ꯀꯣꯡꯒ꯭ꯔꯦꯁꯀꯤ MLAꯁꯤꯡꯁꯨ ꯂꯩꯔꯒ ꯂꯩꯕꯅꯤꯅ, ꯑꯗꯨꯒꯤ ꯄꯣꯏꯟꯠꯁꯤꯃ, ꯑꯗꯨꯒ NPP ꯑꯃꯁꯨꯡ NPFꯀꯤ ꯃꯤꯍꯨꯠ ꯊꯥꯗꯣꯔꯛꯑꯒꯗꯤ ꯃꯗꯨꯗ ꯑꯁꯣꯏꯕ ꯑꯀꯥꯏꯕ ꯂꯥꯛꯀꯗ꯭ꯔꯥ ꯍꯥꯏꯕ ꯀꯣꯏꯁꯟꯗꯨꯅꯤ꯫ ꯃꯗꯨꯗ ꯇꯦꯟꯇꯛꯅ ꯊꯝꯕꯤꯔꯝꯃꯨ꯫ ꯃꯁꯤ ꯁꯝꯅ ꯍꯥꯏꯔꯕꯗ, ꯏꯚꯟ ꯀꯪꯒ꯭ꯔꯦꯁꯇꯒꯤ ꯀꯥꯔꯛꯄ MLA ꯅꯤꯄꯥꯟ, ꯋꯥꯏ ꯗꯦ ꯁꯄꯣꯔꯠ BJP? ꯑꯁꯤ ꯑꯗꯨꯝ ꯈꯪꯕ ꯌꯥꯔꯕꯅꯤ꯫ ꯑꯗꯨꯅ ꯁꯤꯗꯩꯁꯤꯗ ꯀꯪꯒ꯭ꯔꯦꯁꯅ ꯑꯗꯨ ꯑꯗꯥ ꯇꯧꯕꯒꯤ ꯋꯥꯁꯤ ꯇꯣꯛꯑꯁꯦꯕ꯫ ꯀꯪꯒ꯭ꯔꯦꯁꯇꯒꯤ ꯊꯥꯔꯛꯄꯗꯣ ꯑꯩꯈꯣꯏꯗ ꯁꯄꯣꯔꯠ ꯇꯧꯔ ꯂꯩꯔꯤꯅꯤ꯫ ꯑꯗꯨꯃꯥꯏꯅ ꯇꯧꯗꯅ ꯍꯧꯖꯤꯛ ꯂꯩꯔꯤꯕ ꯄꯥꯔꯇꯤꯁꯤꯡꯁꯦ, ꯃꯁꯤ NPPꯁꯨ ꯑꯣꯜꯃꯣꯁ ꯗꯤꯁꯥꯏꯠ ꯇꯧꯈ꯭ꯔꯦ, ꯑꯦꯛꯁꯦꯞ ꯑꯩꯈꯣꯏ ꯃꯅꯤꯄꯨꯔꯗ ꯁꯝꯋꯥꯠ ꯃꯣꯠ ꯈꯔ ꯈꯦꯠꯅꯕꯒꯤ ꯋꯥꯅꯤ꯫ ꯑꯗꯣ ꯍꯥꯏ ꯀꯃꯥꯟꯅ ꯍꯥꯏꯔꯀꯥꯟꯗꯗꯤ ꯃꯗꯨ, ꯑꯥꯏ ꯊꯤꯡꯛ, ꯑꯦꯁꯤꯃꯤꯂꯦꯠ ꯇꯧꯒꯅꯦꯅ ꯉꯁꯥꯏꯒꯤ ꯅꯦꯗꯥꯒꯤ ꯀꯩꯅꯣꯗꯨꯅ, ꯔꯨꯞꯇꯨꯅ ꯑꯗꯨꯝ ꯅꯦꯗꯥꯒꯤ ꯀꯩꯅꯣꯁꯤꯗ, ꯏꯟ ꯄ꯭ꯔꯤꯟꯁꯤꯄꯜꯁꯤꯗ ꯁꯣꯏ ꯂꯥꯛꯀꯅꯦꯕ꯫ ꯃꯌꯥꯝꯅ ꯄꯥꯝꯃꯤꯁꯦ ꯅꯟ ꯀꯪꯒ꯭ꯔꯦꯁ ꯒꯚꯔꯟꯃꯦꯟꯠꯇꯨꯅꯦꯕ꯫ ꯑꯣꯀꯦ, ꯅꯟ ꯀꯪꯒ꯭ꯔꯦꯁ ꯒꯚꯔꯟꯃꯦꯟꯠꯇꯨꯅꯤ ꯄꯥꯝꯃꯦ꯫ ꯑꯗꯣ ꯑꯣꯖꯥ ꯈꯣꯒꯦꯟ ꯂꯥꯛꯆꯅꯤꯡꯕꯁꯤ, ꯄꯣꯏꯟꯠꯁꯤ ꯌꯥꯝꯅ ꯊꯣꯛꯀꯗꯧꯔꯦ ꯃꯁꯤ ꯃꯇꯥꯡꯁꯦ꯫ ꯃꯔꯨꯑꯣꯏꯅ ꯍꯥꯟꯅ ꯏꯂꯦꯛꯁꯟ ꯀꯃꯤꯁꯟ ꯑꯣꯐ ꯏꯟꯗꯤꯌꯥꯅ ꯂꯦꯞꯄ ꯋꯥꯐꯝ ꯑꯃ, ꯌꯥꯝꯅ ꯃꯔꯨꯑꯣꯏꯕ, ꯃꯃꯥꯡꯗ ꯊꯦꯡꯅꯗꯕ ꯍꯥꯏꯇꯥꯔꯦ, ꯀ꯭ꯔꯤꯃꯤꯅꯦꯜ ꯑꯦꯟꯇꯤꯁꯤꯗꯦꯟꯠ ꯍꯥꯏꯇꯥꯔꯦ, 48 ꯑꯋꯥꯔꯁꯀꯤ, ꯏꯂꯦꯛꯁꯟꯒꯤ ꯀꯦꯝꯄꯦꯟ ꯂꯣꯏꯕ ꯂꯣꯏꯗ꯭ꯔꯤꯉꯩ 48 ꯑꯋꯥꯔꯁ ꯃꯃꯥꯡꯗ ꯃꯗꯨ ꯄꯦꯄꯔꯗ, ꯄꯦꯄꯔ ꯑꯍꯨꯝꯗ ꯍꯥꯞꯀꯗꯕꯅꯤ ꯍꯥꯏꯕ ꯀꯣꯏꯁꯟ, ꯃꯗꯨꯒꯤ ꯆꯞ ꯆꯥꯕ ꯔꯨꯜꯁ ꯑꯃꯁꯨ ꯊꯣꯛꯈ꯭ꯔꯦ꯫ ꯑꯗꯨꯒ ꯅꯝꯕꯔ 2ꯗ ꯍꯧꯖꯤꯛꯀꯤ ꯍꯥꯏꯔꯤꯕ ꯏꯁꯨ ꯃꯌꯥꯝꯁꯤ ꯃꯔꯥꯁꯤ ꯃꯃꯥꯡꯗꯒꯤ ꯆꯠꯂꯛꯄ ꯃꯔꯥꯅꯤ, ꯃꯍꯩꯗꯨ ꯁ꯭ꯋꯥꯏꯗ ꯐꯪꯕꯩ ꯋꯥꯅꯤ ꯍꯥꯏꯕ ꯀꯣꯏꯁꯟ, ꯍꯥꯏꯕꯒꯤ BJPꯒꯤ ꯗꯤꯐꯦꯟ ꯑꯃꯁꯨ ꯇꯧꯔꯤ꯫ ꯀꯔꯤ ꯍꯥꯏꯕꯤꯅꯤꯡꯉꯤ? ꯄꯤꯄꯜꯅ ꯀꯔꯤ ꯎꯔꯤ ꯃꯁꯤ ꯃꯇꯥꯡꯁꯤꯗ? ꯀꯩꯅꯣꯗꯣ ꯍꯥꯟꯅ, ꯍꯧꯖꯤꯛ ꯑꯀꯣꯟꯕꯩꯗꯣ ꯍꯥꯟꯅ ꯍꯥꯏꯖꯔꯒꯦ꯫ ꯏꯁꯨꯗꯤ ꯌꯥꯝ ꯂꯩ ꯃꯥꯡ ꯇꯥꯕ꯫ ꯑꯩꯈꯣꯏꯒꯤ ꯏꯟꯗꯣ ꯅꯥꯒꯥ ꯄꯤꯁ ꯇꯣꯛ ꯍꯥꯏꯒꯗ꯭ꯔꯥ, ꯑꯗꯒꯤ ꯐ꯭ꯔꯦꯝꯋꯥꯔꯛ ꯑꯦꯒ꯭ꯔꯤꯃꯦꯟꯠꯕꯨ ꯍꯥꯏꯒꯦꯔꯥ, ꯑꯃ ꯂꯩꯔꯤ꯫ ꯍꯧꯖꯤꯛ CAB ꯂꯩꯔꯤ, ꯑꯗꯒꯤ ꯕꯣꯔꯗꯔꯒꯤ ꯂꯩꯔꯤ, ꯑꯗꯒꯤ ꯃꯅꯤꯄꯨꯔ ꯄꯤꯄꯜ ꯕꯤꯜ ꯂꯩ꯫ ꯃꯗꯨ ꯅꯠꯇꯕ MUꯒꯤ ꯋꯥꯐꯝ ꯐꯥꯎꯕ ꯑꯗꯨꯝ ꯂꯩꯈꯤꯅꯤ꯫ ꯑꯗꯨ ꯏꯂꯦꯛꯁꯟꯒꯤ ꯃꯇꯝ ꯍꯥꯏꯁꯦ ꯑꯗꯨꯝ ꯄꯥꯔꯇꯤ ꯑꯃꯅ ꯑꯃꯒꯤ ꯃꯊꯛꯇ ꯃꯁꯤ ꯃꯔꯥꯜꯁꯦ ꯁꯤꯅꯅꯕ ꯍꯣꯠꯅꯕꯗ ꯑꯗꯨꯝ ꯏꯁꯨ ꯃꯌꯥꯝ ꯑꯃ ꯑꯗꯨꯝ ꯍꯥꯏꯔꯤꯁꯤ ꯅꯠꯇꯅ ꯑꯇꯩ ꯑꯇꯩꯁꯨ ꯑꯗꯨꯝ ꯄꯨꯊꯣꯛꯅꯔꯛꯀꯅꯤ, ꯑꯗꯨꯝ ꯉꯥꯡꯅꯔꯛꯀꯅꯤ꯫ ꯀꯪꯒ꯭ꯔꯦꯁꯅꯁꯨ ꯍꯥꯏꯅꯤ, ꯀꯪꯒ꯭ꯔꯦꯁꯅ BJPꯗ ꯆꯩꯔꯁꯨ BJPꯅ ꯆꯞ ꯆꯥꯅ ꯄꯥꯎꯈꯨꯝ ꯄꯤꯔꯛꯑꯅꯤ꯫ ꯄꯥꯎꯈꯨꯝꯗꯤ ꯂꯩ, ꯂꯣꯏ ꯂꯩꯒꯅꯤ, ꯄꯥꯎꯈꯨꯝ꯫ ꯂꯩ, ꯂꯣꯏꯅꯃꯛ ꯂꯩ꯫ BJPꯅ ꯆꯩꯔꯁꯨ ꯀꯪꯒ꯭ꯔꯦꯁꯅ ꯄꯥꯎꯈꯨꯝ ꯄꯤꯔꯛꯀꯅꯤ꯫ ꯃꯁꯤꯗꯤ ꯂꯣꯏꯅꯃꯛ꯫ ꯇꯧꯕꯇꯕꯨ ꯐꯖ ꯐꯖꯅ ꯄꯥꯎꯈꯨꯝ ꯄꯤꯕ ꯉꯝꯕ ꯃꯤꯗꯨꯅꯤ ꯄꯥꯝꯃꯤꯁꯦ꯫ ꯑꯗꯨꯒ ꯍꯥꯏꯔꯤꯕ ꯏꯁꯨꯁꯤꯡ ꯑꯁꯤꯒꯤ ꯃꯇꯥꯡꯗ ꯄꯥꯔꯂꯥꯃꯦꯟꯇ ꯂꯥꯛꯄ ꯈꯪꯗꯦ, ꯑꯃꯗ ꯂꯥꯛꯄ ꯈꯪꯗꯦ, ꯃꯗꯨꯗ ꯆꯞ ꯆꯥꯅ ꯃꯤꯌꯥꯝꯒꯤ ꯑꯄꯥꯝꯕ ꯃꯇꯨꯡ ꯏꯟꯅ ꯊꯕꯛ ꯇꯧꯕ ꯉꯝꯕ ꯃꯤꯗꯨꯅꯤ ꯗꯔꯀꯥꯔ ꯑꯣꯏꯔꯤꯁꯦ꯫ ꯁ꯭ꯋꯥꯏꯁꯤꯗ ꯃꯔꯩ ꯌꯦꯠꯅꯕꯗ ꯆꯦꯝꯄꯤꯌꯟ ꯑꯣꯏꯕꯗꯨ ꯉꯥꯛꯇ ꯅꯠꯇꯦ, ꯗꯤꯜꯂꯤꯗ ꯆꯦꯝꯄꯤꯌꯟ ꯑꯣꯏꯕꯗꯨꯅꯤ ꯗꯔꯀꯥꯔ ꯂꯩꯔꯤꯗꯤ꯫ ꯑꯗꯨꯅ ꯃꯁꯤ ꯀꯩꯅꯣꯅꯤ꯫ ꯑꯗꯨꯅ ꯏꯁꯨ ꯃꯌꯥꯝꯁꯦ ꯂꯩꯗꯤ ꯂꯩꯅꯤ, ꯏꯁꯨ ꯃꯌꯥꯝꯁꯤꯒꯤꯗ ꯑꯗꯨꯒ ꯍꯦꯛ ꯆꯠꯅꯕꯤ ꯑꯃ ꯑꯣꯏꯅ ꯄꯥꯜꯂꯤꯕ ꯒꯚꯔꯟꯃꯦꯟꯁꯤꯗ ꯃꯌꯥꯝ ꯑꯣꯟꯁꯤꯟꯕ ꯍꯥꯏꯁꯤꯃꯗꯤ ꯃꯁꯤꯗꯤ ꯃꯁꯥꯅ ꯇꯥꯕꯅꯤ꯫ ꯑꯗꯨꯗꯤ ꯑꯗꯨꯝ ꯑꯣꯟꯁꯤꯟꯒꯅꯦꯕ꯫ ꯀꯪꯒ꯭ꯔꯦꯁꯅ ꯇꯧꯔꯝꯕ ꯑꯔꯥꯟꯕ ꯑꯣꯏꯒꯦꯔꯥ, BJPꯅ ꯇꯧꯔꯝꯕ ꯑꯣꯏꯒꯦꯔꯥ, ꯄꯥꯜꯂꯤ ꯒꯚꯔꯟꯃꯦꯟꯁꯤꯅ ꯈꯔꯗꯤ ꯑꯗꯨꯝ ꯆꯩꯊꯦꯡꯗꯤ ꯈꯔ ꯐꯪꯅꯦꯕ꯫ ꯑꯗꯨꯒ ꯉꯁꯥꯏꯒꯤ ꯀ꯭ꯔꯤꯃꯤꯅꯦꯜ ꯑꯦꯟꯇꯤꯁꯤꯗꯦꯟ ꯍꯥꯏꯗꯣ, ꯁꯤꯗꯤ ꯃꯁꯤ ꯃꯃꯥꯡꯒꯤ ꯆꯍꯤꯗꯒꯤ ꯂꯩꯈ꯭ꯔꯕꯗꯣ ꯍꯟꯗꯛꯇꯗꯤ ꯁꯣꯏꯗꯅ ꯑꯦꯄ꯭ꯂꯥꯏ ꯇꯧꯒꯗꯧꯅꯤ꯫ ꯑꯗꯣ ꯁꯤꯗꯤ ꯑꯩꯗꯤ ꯌꯥꯝ ꯐꯕ, ꯍꯣꯏ, ꯀ꯭ꯔꯤꯃꯤꯅꯦꯜ ꯍꯥꯏꯁꯤ, ꯀ꯭ꯔꯤꯃꯤꯅꯦꯜꯒꯤ ꯀꯩꯅꯣ ꯂꯩꯕ ꯍꯥꯏꯁꯤ ꯃꯈꯜꯗꯤ ꯌꯥꯝꯗꯤ ꯌꯥꯝꯃꯦ꯫ ꯑꯗꯨꯕꯨ ꯃꯗꯨ ꯁꯨꯡꯁꯣꯏ ꯁꯣꯏꯗꯅ ꯃꯗꯨ ꯑꯍꯨꯝꯗ, ꯑꯩꯈꯣꯏꯒꯤ ꯃꯦꯗꯤꯌꯥ ꯍꯥꯎꯁ ꯑꯍꯨꯝꯗ, ꯃꯗꯨ ꯑꯍꯨꯝꯂꯛꯀꯨꯝꯕ ꯍꯥꯞꯀꯗꯕꯅꯦ ꯍꯥꯏꯕ ꯑꯣꯏꯔꯝꯒꯅꯦꯕ꯫ ꯑꯗꯨꯅ ꯃꯗꯨ ꯃꯌꯥꯝꯗ ꯈꯪꯍꯟꯅꯅꯕ ꯀꯩꯅꯣꯅꯤ, ꯁꯨꯡꯁꯣꯏ ꯁꯣꯏꯗꯅ ꯈꯪꯍꯟꯗꯕ ꯌꯥꯗꯦ꯫ ꯃꯥꯒꯤ ꯀꯩꯅꯣꯁꯦ, ꯆꯨꯝꯅꯒꯤ ꯃꯥꯒꯤ ꯅꯣꯃꯤꯅꯦꯁꯟ ꯐꯥꯏꯜ ꯇꯧꯕ ꯀꯥꯟꯗ ꯌꯥꯎꯕ ꯈꯣꯠꯄ ꯑꯗꯨꯒꯤ ꯋꯥ ꯈꯛꯇ ꯅꯠꯇꯅ, ꯈꯕꯔꯁꯤꯡꯗ, ꯈꯕꯔꯗ, ꯑꯗꯒꯤ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯗ ꯈꯪꯍꯟꯗꯕ ꯌꯥꯗꯦ ꯍꯥꯏꯁꯤꯗꯤ, ꯃꯁꯤꯗꯤ ꯌꯥꯝꯅ ꯐꯕ, ꯑꯩꯈꯣꯏ ꯀꯦꯟꯗꯤꯗꯦꯠꯁꯤꯡꯁꯤꯕꯨ ꯑꯩꯈꯣꯏ ꯃꯤꯌꯥꯝꯅ ꯃꯁꯛ ꯈꯪꯕꯗ ꯍꯦꯟꯅ ꯃꯇꯦꯡ ꯄꯥꯡꯍꯟꯕ꯫ ꯀ꯭ꯔꯤꯃꯤꯅꯦꯜ ꯍꯥꯏꯁꯦ, ꯍꯥꯏꯇꯥꯔꯦ, ꯑꯩꯈꯣꯏꯒꯤ ꯃꯇꯝ ꯑꯃꯒꯤ ꯖꯥꯇꯤꯒꯤ ꯃꯄꯥꯅꯦ ꯍꯥꯏꯔꯤꯕ ꯃꯍꯥꯠꯃꯥ ꯒꯥꯟꯙꯤ ꯐꯥꯎꯕ ꯖꯦꯜꯗ ꯂꯩꯔꯨꯏ꯫ ꯑꯗꯨꯒꯤ ꯋꯥꯗꯤ ꯀ꯭ꯔꯤꯃꯤꯅꯦꯜ ꯍꯥꯏꯔꯦ ꯍꯥꯏꯗꯅ ꯍꯦꯛꯇ ꯃꯗꯨꯅ ꯍꯦꯛꯇ ꯌꯥꯝ ꯐꯠꯇ꯭ꯔꯦ ꯑꯗꯨ ꯍꯥꯏꯅ ꯂꯧꯕꯗꯤ ꯌꯥꯗꯦ꯫ ꯇꯧꯕꯇꯕꯨ ꯃꯤ ꯍꯥꯠꯄ, ꯑꯗ ꯆꯦꯟꯅꯕ, ꯑꯗꯒꯤ ꯔꯦꯄꯤꯁ, ꯑꯗꯨꯝꯕꯗꯨꯗꯤ ꯈꯪꯗ꯭ꯔꯦ꯫ ꯂꯣꯗꯨꯅ ꯂꯩꯔꯤꯕ ꯃꯥꯏ ꯑꯦꯛ ꯄꯥꯜꯂꯤꯕ ꯄꯣꯠꯇꯨꯅ ꯂꯦꯞꯄꯛꯄꯒꯤ ꯐꯤꯕꯝꯗꯅꯦꯕ ꯂꯥꯛꯀꯗꯣꯏꯁꯦ꯫ ꯑꯗꯨꯅ ꯃꯁꯤꯗꯤ ꯌꯥꯝ ꯐꯩ꯫ ꯀꯩꯅꯣꯅꯤ, ꯇꯧꯒꯗꯕꯅꯤ꯫ ꯃꯤꯗꯨ ꯃꯁꯛ ꯈꯪꯍꯟꯕꯗ, ꯃꯤꯌꯥꯝꯅ ꯃꯁꯛ ꯈꯪꯕꯗ ꯍꯦꯟꯅ ꯅꯨꯡꯉꯥꯏꯅꯕ ꯊꯕꯛꯅꯦꯕ꯫ ꯑꯩꯗꯤ ꯃꯗꯨꯗꯒꯤ ꯍꯦꯟꯅ ꯍꯦꯟꯕꯗꯨꯝ ꯈꯪꯍꯟꯅꯅꯕ ꯀꯝꯄꯜꯁꯔꯤ ꯇꯥꯔꯗꯤ ꯐꯅꯦꯅ ꯈꯜꯂꯦ꯫ ꯑꯣꯀꯦ, ꯁ꯭ꯋꯥꯏꯗ ꯆꯦꯝꯄꯤꯌꯟ ꯑꯣꯏꯕ ꯀꯥꯟꯅꯗ꯭ꯔꯦ, ꯗꯦꯜꯂꯤꯗ ꯆꯦꯝꯄꯤꯌꯟ ꯑꯣꯏꯕꯤꯌꯨ ꯍꯥꯏꯕꯗꯨꯅꯤ꯫ ꯑꯗꯨꯒ ꯍꯥꯏꯔꯤꯕ ꯀ꯭ꯔꯤꯃꯤꯅꯦꯜ ꯑꯦꯟꯇꯤꯁꯤꯗꯦꯟꯁꯀꯤ ꯄꯣꯠꯁꯤꯗꯤ ꯌꯥꯝ ꯐꯕ, ꯃꯌꯥꯝꯗ ꯑꯣꯄꯟ ꯑꯣꯏꯕ ꯍꯥꯏꯇꯥꯔꯦ, ꯃꯤꯉꯣꯟꯗ ꯈꯪꯒꯗꯧꯕ ꯄꯣꯠꯇꯨꯅꯤ꯫ ꯑꯣꯖꯥ ꯒꯣꯁꯥꯃꯤꯗ ꯂꯥꯛꯆꯅꯤꯡꯕꯁꯤ, ꯍꯧꯖꯤꯛꯀꯤ ꯗꯦꯜꯂꯤꯒꯤ ꯆꯦꯝꯄꯤꯌꯟ ꯍꯥꯏꯕ ꯋꯥꯐꯝ ꯑꯁꯤ ꯌꯥꯝ ꯀꯟꯅ ꯄꯜꯂꯦ꯫ ꯑꯗꯣ ꯍꯥꯟꯅꯒꯤꯁꯤ ꯀꯣꯡꯒ꯭ꯔꯦꯁꯀꯤꯁꯤ ꯃꯌꯥꯝ ꯁꯨꯝ ꯍꯥꯏꯅꯕꯗ ꯆꯦꯝꯄꯤꯌꯟ ꯑꯣꯏꯕꯁꯤ ꯂꯤꯁꯥꯡ ꯁꯤꯠꯅ ꯀꯥꯔꯛꯑꯒꯁꯨ ꯃꯗꯨꯗ ꯃꯗꯨꯒꯤ ꯋꯤꯛꯅꯦꯁ ꯈꯔ ꯂꯩꯕꯒꯤ ꯋꯥꯐꯝꯁꯨ ꯂꯩ꯫ ꯑꯗꯨꯒ ꯀꯣꯡꯒ꯭ꯔꯦꯁꯀꯤ ꯂꯥꯛꯏꯕ ꯇ꯭ꯔꯦꯟꯁꯤꯗ ꯇꯣꯉꯥꯟ ꯇꯣꯉꯥꯟꯕ ꯀꯣꯡꯒ꯭ꯔꯦꯁꯀꯤꯕꯨ ꯑꯣꯏꯔꯣ, BJPꯒꯤ ꯑꯣꯏꯔꯣ, ꯍꯧꯖꯤꯛꯀꯤ ꯄꯣꯂꯤꯇꯤꯛꯁꯁꯦ ꯑꯗꯨꯝ ꯆꯠꯊꯔꯛꯄ ꯄꯣꯠ ꯑꯃꯈꯛꯅꯤ꯫ ꯑꯗꯣ ꯃꯅꯤꯄꯨꯔꯗ ꯊꯣꯛꯏꯕ ꯇꯣꯉꯥꯟ ꯇꯣꯉꯥꯟꯕ ꯏꯁꯨꯁꯤꯡꯁꯤꯅ ꯃꯁꯤꯒꯤ ꯄꯥꯎꯈꯨꯝꯁꯤ ꯄ꯭ꯔꯖꯥꯁꯤꯅ ꯕꯦꯂꯣꯠꯇ ꯁꯣꯏꯗꯅ ꯄꯤꯔꯛꯀꯅꯤꯅ ꯂꯧꯕꯤꯕ꯭ꯔꯥ? ꯕꯦꯂꯣꯠꯇ ꯄꯤꯔꯛꯑꯒꯗꯤ ꯃꯗꯨꯒꯤ ꯀꯣꯡꯒ꯭ꯔꯦꯁꯀꯤ ꯃꯗꯨꯒꯤ ꯇꯣꯡꯖꯕ ꯃꯥꯡꯖꯕ ꯀꯔꯤ ꯀꯔꯤ ꯂꯩ, ꯃꯗꯨꯒꯤ ꯄꯣꯠꯇꯨꯅꯤ ꯊꯝꯃꯤꯅ꯫ ꯄ꯭ꯔꯖꯥꯅ ꯁꯣꯏꯗꯅ ꯕꯦꯂꯣꯠꯇ ꯄꯤꯔꯛꯀꯅꯤ ꯁꯤ ꯑꯆꯦꯠꯄ ꯊꯥꯖꯕꯅꯤ꯫ ꯀꯦꯕꯀꯤ ꯃꯇꯥꯡꯗꯁꯨ ꯑꯩꯈꯣꯏꯅ ꯅꯩꯅꯔꯤꯁꯤ ꯏꯟꯗꯤꯌꯥꯒꯤ ꯑꯇꯩꯗ ꯌꯥꯏ ꯌꯥꯗꯦ ꯑꯗꯨ ꯅꯠꯇꯦ꯫ ꯑꯩꯈꯣꯏ ꯃꯅꯤꯄꯨꯔꯒꯤ ꯀꯟꯇꯦꯛꯁꯇꯅꯤ ꯑꯩꯅ ꯉꯁꯥꯏ ꯍꯥꯏꯖꯔꯤꯕ, ꯇꯧꯗꯣꯔꯤꯕ ꯅꯩꯅꯔꯤꯕ ꯄꯣꯠꯁꯤꯁꯨ ꯃꯅꯤꯄꯨꯔꯒꯤ ꯀꯟꯇꯦꯛꯁꯅꯤ ꯑꯌꯥꯝꯕꯅ ꯉꯁꯤꯒꯤ ꯃꯅꯤꯄꯨꯔꯒꯤ ꯍꯪꯕꯤꯔꯤꯕ ꯋꯥꯍꯪꯁꯤꯡ ꯑꯗꯨꯒꯤ, ꯑꯗꯨꯒ ꯃꯔꯤ ꯂꯩꯅꯅ꯫ ꯑꯗꯨꯒ ꯉꯁꯥꯏ ꯑꯩ ꯑꯃꯅꯤ ꯈꯛꯇꯗꯤ ꯀ꯭ꯂꯦꯔꯤꯐꯤꯀꯦꯁꯟ ꯄꯤꯖꯍꯧꯒꯦꯀꯣ꯫ ꯑꯍꯥꯟꯕꯗ ꯑꯩꯈꯣꯏ ꯀꯝꯄ꯭ꯂꯦꯟ ꯇꯧꯏ, ꯑꯗꯨꯒ SDOꯅ SDCꯅ ꯗꯝ ꯇꯧꯔ ꯊꯝꯃꯤ ꯈꯣꯠꯂꯦ ꯍꯥꯏꯕꯁꯨ ꯃꯈꯣꯏꯅ ꯉꯁꯥꯏꯒꯤ ꯀꯝꯄ꯭ꯂꯦꯟ ꯇꯧꯕꯁꯤꯒꯤ ꯑꯔꯣꯏꯕ ꯅꯠꯇꯦ ꯍꯥꯏꯖꯔꯤꯕ꯫ ꯃꯣꯏ ꯃꯊꯛꯇ ꯃꯌꯥꯝ ꯑꯃ CEO ꯂꯩꯔꯤ, ꯑꯇꯩ ꯂꯩꯔꯤ, ꯀꯣꯔꯠ ꯂꯩꯔꯤ, ꯃꯌꯥꯝꯗꯨꯗ ꯑꯗꯨꯝ ꯆꯠꯄꯤꯕ ꯌꯥꯕꯅꯦꯅ ꯈꯜꯂꯤ꯫ ꯀꯩꯒꯨꯝꯕ ꯉꯁꯥꯏꯒꯤ ꯐꯖꯅ ꯃꯈꯣꯏ ꯖꯁꯇꯤꯁꯁꯤ ꯇꯧꯗ꯭ꯔꯦꯅ ꯑꯦꯄ꯭ꯔꯤꯍꯦꯟꯁꯟ ꯂꯩꯔꯒꯗꯤ꯫ ꯑꯗꯨꯃ ꯑꯍꯥꯟꯕꯗ ꯑꯩ ꯊꯝꯖꯒꯦ꯫ ꯑꯅꯤꯁꯨꯕꯗ ꯑꯩꯈꯣꯏ ꯀꯦꯕꯀꯤ ꯃꯇꯥꯡꯗ 1955ꯗ ꯀꯪꯒ꯭ꯔꯦꯁꯅ ꯍꯧꯗꯣꯛꯑꯝꯕꯅꯤ ꯍꯥꯏꯕ ꯑꯃ ꯂꯩꯌꯦꯕ꯫ 1955ꯇ ꯍꯧꯗꯣꯛꯄ ꯉꯁꯥꯏꯒꯤ ꯂꯩꯔꯤꯕ ꯀꯦꯕꯁꯦ, ꯁꯤꯇꯤꯖꯦꯟꯁꯤꯞ, ꯀꯩꯅꯣ, ꯑꯦꯛ ꯍꯥꯏꯇꯥꯔꯦ, 1955ꯁꯦ, ꯃꯁꯤ ꯍꯧꯖꯤꯛꯐꯥꯎꯗ ꯃꯉꯥ ꯇꯔꯨꯛ ꯑꯦꯃꯦꯟ ꯇꯧꯈ꯭ꯔꯦꯕ꯫ ꯑꯩ ꯌꯥꯝ ꯇꯦꯟꯅ ꯊꯝꯖꯒꯦ꯫ ꯂꯦꯇꯦꯁ ꯑꯦꯃꯦꯟꯃꯦꯟꯁꯦ 2015ꯅꯦꯕ꯫ ꯀꯦꯕꯀꯤꯁꯦ ꯑꯣꯖꯥ, ꯀꯩꯅꯣꯅꯦ, ꯅꯠꯇꯦ, ꯌꯥꯝ ꯁꯥꯡꯅ ꯁꯤꯗ ꯑꯗꯨꯗꯗꯤ ꯂꯥꯛꯆꯔꯔꯣꯏ꯫ ꯁꯦꯡꯗꯣꯛꯍꯧꯗ꯭ꯔꯒꯗꯤ ꯃꯗꯨ ꯈꯤꯇꯪ ꯂꯥꯟꯅ ꯆꯠꯈꯤꯗꯧꯔꯕ꯫ 2015 ꯐꯥꯎꯁꯤ ꯌꯥꯎꯗꯦꯕ ꯉꯁꯥꯏꯒꯤ ꯊ꯭ꯔꯤ ꯀꯟꯇ꯭ꯔꯤꯁ, ꯑꯗꯨꯒ ꯊ꯭ꯔꯤ ꯀꯟꯇ꯭ꯔꯤꯁ, ꯁꯤꯛꯁ ꯔꯤꯂꯤꯖꯤꯌꯁ ꯒ꯭ꯔꯨꯞꯁꯦ 2015 ꯐꯥꯎ ꯀꯔꯤꯝ ꯌꯥꯎꯗꯦꯕ꯫ ꯑꯗꯨꯅ ꯃꯔꯝ ꯑꯣꯏꯗꯨꯅ ꯄꯤꯄꯜꯅꯁꯨ ꯃꯁꯤꯒꯤ ꯃꯇꯥꯡꯗ ꯍꯧꯗꯕꯅꯤ, ꯍꯥꯏꯗꯕꯅꯤ ꯍꯥꯏꯖꯔꯤꯕ꯫ ꯑꯣꯟꯂꯤ ꯍꯟꯗꯛꯇ ꯂꯥꯛꯑꯀꯥꯟꯗ 2016 ꯂꯣꯛ ꯁꯚꯥꯗ ꯍꯧꯗꯣꯛꯀꯥꯟꯗ, ꯏꯟꯇ꯭ꯔꯣꯗ꯭ꯌꯨꯁ ꯇꯧꯀꯥꯟꯗ, ꯀꯣꯟꯅ ꯄꯥꯁ ꯇꯧꯔꯀꯥꯟꯗ 19 ꯍꯥꯏꯔꯦꯀꯣ꯫ ꯁꯤꯗꯩ ꯈꯛꯇꯗꯅꯦꯕ ꯑꯩꯈꯣꯏꯅ ꯀꯟꯇ꯭ꯔꯤ ꯑꯍꯨꯝꯒꯤ ꯔꯤꯂꯤꯖꯟꯗ ꯕꯦꯁ ꯇꯧꯕꯒꯤ ꯃꯇꯥꯡ ꯂꯥꯛꯄ ꯀꯥꯟꯗꯨꯗꯅꯦꯕ꯫ ꯑꯗꯨꯒꯤ ꯃꯃꯥꯡ ꯀꯪꯒ꯭ꯔꯦꯁꯅ ꯍꯧꯗꯣꯛꯄ 1955ꯇ ꯁꯤꯒꯤ ꯃꯔꯤ ꯂꯩꯅꯕ ꯂꯩꯕꯥꯛ ꯑꯍꯨꯝ, ꯙꯔꯃ, ꯑꯗꯨ ꯑꯗꯥꯁꯦ ꯑꯃꯠꯇ ꯌꯥꯎꯗꯦꯕꯀꯣ꯫ ꯁꯤꯃꯁꯨ ꯑꯩ ꯊꯝꯖꯒꯦ꯫ ꯑꯅꯤꯁꯨꯕꯗ ꯕꯥꯎꯟꯗꯔꯤ ꯄꯤꯂꯔ ꯅꯝꯕꯔꯒꯤ ꯃꯇꯥꯡꯁꯨ ꯀꯟꯐ꯭ꯌꯨꯖ ꯑꯃ ꯍꯦꯛ ꯂꯩꯅꯔꯦꯕ꯫ 1967ꯗ ꯇꯧꯈꯤꯕꯁꯦ, ꯌꯥꯡꯒꯣꯟꯗ ꯇꯧꯈꯤꯕꯁꯦ ꯗꯤꯃꯥꯔꯀꯦꯁꯟ ꯅꯠꯇꯦꯕ꯫ ꯁꯤꯗꯤ ꯑꯣꯟꯂꯤ 1896ꯇ ꯇꯧꯈꯤꯕ ꯃꯦꯛꯅꯥꯎꯠꯀ ꯃꯦꯛꯁꯋꯦꯜꯒ ꯇꯧꯈꯤꯕꯗꯣ, ꯑꯗꯨꯒꯤ ꯔꯤꯂꯦꯠ ꯇꯧꯔꯛꯄꯅꯦꯕ꯫ ꯑꯗꯨꯈꯛ ꯑꯗꯨꯗ ꯃꯊꯪ ꯃꯊꯪ ꯆꯞ ꯃꯥꯟꯅꯕꯅꯤ꯫ ꯌꯦꯡꯕꯤꯌꯨ, ꯍꯧꯖꯤꯛꯀꯤ ꯍꯥꯏꯔꯤꯕ ꯑꯅꯤꯁꯦ, 1896ꯇ ꯃꯦꯛꯅꯥꯎꯠꯀ ꯃꯦꯛꯁꯋꯦꯜꯒꯅ ꯇꯧꯈꯤꯕ ꯗꯤꯃꯥꯔꯀꯦꯁꯟꯗꯣ, ꯑꯗꯨꯒꯤ ꯔꯤꯗꯤꯡꯗꯨꯅꯦꯕ ꯃꯣꯏꯅ ꯑꯦꯒ꯭ꯔꯤꯃꯦꯟ ꯁꯤꯗꯩꯗ ꯇꯧꯔꯤꯁꯦ꯫ ꯅꯧꯅ ꯗꯤꯃꯥꯔꯀꯦꯁꯟꯒ ꯆꯠꯂꯒ ꯅꯧꯅ ꯇꯧꯕ ꯅꯠꯇꯦ, ꯃꯔꯛꯇ ꯈꯔ ꯇꯧꯕꯗꯤ ꯂꯩꯈ꯭ꯔꯦ꯫ ꯑꯗꯨ 1967 ꯀꯣꯡꯒ꯭ꯔꯦꯁꯅ ꯄꯥꯜꯂꯤꯉꯩꯗ ꯗꯤꯃꯥꯔꯀꯦꯁꯟ ꯇꯧꯋꯦ ꯍꯥꯏꯁꯦ, ꯁꯤꯃꯗꯤ ꯁꯨꯡꯅꯠ ꯅꯠꯇꯦ꯫ 1896ꯀꯤ ꯂꯩꯔꯤꯕ ꯆꯞ ꯃꯥꯟꯅꯕ ꯔꯤꯂꯦꯗꯨꯅꯦꯕ ꯑꯩꯅ ꯌꯦꯡꯖꯕ ꯃꯇꯝꯗꯀꯣ꯫ ꯑꯗꯨꯒ ꯑꯔꯣꯏꯕ ꯄꯣꯏꯟ ꯑꯃꯅ, ꯑꯩꯈꯣꯏꯅ ꯀꯣꯡꯒ꯭ꯔꯦꯁꯀꯤ ꯃꯌꯥꯝ ꯑꯃ ꯁꯞꯄꯣꯔꯠ ꯇꯧꯕ BJPꯗ ꯌꯥꯎꯔꯛꯄ ꯈꯣꯠꯂꯛꯄ ꯍꯥꯏꯕꯁꯦ, ꯍꯧꯖꯤꯛ BJPꯗ ꯌꯥꯎꯔꯝꯕ ꯃꯌꯥꯝ ꯑꯃꯁꯨ ꯀꯥꯎꯟꯁꯤꯂꯔꯗꯒꯤ ꯀꯔꯤꯗꯒꯤ ꯍꯥꯟꯅ ꯚꯣꯠ ꯂꯦꯞꯄꯝꯕꯗꯒꯤ ꯀꯪꯒ꯭ꯔꯦꯁꯇ ꯂꯦꯞꯇꯅ ꯑꯗꯨꯝ ꯑꯩꯈꯣꯏꯒꯤ ꯌꯥꯎꯗꯅ ꯑꯗꯨꯝ ꯂꯩꯔꯤ꯫ ꯁꯤꯗꯤ ꯑꯗꯨꯝ ꯑꯩꯈꯣꯏꯒꯤ ꯏꯂꯦꯛꯇꯣꯔꯦꯜ ꯄꯣꯂꯤꯇꯤꯛꯁꯇꯗꯤ ꯑꯗꯨꯝ ꯆꯣꯡꯊꯣꯛ ꯆꯣꯡꯁꯤꯟ ꯑꯁꯦ ꯑꯗꯨꯝ ꯂꯩꯔꯕꯅꯤ꯫ ꯑꯗꯨꯝ ꯂꯩꯒꯅꯦꯅ ꯑꯗꯨꯝ ꯑꯗꯨꯗꯤ ꯂꯩꯒꯅꯤ꯫ ꯃꯁꯤꯃꯛꯅ ꯍꯟꯗꯛꯀꯤ ꯂꯥꯛꯀꯗꯧꯔꯤꯕ MP ꯚꯣꯠꯁꯤꯒꯤ ꯗꯤꯁꯥꯏꯗꯤꯡ ꯐꯦꯛꯇꯔ ꯑꯃꯗꯤ ꯑꯣꯏꯔꯣꯏ ꯍꯥꯏꯕꯁꯦ ꯑꯩ ꯑꯗꯨꯃꯥꯏꯅ ꯊꯝꯖꯒꯦ꯫ ꯑꯗꯨꯒ ꯃꯁꯤꯗꯤ ꯄ꯭ꯔꯖꯥꯅ ꯗꯤꯁꯥꯏꯗꯤꯡ ꯐꯦꯛꯇꯔ ꯑꯣꯏꯒꯅꯤ꯫ ꯄ꯭ꯔꯖꯥꯅ ꯄꯤꯔꯛꯄ ꯏꯁꯨ ꯃꯌꯥꯝꯁꯤ ꯌꯦꯡꯉꯀꯥꯟꯗ ꯄ꯭ꯔꯖꯥꯅ ꯄꯤꯔꯛꯄ ꯕꯦꯂꯣꯠꯇ ꯄꯤꯔꯛꯄꯗꯣ, ꯑꯩꯈꯣꯏꯒꯤ EVMꯗ ꯅꯝꯕꯗꯣ, ꯑꯗꯨꯅ ꯗꯤꯁꯥꯏꯗꯤꯡ ꯐꯦꯛꯇꯔ ꯑꯣꯏꯅꯤ꯫ ꯑꯣꯀꯦ, ꯗꯤꯁꯥꯏꯗꯤꯡ ꯐꯦꯛꯇꯔꯁꯤ ꯉꯁꯥꯏ ꯄ꯭ꯔꯖꯥꯅ ꯏꯁꯨ ꯃꯌꯥꯝꯁꯤ ꯌꯦꯡꯉꯀꯥꯟꯗ ꯄ꯭ꯔꯖꯥ ꯑꯦꯋꯦꯌꯔ ꯂꯣꯏ ꯑꯣꯏꯔꯦ꯫ ꯑꯗꯨꯅ ꯃꯗꯨ ꯀꯔꯝꯕꯅ ꯐꯕꯅꯣ ꯅꯠꯇ꯭ꯔꯒ ꯀꯔꯝ ꯐꯠꯇꯕꯅꯣ ꯍꯥꯏꯕꯗꯤ ꯆꯣꯏꯁ ꯆꯨꯁ ꯇꯧꯕꯒꯤ ꯑꯥꯏꯗꯤꯌꯥꯗꯨ ꯄꯤꯄꯜꯁꯇ ꯂꯣꯏ ꯂꯩꯔꯦ ꯍꯥꯏꯕꯅꯤ꯫ ꯑꯣꯖꯥ ꯔꯟꯖꯟ, ꯍꯥꯏꯔꯤꯕ ꯄꯣꯏꯟꯠꯁꯤꯗ ꯉꯁꯥꯏ ꯑꯣꯖꯥ ꯒꯣꯁꯥꯃꯤꯅ ꯍꯥꯏꯕꯤꯕ ꯃꯥꯒꯤ ꯀꯦꯐ ꯑꯃꯁꯨꯡ ꯕꯣꯔꯗꯔ ꯄꯤꯂꯔꯒꯤ ꯅꯩꯅꯕꯗ ꯂꯣꯏꯕ ꯈꯝꯕ ꯅꯥꯏ, ꯅꯩꯅꯕꯗꯅ ꯑꯗꯨꯝ ꯆꯠꯈ꯭ꯔꯕꯅꯤ꯫ ꯃꯔꯛꯁꯤꯗ ꯗꯤꯐꯦꯟ ꯇꯧꯕ ꯌꯥꯕ ꯍꯥꯏꯒꯗ꯭ꯔꯥ, ꯑꯗꯨꯒ ꯃꯗꯨꯒꯤ ꯔꯤꯄꯣꯔꯠ ꯅꯠꯇ꯭ꯔꯒ ꯃꯗꯨꯒꯤ ꯋꯥꯐꯝꯁꯤ ꯐꯣꯡꯗꯣꯛꯄ ꯌꯥꯕ ꯋꯥꯐꯝꯁꯤꯡꯁꯤ ꯀꯔꯤ ꯀꯔꯤ ꯌꯥꯎꯔꯤ ꯍꯥꯏꯔꯤꯕꯁꯤꯡꯁꯤ ꯇꯁꯦꯡꯅ ꯃꯁꯤ ꯏꯁꯨ ꯑꯃꯗꯤ ꯁꯣꯏꯗꯅ ꯑꯣꯏꯔꯒꯗꯕꯅꯤ ꯍꯟꯗꯛ ꯏꯂꯦꯛꯁꯟꯁꯤꯗ꯫ ꯑꯗꯨꯒ ꯅꯝꯕꯔ 2 ꯀ꯭ꯋꯦꯁꯟꯁꯤꯃ ꯑꯃꯒ ꯊꯝꯖꯔꯝꯒꯦ ꯑꯣꯖꯥ ꯔꯟꯖꯟꯗ, ꯃꯇꯝꯁꯤ ꯌꯥꯝ ꯂꯩꯔꯛꯇꯕꯅꯤꯅ꯫ ꯑꯩꯈꯣꯏꯒꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤꯁꯤꯗ ꯑꯩꯈꯣꯏꯒꯤ ꯇꯣꯉꯥꯟꯕ UPF ꯑꯗꯨꯒ ZRO, ꯑꯩꯈꯣꯏꯒꯤ ꯀꯨꯀꯤ ꯃꯤꯂꯤꯇꯦꯟꯁ ꯍꯥꯏꯇꯥꯔꯦ, ꯁꯁꯄꯦꯟꯁꯟ ꯑꯣꯐ ꯑꯣꯄꯔꯦꯁꯟꯁꯨ ꯇꯧꯅꯔꯤꯕ ꯑꯣꯔꯒꯅꯥꯏꯖꯦꯁꯟ ꯈꯔꯒ ꯀꯩꯅꯣꯗ, ꯄ꯭ꯔꯁꯤꯗꯦꯟ ꯑꯃꯤꯠ ꯁꯥꯍꯗ ꯆꯦ ꯊꯥꯗꯅ ꯃꯈꯣꯏꯒꯤ ꯑꯣꯏꯕ ꯀꯩꯅꯣ ꯇꯧꯕꯤꯌꯨ ꯍꯥꯏꯗꯅ ꯐꯦꯚꯔꯤꯖꯝ ꯅꯠꯇ꯭ꯔꯒ ꯑꯩꯈꯣꯏꯒꯤ ꯀꯔꯤ ꯍꯥꯏꯇꯥꯔꯦ, ꯄ꯭ꯔꯦꯁꯔ ꯍꯥꯏꯇꯥꯔꯦ, ꯁꯤꯒꯨꯝꯕ ꯃꯌꯥꯝ ꯂꯩ꯫ ꯁꯤꯒꯨꯝꯕ ꯃꯌꯥꯝꯁꯤ ꯂꯥꯛꯀꯥꯟꯗ ꯉꯁꯥꯏꯒꯤ ꯀ꯭ꯔꯤꯃꯤꯅꯦꯜ ꯑꯦꯟꯇꯤꯁꯤꯗꯦꯟ ꯍꯥꯏꯕꯗꯨ ꯃꯗꯨꯗꯁꯨ ꯑꯃꯨꯛ ꯊꯣꯛꯇꯕꯁꯨ ꯌꯥꯔꯣꯏ꯫ ꯃꯗꯨꯒꯤ ꯃꯇꯥꯡꯗ ꯁꯤꯒꯨꯝꯕ ꯃꯌꯥꯝꯁꯤ ꯂꯩꯕꯁꯤꯗ ꯑꯥꯎꯇꯔꯗ ꯅꯠꯇ꯭ꯔꯒ ꯏꯟꯅꯔꯗ ꯇꯣꯉꯥꯟ ꯇꯣꯉꯥꯟꯅ ꯀꯦꯟꯗꯤꯗꯦꯠꯁꯤ ꯄꯨꯊꯣꯛꯅꯕꯒꯤ ꯑꯥꯏꯗꯤꯌꯥꯁ, ꯑꯗꯨꯒ ꯃꯁꯤ ꯄꯤꯄꯜꯁꯀꯤ ꯈꯜꯂꯤꯕ꯭ꯔꯥ ꯅꯠꯇ꯭ꯔꯒ ꯀꯔꯣꯝꯗ ꯈꯜꯂꯤꯕꯅꯣ ꯍꯥꯏꯕꯗꯨꯒꯤ ꯀ꯭ꯋꯦꯁꯟꯗꯨ ꯃꯗꯨꯁꯨ ꯊꯝꯕꯤꯔꯝꯃꯨ꯫ ꯀ꯭ꯋꯦꯁꯟ ꯑꯅꯤꯁꯤꯗ ꯑꯣꯖꯥ ꯔꯟꯖꯟ ꯇꯦꯟꯇꯛꯅ ꯊꯝꯕꯤꯔꯝꯃꯨ꯫ ꯃꯔꯨꯑꯣꯏꯅ ꯍꯧꯖꯤꯛꯀꯤ ꯁꯦꯔꯤꯁ ꯑꯣꯐ ꯕꯥꯎꯟꯗꯔꯤ ꯏꯁꯨꯁꯤꯗ ꯂꯥꯛꯇꯥꯔꯒꯗꯤ, I was one who involved right from 1980 ꯀꯣ꯫ ꯁꯤ ꯇꯧꯗꯨꯅ ꯂꯥꯛꯄꯅꯤ꯫ ꯀꯅꯥꯅ ꯀꯩꯗꯧꯒꯦ, ꯍꯣꯜ ꯗꯣꯀꯨꯃꯦꯟ ꯑꯩꯈꯣꯏꯗ ꯂꯩ, ꯑꯗꯨꯗꯤ ꯀꯣꯟꯅ ꯅꯩꯅꯔꯁꯤ꯫ ꯑꯗꯨꯒ ꯀꯩꯅꯣꯒꯤ ꯃꯇꯥꯡꯗꯁꯨ ꯍꯧꯖꯤꯛꯀꯤ ꯃꯦꯟꯗꯦꯠ ꯄꯤꯅꯔꯁꯤ ꯍꯥꯏꯔꯒꯗꯤ ꯄ꯭ꯔꯖꯥꯗ ꯀꯟꯗ꯭ꯌꯨꯁꯤꯞ ꯑꯣꯏꯕ ꯗꯦꯕꯂꯞꯃꯦꯟ, ꯄ꯭ꯔꯦꯛꯇꯤꯀꯦꯂꯤ ꯗꯦꯕꯂꯞꯁꯦ ꯗꯥꯏꯔꯦꯛ ꯗꯤꯂꯤꯚꯔꯤ ꯇꯧꯕ ꯑꯗꯨꯒꯨꯝꯕ ꯄꯥꯔꯇꯤꯗ ꯄ꯭ꯔꯖꯥꯅ ꯚꯣꯠ ꯊꯥꯗꯒꯗ꯭ꯔꯥ, ꯅꯠꯇ꯭ꯔꯒ ꯗ ꯂꯥꯁ 15 ꯌꯔꯁ ꯑꯁꯤ ꯄ꯭ꯔꯖꯥꯒꯤ ꯃꯔꯜ ꯃꯊꯨꯝ ꯃꯠꯂꯒ ꯃꯁꯥ ꯏꯅꯥꯛ ꯈꯨꯟꯅꯕ ꯇꯧꯈꯤꯕ ꯑꯗꯨꯒꯨꯝꯕ ꯄꯥꯔꯇꯤꯗꯨꯗ ꯄ꯭ꯔꯖꯥꯅ ꯄꯤꯔꯛꯀꯗ꯭ꯔꯥ? ꯁ꯭ꯔꯤ ꯅꯔꯦꯟꯗ꯭ꯔ ꯃꯣꯗꯤꯅ ꯄꯥꯝꯃꯤꯕꯗꯤ ꯏꯟꯗꯤꯌꯥꯁꯦ ꯆꯞ ꯃꯥꯟꯅꯅ ꯆꯥꯎꯈꯠꯍꯟꯕꯅꯤ꯫ ꯏꯚꯟ ꯑꯩꯈꯣꯏꯒꯤ ꯁ꯭ꯔꯤ ꯕꯤꯔꯦꯟꯅ ꯍꯧꯖꯤꯛ ꯇꯧꯔꯤꯁꯦ, ꯀꯪꯒ꯭ꯔꯦꯁꯀꯤ MLA ꯑꯣꯏꯒꯦꯔꯥ, ꯑꯃꯒꯤ ꯑꯣꯏꯒꯦꯔꯥ, MLA ꯑꯃꯒꯤ ꯃꯥꯏ ꯐꯪꯐꯝ ꯊꯣꯛꯄꯁꯤꯡꯗ ꯂꯣꯏ ꯄꯤꯔꯀꯥꯟꯗ ꯍꯧꯖꯤꯛ ꯃꯅꯤꯄꯨꯔꯗ ꯗꯦꯕꯂꯞꯃꯦꯟ ꯂꯥꯛꯏꯁꯤꯅꯦꯕ꯫ The who is doing the development ꯍꯥꯏꯕꯁꯤ ꯌꯦꯡꯉꯒ ꯄ꯭ꯔꯖꯥꯅ ꯃꯦꯟꯗꯦꯠ ꯁꯣꯏꯅ ꯄꯤꯔꯛꯀꯅꯤ꯫ ꯑꯗꯨꯅ ꯑꯩꯒꯤ ꯃꯣꯠꯇꯗꯤ ꯒꯨꯗ ꯁꯥꯏꯟ, ꯒꯨꯗ ꯁꯥꯏꯟ ꯂꯩ ꯍꯥꯏꯕꯅꯤ꯫ ꯒꯨꯗ ꯁꯥꯏꯟ ꯂꯩ ꯍꯥꯏꯕꯅꯤ꯫ ꯁꯤꯒꯤ ꯐꯦꯛ ꯑꯦꯟ ꯐꯤꯒꯔ ꯄꯨꯊꯣꯛꯑꯁꯨ ꯑꯗꯨꯝ ꯂꯣꯏ ꯂꯩꯅꯤꯀꯣ꯫ ꯀꯔꯤ ꯀꯔꯤ ꯇꯧꯈ꯭ꯔꯒꯦ ꯁꯤꯗꯤ ꯑꯩꯈꯣꯏꯅ ꯁꯤꯗꯗꯤ ꯍꯥꯏꯔꯔꯣꯏ꯫ ꯁꯤꯃ ꯂꯩꯈ꯭ꯔꯦ꯫ ꯑꯗꯨꯒ ꯑꯇꯣꯞꯄ ꯀꯣꯏꯁꯟ ꯑꯃ ꯍꯪꯕꯤꯌꯨ꯫ ꯍꯧꯖꯤꯛꯀꯤ ꯀꯨꯀꯤ ꯃꯤꯂꯤꯇꯦꯟꯁꯀꯤ ꯑꯥꯎꯇꯔꯗ ꯂꯩꯔꯤꯕ ꯃꯗꯨꯒꯤ ꯄ꯭ꯔꯦꯁꯔꯗꯨꯗ ꯑꯗꯨꯝ ꯆꯠꯀꯗꯧꯔꯤꯕ꯭ꯔꯥ ꯑꯩꯈꯣꯏ ꯁꯦꯟꯇ꯭ꯔꯦꯜ ꯂꯤꯗꯔꯁꯤꯡꯗꯨ? ꯃꯗꯨ ꯇꯁꯦꯡꯅ BJPꯒꯤ ꯄ꯭ꯔꯤꯟꯁꯤꯄꯜꯗꯗꯤ ꯏꯟꯗꯤꯌꯥꯒꯤ ꯑꯦꯒꯦꯟꯁꯇ ꯇꯧꯕ ꯀꯥꯡꯕꯨꯁꯤ ꯃꯁꯤꯗꯤ ꯀꯩꯗꯧꯅꯨꯡꯗ ꯐꯦꯚꯔ ꯇꯧꯔꯛꯑꯣꯏ꯫ ꯑꯗꯨꯅ ꯑꯩꯅ ꯍꯥꯏꯕꯁꯨ ꯌꯥꯗꯦ, ꯑꯗꯨꯒ ꯃꯦꯗꯤꯌꯥꯗ ꯂꯥꯛꯈ꯭ꯔꯕ ꯄꯣꯠ ꯑꯃꯅꯤꯅ ꯃꯁꯤꯗꯤ, ꯑꯥꯏ ꯊꯤꯡꯛ, ꯃꯁꯤ ꯈꯟꯅꯔꯛꯀꯅꯤ ꯍꯥꯏꯕꯁꯤ ꯑꯩ ꯊꯥꯖꯕ ꯂꯩꯇꯦ꯫ ꯑꯗꯨꯅ BJPꯁꯦ ꯇ꯭ꯔꯨ ꯅꯦꯁꯅꯦꯜ ꯁ꯭ꯄꯤꯔꯤꯠꯇ ꯋꯥꯔꯛ ꯇꯧꯕꯅꯤ꯫ ꯑꯗꯣ ꯌꯥꯝ ꯐꯖꯩ ꯑꯣꯖꯥ ꯔꯟꯖꯟ꯫ ꯑꯣꯖꯥ ꯈꯣꯒꯦꯟ, ꯍꯥꯏꯔꯤꯕ ꯍꯧꯖꯤꯛꯀꯤ ꯑꯥꯎꯇꯔꯒꯤꯁꯤ ꯃꯅꯤꯄꯨꯔ ꯏꯟꯅꯔꯒꯤꯅ ꯃꯤꯁꯤ ꯀꯩꯅꯣꯁꯤ ꯍꯥꯏꯇꯥꯔꯦ, ꯖꯥꯇꯤꯁꯤ ꯌꯥꯝꯗꯕ, ꯌꯥꯝꯃꯒꯁꯨ ꯌꯥꯝꯅ ꯈꯔ ꯍꯦꯟꯅ ꯃꯩꯇꯩꯁꯤꯡꯅ ꯖꯦꯅꯔꯦꯜ ꯀꯥꯁꯁꯤꯡꯁꯤꯅ ꯈꯔ ꯍꯦꯟꯅ ꯂꯩꯕꯅꯤꯅ ꯃꯗꯨꯗ ꯌꯥꯝꯅ ꯀꯥ ꯍꯦꯟꯅ ꯂꯨꯁꯟꯗꯕ꯭ꯔꯥ ꯈꯜꯂꯤ꯫ ꯑꯗꯨꯒ ꯑꯥꯎꯇꯔꯒꯤꯁꯤ ꯌꯥꯝ ꯑꯆꯧ ꯑꯆꯧꯕ ꯃꯦꯖꯣꯔꯤꯇꯤ ꯖꯥꯇꯤ ꯌꯥꯝꯕꯅꯤꯅ ꯃꯗꯨꯗ ꯀꯔꯤꯒꯨꯝꯕ ꯑꯃ ꯇꯧꯔꯨꯔꯒꯗꯤ ꯑꯁꯣꯏꯕꯁꯨ ꯂꯥꯛꯀꯗ꯭ꯔꯅ ꯈꯜꯂꯤ꯫ ꯃꯁꯤꯗ ꯑꯥꯎꯇꯔꯗ ꯃꯌꯥꯝ ꯄꯥꯟꯅꯔꯤꯁꯦ, ꯑꯥꯎꯇꯔꯒꯤꯁꯨ ꯌꯥꯝ ꯑꯔꯨꯕ ꯏꯂꯦꯛꯁꯟꯒꯤ ꯑꯥꯏꯗꯤꯌꯥꯁ ꯃꯌꯥꯝ ꯑꯃ ꯀꯣꯡꯒ꯭ꯔꯦꯁꯀꯤꯁꯨ BJPꯒꯤꯁꯨ ꯂꯩꯔꯝꯒꯅꯤ꯫ ꯃꯁꯤ ꯃꯇꯥꯡꯗ ꯍꯧꯖꯤꯛꯀꯤ ꯍꯥꯏꯔꯤꯕ UPA ꯅꯠꯇ꯭ꯔꯒ ꯁꯁꯄꯦꯟꯁꯟ ꯑꯣꯐ ꯑꯣꯄꯔꯦꯁꯟ ꯁꯨ ꯇꯧꯅꯔꯤꯕ ꯀꯥꯡꯕꯨꯅ ꯄ꯭ꯔꯦꯁꯔ ꯇꯧꯔꯒ ꯃꯗꯣꯝꯒꯤ ꯍꯨꯏꯜꯗ ꯆꯠꯈ꯭ꯔꯒꯗꯤ ꯃꯗꯨ ꯑꯐꯕ ꯁꯥꯏꯟꯅꯦꯅ ꯂꯧꯕ꯭ꯔꯥ? ꯀꯔꯤ ꯃꯇꯥꯡ? ꯃꯁꯤ ꯇꯁꯦꯡꯅ ꯍꯥꯏꯔꯕꯗ ꯃꯁꯤꯗꯤ ꯑꯩ BJPꯒꯤ ꯀꯪꯒ꯭ꯔꯦꯁꯀꯤ ꯋꯥ ꯁꯨꯡꯅꯠ ꯅꯠꯇꯕ꯫ ꯑꯗꯨꯃꯥꯏꯅ ꯑꯩꯈꯣꯏꯒꯤ ꯈꯨꯠꯂꯥꯏ ꯄꯥꯏꯕ ꯁꯨꯗ ꯂꯩꯒꯦꯔꯥ, ꯑꯗꯒꯤ ꯐ꯭ꯔꯦꯝꯋꯥꯔꯛ ꯁꯤꯖꯐꯥꯌꯔꯕꯨ ꯇꯧꯅꯒꯦꯔꯥ, ꯑꯗꯨꯕꯨ ꯈꯨꯠꯂꯥꯏ ꯄꯥꯏꯕ ꯒ꯭ꯔꯨꯞꯁꯤꯡ ꯑꯗꯨꯅ ꯃꯗꯨꯅ ꯄ꯭ꯔꯦꯁꯔ ꯄꯤꯔꯛꯄ, ꯑꯗꯨꯅ ꯍꯥꯏꯔꯛꯄꯗ BJPꯒꯤ ꯂꯤꯗꯔꯁꯤꯡꯅꯁꯨ ꯃꯗꯨ ꯑꯩ ꯂꯧꯅꯦ ꯊꯥꯖꯗꯦ, ꯑꯗꯒꯤ ꯀꯪꯒ꯭ꯔꯦꯁꯀꯤ ꯑꯣꯏꯔꯝꯃꯁꯨ ꯀꯪꯒ꯭ꯔꯦꯁꯀꯤ ꯂꯤꯗꯔꯁꯤꯡꯅꯁꯨ ꯃꯗꯨ ꯑꯩ ꯂꯧꯅꯦ ꯍꯥꯏꯁꯦ ꯊꯥꯖꯗꯦ꯫ ꯃꯗꯨꯗꯤ ꯌꯥꯝ ꯑꯁꯣꯏꯕ ꯈꯣꯡꯊꯥꯡ ꯑꯃ꯫ ꯑꯩꯈꯣꯏ ꯕꯦꯟꯖꯥꯃꯤꯟ ꯃꯥꯇꯦ ꯃꯁꯥꯅ ꯅꯣꯡꯉꯥꯜꯂꯒ ꯁꯦꯡꯗꯣꯛ ꯁꯦꯡꯖꯤꯟ ꯇꯧꯈꯤꯕ ꯈꯣꯠꯈꯤꯕ ꯑꯗꯨꯒꯨꯝꯕꯁꯨ ꯑꯩ ꯍꯥꯏꯐꯦꯠ ꯎꯈꯤ꯫ ꯑꯩ ꯑꯗꯣ ꯁꯣꯁꯤꯌꯦꯜ ꯃꯦꯗꯤꯌꯥꯗꯒ ꯂꯣꯏ ꯊꯥꯒꯠꯅꯗꯅ꯫ ꯑꯗꯨ ꯃꯗꯨ ꯁꯦꯡꯗꯣꯛꯑꯕꯩꯁꯨ ꯇꯧꯈꯤꯕ ꯊꯕꯛꯇꯨꯗꯤ ꯌꯥꯝ ꯂꯥꯟꯕ ꯊꯕꯛꯅꯤ꯫ ꯑꯗꯨꯅ ꯅꯦꯁꯅꯦꯜ ꯄꯥꯔꯇꯤꯁꯤꯡ, ꯑꯗꯒꯤ BJPꯒꯤ ꯑꯣꯏꯔꯁꯨ, ꯀꯪꯒ꯭ꯔꯦꯁꯄꯨ ꯑꯣꯏꯔꯁꯨ, ꯑꯇꯩ ꯑꯣꯏꯔꯁꯨ, ꯑꯗꯨꯃꯥꯏꯅ ꯄ꯭ꯔꯦꯁꯔ ꯄꯤꯕꯗ ꯆꯠꯀꯅꯤ ꯁꯤꯗꯤ ꯑꯩ ꯁꯨꯡꯊꯥ ꯊꯥꯖꯗꯦ꯫ ꯃꯗꯨꯗꯤ ꯑꯩ ꯆꯠꯂꯣꯏꯅ ꯑꯩ ꯑꯗꯨꯝ ꯍꯥꯏꯐꯦꯠ ꯄ꯭ꯔꯦꯁꯔ ꯆꯠꯂꯣꯏ꯫ ꯑꯣꯖꯥ ꯔꯟꯖꯟꯅꯁꯨ ꯌꯥꯝ ꯀ꯭ꯂꯤꯌꯔ ꯑꯣꯏꯅ ꯍꯥꯏꯔꯤ, ꯑꯩꯈꯣꯏ ꯏꯟꯗꯤꯌꯥꯒꯤ ꯑꯣꯏꯅ BJPꯒꯤ ꯑꯣꯏꯕ ꯇꯣꯉꯥꯟꯕ ꯁ꯭ꯇ꯭ꯔꯛꯆꯔ ꯑꯃ ꯂꯩꯕꯅꯤꯅ ꯃꯗꯨꯗ ꯍꯥꯏꯔꯒꯁꯨ ꯃꯗꯨ ꯑꯦꯟꯇꯤ BJP ꯈꯛꯇꯪꯒꯤ ꯅꯠꯇꯕ, ꯀꯪꯒ꯭ꯔꯦꯁꯇꯁꯨ ꯃꯗꯨꯗꯤ ꯑꯣꯖꯥ, ꯆꯠꯂꯣꯏ꯫ ꯑꯩꯅ ꯑꯣꯖꯥ ꯔꯟꯖꯟꯒꯤ ꯃꯥ ꯁ꯭ꯄꯦꯁꯤꯌꯦꯜꯂꯤ ꯁꯦꯡꯗꯣꯛꯈꯤꯕ ꯀ꯭ꯂꯦꯔꯤꯐꯤꯀꯦꯁꯟꯗꯨꯅꯤ꯫ ꯑꯣꯖꯥ ꯒꯣꯁꯥꯃꯤ ꯀꯔꯤ ꯍꯥꯏꯕꯤꯅꯤꯡꯉꯤ ꯁ꯭ꯋꯥꯏ ꯃꯇꯥꯡꯁꯤꯗ ꯁꯨꯃꯥꯏꯅ ꯂꯥꯛꯄ ꯃꯇꯝꯁꯤꯗ? ꯑꯩꯈꯣꯏꯒꯤ ꯑꯣꯖꯥ ꯈꯣꯒꯦꯟꯅ ꯊꯝꯕꯤꯈꯤꯕꯗꯨꯅꯤ ꯁꯤ꯫ ꯑꯗꯨꯒ ꯁꯤꯗ ꯗꯤꯐ꯭ꯔꯦꯟ ꯚ꯭ꯌꯨ ꯂꯩꯇꯦ꯫ ꯃꯥꯒꯤ ꯃꯥꯒꯤ ꯄꯥꯔꯇꯤꯒꯤ ꯑꯣꯔꯒꯅꯥꯏꯖꯦꯁꯟꯒꯤ ꯃꯥꯒꯤ ꯔꯨꯜꯁ, ꯄ꯭ꯔꯣꯁꯤꯗꯨꯔꯁ, ꯅꯣꯔꯝꯁ ꯂꯩꯕꯅꯤꯅ ꯑꯗꯨꯒꯤ ꯃꯈꯥꯗ ꯑꯗꯨꯝ ꯂꯥꯛꯀꯅꯤꯅ ꯊꯝꯖꯒꯦ꯫ ꯑꯗꯨꯒ ꯑꯩ ꯁꯦꯟꯇꯦꯟꯁ ꯑꯃꯈꯛꯇ ꯑꯔꯣꯏꯕ ꯂꯣꯏꯁꯤꯜꯂꯛꯄꯁꯤꯗꯩꯗ ꯉꯁꯥꯏ ꯌꯥꯝꯕꯨꯡꯅ ꯊꯝꯕꯤꯈꯤꯕꯗꯣ, ꯑꯗ ꯑꯋꯥꯏ ꯑꯈꯨꯝꯒꯤ ꯋꯥꯗꯤ ꯅꯠꯆꯗ꯭ꯔꯦ꯫ ꯑꯩꯈꯣꯏꯅ 50 ꯌꯔꯁ ꯀꯩꯗꯧ ꯂꯩ, 70 ꯌꯔꯁ ꯀꯩꯗꯧ ꯂꯩꯔꯦ, ꯑꯩ ꯁꯤꯗ ꯑꯃꯈꯛꯇꯪ ꯊꯝꯖꯒꯦ, ꯋꯥꯟ ꯁꯦꯟꯇꯦꯟꯁ ꯑꯣꯟꯂꯤ꯫ 50 ꯌꯔꯁ ꯀꯪꯒ꯭ꯔꯦꯁ, BJPꯅ ꯀꯩꯗꯧꯕꯒꯤ ꯄꯥꯟꯈꯤꯗ꯭ꯔꯤꯅꯣ? ꯀꯪꯒ꯭ꯔꯦꯁꯅ ꯑꯁꯨꯛ ꯁꯥꯡꯅ ꯄꯥꯜꯂꯛꯏꯁꯤ ꯀꯩꯅꯣ? ꯁꯤ ꯆꯍꯤ 2ꯁꯤꯗꯩꯗ ꯄ꯭ꯔꯖꯥ ꯃꯤꯌꯥꯝꯅ ꯈꯪꯉꯦ ꯍꯧꯖꯤꯛ꯫ ꯁꯤ ꯈꯛꯇꯅꯦ ꯑꯩ ꯊꯝꯖꯅꯤꯡꯉꯤꯁꯦ꯫ ꯑꯣꯀꯦ, BJPꯒꯤ ꯃꯒꯨꯟ ꯈꯪꯉꯦ, ꯀꯪꯒ꯭ꯔꯦꯁꯀꯤꯁꯨ ꯌꯥꯝ ꯁꯦꯔꯤꯌꯁ ꯑꯣꯐ ꯐꯦꯛ ꯑꯦꯟꯀꯥꯎꯟꯇꯔ ꯃꯌꯥꯝ ꯂꯩꯈ꯭ꯔꯦ, BJPꯒꯤꯁꯨ ꯕꯣꯔꯗꯔ ꯄꯤꯂꯔ, CAB issue ꯃꯌꯥꯝ ꯂꯩꯈ꯭ꯔꯦ꯫ ꯃꯁꯤꯗ ꯑꯃꯅ ꯑꯃꯅ ꯄ꯭ꯔꯖꯥ ꯂꯣꯏ ꯈꯪꯗ꯭ꯔꯦ꯫ ꯑꯣꯖꯥ, ꯑꯩꯈꯣꯏ ꯂꯥꯁ ꯄꯣꯏꯟꯠ ꯀꯔꯤ ꯍꯥꯏꯕꯤꯅꯤꯡꯉꯤ? ꯁꯤꯒꯤ ꯁꯦꯔꯤꯁ ꯑꯣꯐ ꯏꯁꯨꯁ, 15 ꯌꯔꯁꯀꯤ ꯀꯪꯒ꯭ꯔꯦꯁꯀꯤꯁꯨ ꯂꯩꯈ꯭ꯔꯦ, BJPꯒꯤꯁꯨ ꯍꯟꯗꯛꯁꯤ ꯑꯆꯧ ꯑꯆꯧꯕ ꯏꯁꯨ ꯃꯌꯥꯝ ꯂꯩ, ꯀꯔꯤ ꯍꯥꯏꯕꯤꯅꯤꯡꯉꯤ ꯁꯤꯗ? ꯂꯣꯏꯁꯤꯜꯂꯛꯄꯁꯤꯗ꯫ ꯍꯧꯖꯤꯛꯁꯦ ꯀꯩꯅꯣꯅꯤ꯫ ꯀꯪꯒ꯭ꯔꯦꯁꯅ ꯀꯔꯤꯒꯨꯝꯕ ꯒꯚꯔꯟꯃꯦꯟꯠ ꯄꯥꯏ ꯇꯥꯔꯗꯤ ꯀꯪꯒ꯭ꯔꯦꯁꯇ ꯃꯌꯥꯝ ꯑꯣꯟꯁꯤꯜꯂ ꯆꯩꯅꯤ, ꯑꯗꯨ BJPꯅ ꯄꯥꯏꯕꯅꯤꯅ BJPꯗꯁꯨ ꯆꯩꯅꯤ꯫ ꯑꯗꯨ ꯀꯩꯅꯣꯅꯤ, ꯃꯁꯤꯗꯤ ꯄ꯭ꯔꯖꯥ ꯃꯌꯥꯝꯁꯨ ꯉꯁꯥꯏ ꯀꯩꯅꯣꯅꯁꯨ ꯍꯥꯏꯕꯤꯔꯤꯗꯨꯅꯤ, ꯄ꯭ꯔꯖꯥ ꯃꯌꯥꯝꯁꯤ ꯂꯣꯏꯅꯃꯛ ꯍꯧꯖꯤꯛꯁꯤ ꯚꯥꯞ ꯌꯥꯝ ꯇꯥꯔꯕ ꯉꯥꯛꯇꯅꯤ꯫ ꯑꯗꯨꯅ ꯄ꯭ꯔꯖꯥꯅ ꯀꯅꯥꯅꯣ ꯑꯐꯕꯗꯣ ꯍꯥꯏꯅ ꯈꯜꯂꯒ ꯄ꯭ꯔꯖꯥꯅ ꯃꯥꯏ ꯊꯥꯒꯠꯆꯔꯅꯤ, ꯁꯣꯏꯗꯅ ꯊꯥꯁꯨ ꯊꯥꯒꯠꯂꯛꯀꯅꯤ꯫ ꯇꯧꯕꯇꯕꯨ ꯄꯣꯂꯤꯇꯤꯀꯦꯜ ꯄꯥꯔꯇꯤꯁꯤꯡꯁꯤꯅ ꯄꯨꯊꯣꯛꯇꯅ ꯄ꯭ꯔꯖꯥꯅ ꯊꯥꯒꯠꯄꯗꯤ ꯌꯥꯄꯣꯟꯇꯦ꯫ ꯑꯗꯨꯅ ꯄꯣꯂꯤꯇꯤꯀꯦꯜ ꯄꯥꯔꯇꯤꯁꯤꯡꯁꯤꯅ ꯑꯐꯕ ꯃꯤ ꯄꯨꯊꯣꯛꯄꯤꯌꯣ ꯁꯤꯃ ꯑꯩ ꯊꯝꯖꯒꯦ꯫ ꯄꯣꯂꯤꯇꯤꯀꯦꯜ ꯄꯥꯔꯇꯤꯁꯤꯅ ꯑꯐꯕ ꯃꯤ ꯄꯨꯊꯣꯛꯄꯤꯌꯨ, ꯑꯐꯕ ꯆꯣꯏꯁ ꯇꯧꯕꯤꯌꯨ ꯍꯥꯏꯕꯅꯤ꯫ ꯑꯣꯖꯥ ꯒꯣꯁꯥꯃꯤ, ꯀꯔꯤ ꯄꯣꯏꯟꯠꯁ? ꯐꯦꯛ ꯑꯦꯟꯀꯥꯎꯟꯇꯔꯒꯤ ꯃꯇꯥꯡꯗꯣ, ꯍꯨꯑꯦꯚꯔ ꯃꯔꯥꯜ ꯂꯩꯕꯗꯣ, ꯑꯗꯨꯗ ꯗꯟꯗꯤ ꯄꯤꯕꯗ ꯀꯪꯒ꯭ꯔꯦꯁꯅ ꯑꯗꯨꯝ ꯑꯗꯨꯒꯤꯗꯤ ꯍꯧꯖꯤꯛꯁꯨ CBI ꯂꯦꯞꯄꯤꯌꯨ ꯍꯥꯏꯗꯅ ꯑꯗꯨꯝ ꯃꯔꯥꯜ ꯂꯩꯕꯁꯤꯡꯗ ꯗꯟꯗꯤ ꯄꯤꯕꯤꯌꯨ ꯂꯣꯅ ꯑꯗꯨꯝ ꯃꯗꯨꯒꯤ ꯀꯩꯅꯣꯗꯣ ꯂꯣꯅ ꯃꯥꯒꯤ ꯑꯣꯟ ꯀꯣꯔꯁ꯫ ꯌꯦꯡꯕꯤꯔꯣ, ꯍꯧꯖꯤꯛ ꯑꯍꯤꯡꯗ ꯄꯩꯁꯥ ꯄꯨꯔꯒ ꯐꯨꯔꯤꯈꯥꯎꯗ ꯍꯥꯞꯄꯒ ꯆꯠꯄ ꯉꯝꯃꯕ꯭ꯔꯥ? ꯆꯍꯤ 15 ꯉꯝꯗꯕ꯭ꯔꯥ? ꯀꯅꯥ ꯀꯅꯥ ꯍꯥꯠꯈꯤꯒꯦ ꯁꯤꯗꯤ ꯑꯗꯨꯝ ꯄ꯭ꯔꯖꯥꯅ ꯈꯪꯕ ꯄꯣꯠꯅꯤꯗ꯫ ꯑꯗꯨꯒꯤ ꯃꯔꯤ ꯂꯩꯅꯕ ꯃꯔꯥꯜ ꯂꯩꯕꯁꯤꯡꯗꯣ ꯗꯟꯗꯤ ꯄꯤꯕꯗ ꯀꯪꯒ꯭ꯔꯦꯁꯅ ꯀꯔꯤꯝꯇ ꯑꯣꯕꯖꯦꯛꯁꯟ ꯂꯩꯇꯦ, ꯐꯨꯜ ꯁꯄꯣꯔꯠ ꯇꯧꯖꯔꯤ꯫ ꯐꯦꯛ ꯑꯦꯟꯀꯥꯎꯟꯇꯔꯒꯤ ꯑꯣꯏꯁꯅꯨ, ꯃꯔꯥꯜ ꯂꯩꯇꯕ ꯃꯤꯌꯥꯝ ꯁꯤꯈꯤꯕ ꯊꯃꯣꯏ ꯁꯣꯛꯅ ꯅꯨꯡꯉꯥꯏꯇꯦ꯫ ꯑꯗꯨ ꯀꯔꯤꯒꯤꯗꯃꯛꯇ ꯍꯧꯖꯤꯛꯐꯥꯎ ꯃꯔꯥꯜ ꯄꯤꯕꯤꯗ꯭ꯔꯤꯅꯣ ꯍꯥꯏꯕꯀꯣ, ꯄ꯭ꯔꯣꯁꯦꯁ ꯇꯧꯔꯤ, ꯑꯗꯨ ꯇꯧꯔꯤꯒꯅ ꯇꯧꯕ ꯄꯣꯠꯁꯦ ꯑꯁꯣꯝꯗ ꯆꯍꯤ 5 ꯂꯣꯏꯁꯤꯜꯂꯛꯑꯦ ꯍꯥꯏꯖꯔꯤꯕ꯫ ꯑꯗꯨ ꯌꯥꯝ ꯊꯨꯅ ꯑꯊꯨꯕꯗ ꯂꯣꯏꯁꯤꯟꯕꯤꯌꯣꯅ ꯑꯩ ꯊꯝꯖꯒꯦ꯫ ꯄꯨꯊꯣꯔꯛꯂꯤꯕ ꯀꯣꯡꯒ꯭ꯔꯦꯁ ꯑꯃꯁꯨꯡ BJP ꯑꯣꯏꯁꯅꯨ, ꯇꯣꯉꯥꯟꯕ ꯄꯣꯂꯤꯇꯤꯀꯦꯜ ꯄꯥꯔꯇꯤ ꯑꯣꯏꯁꯅꯨ, ꯄꯤꯄꯜꯁꯀꯤꯅ ꯈꯟꯕ ꯄꯣꯂꯤꯇꯤꯀꯦꯜ ꯄꯥꯔꯇꯤ, ꯄꯣꯂꯤꯇꯤꯀꯦꯜ ꯀꯦꯟꯗꯤꯗꯦꯠ ꯑꯗꯨ ꯃꯌꯥꯝꯗꯨꯅ ꯏꯟ ꯇꯁꯇ ꯂꯥꯛꯑꯀꯥꯟꯗ ꯁ꯭ꯋꯥꯏꯗ ꯃꯅꯤꯄꯨꯔꯗ ꯌꯥꯝꯅ ꯑꯩꯈꯣꯏ ꯀꯔꯤ ꯍꯥꯏꯇꯥꯔꯦ, ꯆꯦꯝꯄꯤꯌꯟ ꯑꯣꯏꯕ ꯃꯍꯨꯠꯇ ꯗꯦꯜꯂꯤꯗ MPꯒꯤꯗꯤ ꯗꯦꯜꯂꯤꯗ ꯆꯦꯝꯄꯤꯌꯟ ꯑꯣꯏꯕꯗꯨꯅ ꯍꯦꯟꯅ ꯐꯩ ꯍꯥꯏꯕꯁꯤ ꯑꯣꯖꯥ ꯈꯣꯒꯦꯟ ꯑꯣꯕꯖꯔꯕꯦꯁꯟꯅꯤ꯫ ꯑꯗꯨꯒ ꯍꯥꯏꯔꯤꯕ ꯀꯣꯡꯒ꯭ꯔꯦꯁꯀꯤꯕꯨ ꯑꯣꯏꯁꯅꯨ, BJPꯒꯤ ꯑꯣꯏꯁꯅꯨ, ꯂꯥꯟꯅ ꯃꯇꯝꯗ ꯇꯧꯈꯤꯕ ꯃꯌꯥꯝꯗꯨꯗꯤ ꯃꯗꯨꯒꯤ ꯂꯣ ꯇꯦꯛꯁ ꯑꯥꯎꯠ ꯀꯣꯁ ꯍꯥꯏꯇꯥꯔꯦ, ꯃꯗꯨ ꯑꯗꯨꯝ ꯂꯧꯖꯕ, ꯃꯥꯒꯤ ꯃꯔꯥꯜ ꯂꯧꯖꯕ, ꯑꯗꯨꯒ ꯇꯧꯔꯤꯕ ꯀꯣꯟꯗꯤꯁꯟꯁ ꯃꯌꯥꯝꯁꯤꯗ ꯃꯗꯨꯗ ꯃꯗꯨꯒꯤ ꯁꯦꯔꯤꯁ ꯑꯣꯐ ꯑꯗꯨꯒꯤ ꯊꯧꯗꯣꯛ ꯃꯌꯥꯝꯗꯨꯅ ꯃꯗꯨꯗ ꯄꯤꯄꯜꯁꯅ ꯀꯔꯝꯕ ꯀꯦꯟꯗꯤꯗꯦꯠꯁꯤꯅ ꯈ꯭ꯋꯥꯏꯗꯒꯤ ꯑꯐꯕ ꯀꯦꯟꯗꯤꯗꯦꯠꯅꯣ ꯍꯥꯏꯕ ꯈꯟꯕꯒꯤ ꯔꯥꯏꯠꯇꯨꯗꯤ ꯃꯇꯝꯁꯤꯗ ꯌꯥꯝ ꯆꯥꯟꯅꯅ ꯌꯥꯝ ꯐꯖꯅ ꯐꯪꯉꯦ ꯍꯥꯏꯕ ꯋꯥꯐꯝꯗꯨꯅ ꯌꯥꯝ ꯅꯨꯡꯉꯥꯏꯖꯩ꯫ ꯉꯁꯤꯒꯤ ꯆꯣꯏꯁ ꯑꯣꯐ ꯀꯦꯟꯗꯤꯗꯦꯠ ꯍꯥꯏꯕ ꯋꯥꯐꯝꯁꯤꯗ ꯑꯣꯖꯥ ꯅꯟꯖꯟ, ꯑꯣꯖꯥ ꯈꯣꯒꯦꯟ ꯈꯣꯝꯂꯥ ꯑꯃꯗꯤ ꯑꯣꯖꯥ ꯒꯣꯁꯥꯕꯤ ꯂꯦꯡꯁꯤꯟꯕꯤꯔꯛꯇꯨꯅ ꯉꯁꯤꯒꯤ ꯃꯅꯨꯡ ꯍꯨꯠꯅꯒꯤ ꯊꯧꯔꯝꯁꯤ ꯃꯄꯨꯡ ꯐꯥꯍꯟꯒꯗꯕꯗ ꯒꯦꯁ ꯑꯍꯨꯝꯃꯛꯄꯨ ꯃꯅꯨꯡ ꯍꯨꯠꯅꯒꯤ ꯃꯥꯏꯀꯩꯗꯒꯤ ꯊꯥꯒꯠꯆꯔꯤ꯫ ꯂꯣꯏꯅꯅ ꯉꯁꯤꯒꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯑꯁꯤꯗ ꯇꯦꯟꯁꯤꯟꯖꯔꯦ꯫ ꯃꯌꯥꯝ ꯄꯨꯝꯅꯃꯛꯄꯨ ꯑꯔꯣꯏꯕ ꯑꯣꯏꯅ ꯈꯨꯔꯨꯝꯖꯔꯤ꯫